ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯂꯣꯏꯁꯤꯜꯂꯝꯗ꯭ꯔꯕ ꯚꯨꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯣꯏꯁꯤꯜꯂꯝꯗ꯭ꯔꯕ ꯚꯨꯠ꯫ ꯅꯨꯃꯤꯗꯥꯡꯒꯤ ꯃꯇꯝꯅꯤ꯫ ꯈꯦꯂꯦꯟ ꯊꯕꯛ ꯑꯃ ꯆꯠꯂꯨꯔꯒ ꯃꯌꯨꯝꯂꯣꯝꯗ ꯄꯔꯞ ꯄꯔꯞ ꯍꯜꯂꯛꯂꯤ꯫ ꯈꯦꯂꯦꯟꯒꯤ ꯂꯩꯔꯤꯕ ꯌꯨꯝ ꯑꯁꯤ ꯃꯈꯣꯏꯒꯤ ꯍꯦꯛ ꯃꯅꯤꯡꯗ ꯄꯥꯠ ꯂꯩ꯫ ꯄꯥꯠꯀꯤ ꯃꯄꯥꯟꯗ ꯂꯩꯕ ꯌꯨꯝ ꯍꯥꯏꯕꯗꯨꯅꯤ꯫ ꯑꯗꯨꯒ ꯃꯈꯣꯏꯒꯤ ꯌꯨꯝ ꯑꯁꯤꯅ ꯄꯥꯠꯀꯤ ꯃꯄꯥꯟꯗ ꯂꯩꯖꯔꯕꯁꯨ, ꯃꯈꯣꯏꯒꯤ ꯌꯨꯝꯒꯤ ꯃꯃꯥꯡ ꯊꯪꯕ ꯁꯔꯨꯛ ꯑꯁꯤꯗꯤ ꯂꯝꯕꯤ ꯑꯆꯧꯕ ꯑꯃꯗꯤ ꯂꯧꯀꯣꯜꯁꯤꯡ ꯑꯗꯨꯒ ꯌꯨꯝ ꯃꯊꯪ ꯃꯊꯪꯁꯨ ꯃꯌꯥꯝ ꯑꯃ ꯇꯥꯈ꯭ꯔꯕꯅꯤ꯫ ꯑꯗꯨꯒ ꯈꯦꯂꯦꯟꯅ ꯂꯩꯔꯤꯕ ꯌꯨꯝ ꯑꯁꯤꯒꯤꯗꯤ ꯍꯦꯛ ꯃꯅꯤꯡꯗ ꯃꯍꯥꯛꯀꯤ ꯆꯥꯎꯔꯕ ꯄꯥꯠ ꯑꯃ ꯂꯩꯈ꯭ꯔꯕꯅꯤ꯫ ꯄꯥꯠꯀꯤ ꯃꯄꯥꯟꯗꯅꯤ ꯃꯍꯥꯛꯅ ꯂꯩꯔꯤꯕ ꯑꯁꯤꯅ꯫ ꯑꯁꯨꯝꯅ ꯇꯧꯗꯨꯅ ꯈꯦꯂꯦꯟ ꯃꯌꯨꯝꯂꯣꯝꯗ ꯁꯥꯏꯀꯜ ꯑꯃ ꯇꯣꯡꯗꯨꯅ ꯃꯌꯨꯝ ꯍꯜꯂꯛꯄ ꯑꯗꯨꯗ ꯈꯦꯂꯦꯟꯈꯣꯏꯒꯤ ꯌꯨꯝꯒꯤ ꯂꯩꯔꯛ ꯑꯃ ꯂꯩꯔꯤ꯫ ꯍꯥꯏꯔꯤꯕ ꯂꯩꯔꯛ ꯑꯁꯤꯗꯅꯤ ꯃꯌꯥꯝꯅ ꯍꯦꯛ ꯍꯦꯛ ꯍꯥꯏꯅꯕ ꯂꯣꯏꯁꯤꯜꯂꯝꯗꯕ ꯃꯪꯒꯣꯜꯖꯥꯎꯒꯤ ꯚꯨꯠ ꯊꯣꯛꯏ ꯍꯥꯏꯅꯔꯤꯕ꯫ ꯃꯪꯒꯣꯜꯖꯥꯎ ꯃꯇꯝ ꯑꯃꯗ ꯊꯣꯏꯗꯣꯛ ꯍꯦꯟꯗꯣꯛꯅ ꯍꯩꯔꯕ ꯑꯃꯥꯏꯕ ꯑꯃꯅꯤ꯫ ꯃꯪꯒꯣꯜꯖꯥꯎꯅ ꯃꯇꯝ ꯑꯃꯗ ꯚꯨꯠ ꯁꯥꯟꯅꯗꯨꯅ ꯚꯨꯠꯇꯒꯤ ꯃꯇꯦꯡ ꯀꯌꯥ ꯑꯃ ꯂꯧꯏ ꯍꯥꯏꯅꯔꯤꯕꯅꯤ꯫ ꯍꯥꯏꯔꯤꯕ ꯋꯥꯐꯝ ꯑꯁꯦ ꯈꯦꯂꯦꯟꯁꯨ ꯈꯪꯂꯤꯕꯅꯤꯅ ꯃꯍꯥꯛ ꯀꯤꯊꯤ ꯀꯤꯔꯨꯝ ꯇꯧꯅ ꯂꯥꯛꯂꯤꯕꯅꯤ꯫ ꯅꯨꯃꯤꯠꯇꯨ ꯅꯣꯡꯅꯒ ꯈꯔꯒ ꯅꯣꯡꯊꯤ ꯅꯣꯡꯃꯪꯕꯒ ꯇꯁꯦꯡꯅ ꯃꯐꯝ ꯑꯗꯨ ꯂꯥꯜꯂꯒ ꯆꯠꯄꯁꯤ ꯃꯍꯥꯛꯁꯨ ꯅꯨꯡꯉꯥꯏꯕ ꯅꯠꯇꯦ꯫ ꯑꯗꯨꯕꯨ ꯇꯉꯥꯏꯃꯛ ꯐꯗꯅ ꯆꯠꯇꯕꯗꯤ ꯌꯥꯗꯕꯅꯤꯅ ꯃꯍꯥꯛ ꯃꯐꯝ ꯑꯗꯨ ꯂꯥꯟꯗꯨꯅ ꯂꯥꯛꯂꯤ꯫ ꯑꯁꯨꯝ ꯂꯥꯛꯄꯅ ꯃꯍꯥꯛ ꯃꯥꯒꯤ ꯃꯌꯨꯝ ꯌꯧꯁꯤꯜꯂꯛꯂꯕꯗ ꯈꯦꯂꯦꯟꯅ ꯈꯟꯖꯩ, "ꯀꯩꯁꯨ ꯊꯣꯏꯗꯣꯛꯄ ꯇꯧꯔꯛꯇ꯭ꯔꯤ꯫ ꯃꯌꯥꯝꯅ ꯀꯅꯥ ꯀꯤꯅꯤ ꯄꯉꯥꯡ ꯉꯥꯡꯅꯕꯒꯤ ꯋꯥꯅꯤ, ꯃꯐꯝ ꯑꯁꯦ ꯀꯔꯤꯁꯨ ꯇꯧꯕ ꯃꯐꯝ ꯅꯠꯇꯦ ꯍꯥꯏꯗꯨꯅ ꯈꯦꯂꯦꯟ ꯈꯟꯖꯔꯤ꯫ ꯌꯨꯝꯒꯤ ꯊꯣꯡꯒꯥꯜ ꯆꯪꯁꯤꯜꯂꯛꯂꯒ ꯁꯨꯃꯥꯡꯗ ꯁꯥꯏꯀꯜ ꯑꯗꯣ ꯍꯦꯛ ꯈꯥꯝꯕꯒ, ꯁꯥꯏꯀꯜ ꯑꯗꯣ ꯀꯅꯥꯒꯨꯝꯕ ꯑꯃꯅ ꯏꯟꯊꯨꯈꯤꯕꯒꯤ ꯃꯑꯣꯡꯗ ꯒ꯭ꯔꯣꯡ ꯒ꯭ꯔꯥꯡ ꯂꯥꯎꯅ ꯏꯟꯊꯨꯈꯤ꯫ ꯃꯇꯝ ꯑꯗꯨꯗ ꯈꯦꯂꯦꯟ ꯊꯣꯏꯅ ꯍꯦꯟꯅ ꯈꯟꯖꯤꯜꯂꯨꯗꯦ꯫ ꯃꯍꯥꯛꯀꯤ ꯁꯥꯏꯀꯜ ꯑꯗꯨ ꯃꯐꯝ ꯆꯥꯅ ꯈꯥꯝꯂꯝꯗꯕꯗꯒꯤ ꯇꯨꯔꯤ ꯃꯥꯜꯂꯦ ꯈꯜꯂꯗꯨꯅ ꯁꯥꯏꯀꯜ ꯑꯗꯨꯒꯤ ꯃꯅꯥꯛꯇ ꯄꯔꯞ ꯄꯔꯞ ꯆꯪꯁꯤꯜꯂꯒ ꯁꯥꯏꯀꯜ ꯑꯗꯣ ꯇꯞꯅ ꯉꯥꯈꯠꯂꯤ꯫ ꯑꯗꯨꯒ ꯃꯍꯥꯛ ꯁꯥꯏꯀꯜ ꯑꯗꯣ ꯃꯗꯥꯏꯗ ꯊꯝꯕꯗꯨ ꯅꯨꯡꯉꯥꯏꯇ꯭ꯔꯦ ꯈꯜꯂꯗꯨꯅ ꯄꯔꯞ ꯄꯔꯞ ꯏꯟꯁꯤꯜꯂꯛꯇꯨꯅ ꯃꯈꯣꯏꯒꯤ ꯌꯨꯝꯒꯤ ꯃꯥꯡꯒꯣꯜ ꯑꯗꯨꯗ ꯏꯟꯁꯤꯟꯗꯨꯅ ꯊꯅꯝꯂꯦ꯫ ꯃꯗꯨꯒꯤ ꯃꯇꯨꯡ ꯈꯦꯂꯦꯟꯅ ꯃꯍꯥꯛꯀꯤ ꯅꯨꯄꯤꯕꯨ ꯀꯧꯔꯤ꯫ ꯃꯇꯝ ꯑꯗꯨꯗ ꯈꯦꯂꯦꯟꯒꯤ ꯅꯨꯄꯤ ꯇꯔꯨꯅꯤ ꯊꯣꯡ ꯑꯗꯣ ꯍꯥꯡꯗꯣꯛꯇꯨꯅ, "ꯀꯔꯤꯅꯣ ꯉꯁꯤꯗꯤ ꯌꯥꯝꯅ ꯊꯦꯡꯉꯛꯏꯗ?" ꯍꯥꯏꯗꯨꯅ ꯍꯪꯂꯔꯤ꯫ ꯃꯇꯝ ꯑꯗꯨꯗ ꯈꯦꯂꯦꯟꯅ, "ꯑꯩꯁꯨ ꯈꯪꯂꯤꯕꯅꯤ, ꯉꯁꯤꯁꯦ ꯈꯔ ꯊꯦꯡꯉꯦ ꯍꯥꯏꯗꯅ꯫ ꯀꯗꯥꯏꯗꯒꯤ ꯌꯨꯝꯕꯨ ꯑꯗꯨꯅ ꯁꯤꯝꯇꯒ, ꯁꯤꯝꯇꯒ, ꯁꯤꯝꯇꯒ ꯍꯥꯏꯗꯅ, ꯁꯤꯝꯇꯒ ꯑꯗꯨꯝ ꯍꯦꯛ ꯊꯦꯡꯉꯤꯗ꯫ ꯆꯥꯛ ꯆꯥꯈꯣꯒ ꯑꯝꯇ ꯍꯥꯏꯗꯦ꯫ ꯃꯈꯣꯏꯗꯤ ꯆꯥꯛꯀ ꯂꯣꯏꯅꯃꯛ ꯇꯣꯛꯍꯧꯔ ꯄꯣꯠꯅꯤ꯫ ꯑꯦ, ꯃꯤꯁꯦ ꯊꯕꯛ ꯁꯨꯔꯦ, ꯆꯥꯛꯆꯥ ꯃꯇꯝꯁꯨ ꯌꯧꯔꯛꯂꯦ, ꯑꯗꯨꯅ ꯆꯥꯛꯇꯣ ꯆꯥꯛꯈꯣꯝꯃꯨꯛꯇꯪ ꯆꯥꯔꯒ ꯆꯠꯈ꯭ꯔꯣ ꯈꯣꯠꯈ꯭ꯔꯣ ꯁꯨꯍꯥꯏ ꯍꯥꯏꯗꯕꯒꯤ ꯋꯥꯅꯤ꯫ ꯃꯣꯏꯅ ꯆꯥꯛꯆꯥ ꯇꯣꯛꯂꯒ ꯀ꯭ꯋꯥ ꯃꯇꯞ ꯑꯃꯃꯝ ꯎꯝꯃꯒ ꯊꯣꯛꯂꯛꯏ꯫ ꯑꯗꯨꯒ, 'ꯑꯩ ꯏꯕꯨꯡꯉꯣ, ꯑꯗꯨ ꯂꯣꯏꯁꯤꯜꯂꯨ ꯇꯜꯂꯨ।' ꯑꯩꯅ ꯁꯥꯎꯔꯛꯇꯅꯅꯦ, ꯃꯣꯏꯒꯤ ꯂꯣꯏꯁꯤꯟꯒꯗꯕ ꯒꯝꯂꯥ ꯑꯃ ꯊꯨꯒꯥꯏꯔꯝꯃꯕꯅꯤ꯫" ꯑꯗꯨꯝ ꯍꯥꯏꯔꯛꯄꯗ ꯇꯔꯨꯅꯤꯅ, "ꯑꯁ, ꯑꯗꯨꯃꯥꯏꯅ ꯇꯧꯔꯗꯤ ꯃꯇꯨꯡ ꯅꯤꯛꯅꯤꯡꯉꯔꯣꯏꯌꯦ, ꯁꯥꯎꯋꯦꯗꯣ ꯈꯪꯉꯝꯃꯅꯤꯌꯦ꯫" "ꯈꯪꯉꯝꯃꯣꯏꯗ, ꯅꯣꯛꯁꯟꯅꯔꯒ ꯊꯨꯒꯥꯏꯔꯤ ꯄꯣꯠꯅꯤ꯫ ꯐꯔꯦꯁꯦ, ꯆꯥꯛꯄꯨ ꯂꯣꯏꯈ꯭ꯔꯕ ꯅꯠꯇ꯭ꯔꯣ?" ꯑꯗꯨꯝꯅ ꯈꯦꯂꯦꯟꯅ ꯍꯪꯂꯛꯄꯗ ꯇꯔꯨꯅꯤꯅ, "ꯍꯣꯏ, ꯂꯣꯏꯈ꯭ꯔꯦ" ꯍꯥꯏꯗꯨꯅ ꯈꯨꯝꯃꯤ꯫ ꯈꯦꯂꯦꯟ, "ꯆꯥꯛ ꯂꯥꯝꯕꯅ ꯂꯣꯏꯔꯕꯅꯤ, ꯂꯥꯛꯑꯣ" ꯍꯥꯏꯗꯨꯅ ꯏꯃꯨꯡꯗ ꯆꯪꯃꯤꯟꯅꯈ꯭ꯔꯦ꯫ ꯊꯣꯡ ꯑꯗꯨ ꯂꯣꯟꯁꯤꯟꯈ꯭ꯔꯦ꯫ ꯈꯦꯂꯦꯟꯅ ꯇꯧꯔꯤꯕ ꯊꯕꯛ ꯑꯁꯤ ꯃꯤꯒꯤ ꯌꯨꯝꯒꯤ ꯊꯕꯛ ꯏꯪꯈꯥꯡ ꯁꯨꯕ ꯑꯃꯗꯤ ꯌꯨꯝꯒꯤ ꯂꯩꯇꯦꯡꯁꯤꯡ ꯁꯦꯝꯕ, ꯑꯇꯩ ꯑꯇꯩ ꯃꯑꯣꯡ ꯃꯇꯧꯁꯤꯡ ꯁꯦꯝꯗꯣꯛ ꯁꯥꯗꯣꯛꯄ, ꯃꯩꯒꯤ ꯑꯃꯗꯤ ꯑꯇꯩ ꯑꯇꯩ ꯍꯤꯔꯝ ꯈꯨꯗꯤꯡꯃꯛ ꯃꯍꯥꯛꯅ ꯁꯨꯔꯤ꯫ ꯍꯥꯏꯔꯤꯕ ꯊꯕꯛꯁꯤꯡ ꯑꯗꯣ ꯃꯍꯥꯛꯅ ꯇꯧꯔꯒ ꯃꯗꯒꯤ ꯐꯪꯂꯛꯄ ꯁꯦꯟꯁꯤꯡ ꯑꯗꯨꯅ ꯏꯃꯨꯡ ꯄꯨꯔꯤꯕꯅꯤ꯫ ꯑꯁꯨꯝꯅ ꯇꯧꯗꯨꯅ ꯈꯦꯂꯦꯟ ꯏꯃꯨꯡꯗ ꯃꯍꯥꯛꯀꯤ ꯅꯨꯄꯤ ꯇꯔꯨꯅꯤꯒ ꯊꯣꯡꯉꯝ ꯊꯥꯛꯂꯝꯂꯤꯕꯁꯤꯡ ꯑꯗꯨ ꯆꯥꯃꯤꯟ ꯊꯛꯃꯤꯟꯅꯗꯨꯅ ꯄꯣꯊꯥꯈ꯭ꯔꯦ꯫ ꯁꯣꯝꯗꯅ ꯀꯝꯗꯧꯔꯤ? ꯃꯪꯒꯣꯜꯖꯥꯎꯒꯤ ꯌꯨꯝ ꯑꯗꯨꯒꯤ ꯃꯃꯥꯡꯗ ꯂꯩꯔꯤꯕ ꯆꯥꯎꯔꯕ ꯋꯥꯄꯜ ꯑꯗꯨꯗꯅꯤ꯫ ꯀꯅꯥꯒꯨꯝꯕ ꯃꯤꯑꯣꯏ ꯑꯃ ꯍꯪꯒꯠ ꯍꯟꯗꯥ ꯆꯠꯇꯨꯅ ꯑꯃꯨꯛ ꯐꯝ, ꯑꯃꯨꯛ ꯂꯦꯞ, ꯋꯥꯇꯣꯟꯗ ꯑꯃꯨꯛ ꯀꯥ ꯇꯧꯗꯨꯅ ꯂꯩꯔꯤ꯫ ꯑꯗꯨꯝꯅ ꯂꯩꯔꯤꯉꯩ ꯇꯥꯟꯖꯥ ꯑꯗꯨꯗꯅꯤ ꯃꯈꯣꯏ ꯃꯤꯑꯣꯏ ꯑꯅꯤꯈꯛ ꯉꯔꯪ ꯉꯔꯪ ꯋꯥꯔꯤ ꯁꯥꯟꯅꯔꯒ ꯂꯥꯛꯏ꯫ ꯃꯗꯣ ꯃꯈꯣꯏꯒꯤ ꯂꯩꯀꯥꯏ ꯑꯗꯨꯒꯤ ꯅꯍꯥ ꯉꯥꯛꯇꯅꯤ꯫ ꯃꯈꯣꯏ ꯑꯊꯥꯞꯄ ꯃꯐꯝ ꯑꯃꯗ ꯏꯁꯩ ꯌꯦꯡꯂꯨꯔꯤꯕ ꯖꯥꯠꯅꯤ꯫ ꯃꯈꯣꯏꯅ ꯑꯗꯨꯝꯅ ꯍꯜꯂꯛꯄꯒꯤ ꯂꯝꯕꯤ ꯑꯗꯨꯗ ꯃꯈꯣꯏꯅ ꯍꯥꯏꯅꯩ, "ꯏꯄꯨ ꯃꯥꯡꯒꯣꯜꯖꯥꯎꯒꯤ ꯂꯩꯔꯛ ꯌꯧꯁꯤꯜꯂꯛꯂꯦ꯫ ꯃꯁꯤꯒꯤ ꯂꯩꯔꯛꯁꯦ ꯃꯥꯅ ꯂꯣꯏꯁꯤꯜꯂꯝꯗꯕ ꯚꯨꯠ ꯊꯣꯛꯑꯦꯅ ꯍꯥꯏꯅꯕꯅꯤ꯫ ꯀꯔꯤꯒꯨꯝꯕ ꯃꯗꯨꯅꯒ ꯆꯨꯝꯗꯅꯒ ꯊꯣꯛꯂꯛꯂꯕꯗꯤ ꯏꯕꯥꯅꯤꯗꯤ ꯂꯣꯏꯔꯦꯅꯦ ꯍꯥ?" ꯑꯗꯨꯝꯅ ꯍꯥꯏꯔꯛꯄꯗ ꯃꯃꯥꯟꯅꯕ ꯑꯃꯅ ꯑꯃꯨꯛ ꯈꯨꯝꯃꯤ, "ꯍꯦꯔꯥ, ꯍꯧꯖꯤꯛꯀꯤ ꯃꯇꯝꯗꯕꯨ ꯀꯗꯥꯏꯗꯒꯤ ꯚꯨꯠ ꯄ꯭ꯔꯦꯠꯅꯣ? ꯂꯥꯏ ꯄꯨꯝꯅꯃꯛ ꯇꯥꯏꯕꯪ ꯃꯤ ꯀꯤꯕꯗꯒꯤ ꯀꯣꯏꯆꯦꯟ ꯆꯦꯟꯅꯔꯕꯅꯤ꯫ ꯀꯔꯤꯁꯨ ꯈꯜꯂꯨꯅꯨ, ꯀꯤꯔꯗꯤ ꯚꯨꯠ ꯊꯣꯛꯄꯅꯤ꯫" ꯑꯗꯨꯝꯅ ꯍꯥꯏꯔꯛꯄꯗꯨꯗ ꯃꯃꯥꯟꯅꯕ ꯑꯗꯨꯅ, "ꯚꯨꯠ ꯁꯥꯟꯅꯕ ꯑꯁꯤꯕꯨ ꯀꯃꯥꯏꯅ ꯇꯧꯕꯖꯥꯠꯅꯣ? ꯈꯨꯂꯣꯛꯄꯤꯒ ꯁꯥꯟꯅꯕ ꯖꯥꯠꯂꯥ? ꯃꯥꯔꯕꯣꯜꯒ ꯁꯥꯟꯅꯕ ꯖꯥꯠꯂꯥ? ꯅꯠꯇ꯭ꯔꯒꯅ ꯀ꯭ꯔꯤꯀꯦꯠꯀꯨꯝꯕ, ꯐꯨꯠꯕꯣꯜꯒꯨꯝꯕꯒꯁꯨ ꯁꯥꯟꯅꯕ ꯖꯥꯠꯂꯥ?" ꯑꯗꯨꯝꯅ ꯍꯥꯏꯔꯛꯄꯗ ꯑꯃꯅ ꯑꯃꯨꯛ ꯈꯨꯝꯃꯤ, "ꯍꯩ, ꯚꯨꯠ ꯁꯥꯟꯅꯕꯁꯤ ꯑꯗꯨ ꯅꯠꯇꯦꯅꯦ, ꯚꯨꯠꯇꯨꯕꯨ ꯁꯤꯖꯤꯟꯅꯕꯗꯨꯕꯨꯅꯤꯅꯦ꯫ ꯑꯁ, ꯑꯩꯈꯣꯏꯒꯤ ꯕꯕꯥ ꯍꯣꯏꯅꯕꯨ ꯍꯥꯏꯕꯗ ꯑꯁꯤꯒꯤ ꯏꯄꯨ ꯃꯥꯡꯒꯣꯜꯖꯥꯎꯗꯣ, ꯃꯥꯗꯤ ꯃꯍꯩꯁꯦ ꯌꯥꯝꯅ ꯍꯩꯌꯦꯅ ꯍꯥꯏ꯫ ꯑꯍꯤꯡꯗꯒꯁꯦ ꯃꯥꯒꯤ ꯆꯥꯎꯔ ꯆꯥꯎꯔꯕ ꯎꯒꯁꯦ ꯌꯥꯟꯊꯠꯍꯜꯂꯒ ꯃꯈꯣꯏꯒꯤ ꯁꯪꯒꯣꯏ ꯁꯥꯍꯜꯂꯦꯗꯅ ꯍꯥꯏꯅꯦ ꯚꯨꯠꯁꯤꯡꯗꯨꯗ꯫ ꯑꯁ, ꯅꯣꯡꯉꯥꯜꯂꯛꯄꯗ ꯉꯔꯥꯡ ꯂꯩꯍꯧꯗꯕ ꯁꯪꯒꯣꯏꯗꯨ ꯅꯣꯡꯉꯥꯜꯂꯛꯄꯗ ꯂꯩꯔꯝꯕꯅ ꯀꯣꯡꯒꯥꯏ ꯑꯃ꯫ ꯑꯗꯒꯤ ꯏꯄꯨ ꯃꯥꯡꯒꯣꯜꯖꯥꯎꯁꯤ ꯃꯆꯥ ꯏꯌꯥꯎ ꯌꯥꯎꯖꯗ ꯃꯥꯜꯂꯤ꯫ ꯃꯍꯥꯛꯀꯤ ꯅꯨꯄꯤꯒ ꯈꯛꯇꯪ ꯂꯩꯕꯖꯥꯠꯅꯤ꯫ ꯑꯗꯨꯛ ꯆꯥꯎꯔꯕ ꯍꯤꯡꯒꯣꯜꯗꯨꯕꯨ ꯉꯔꯥꯡꯗ ꯏꯁꯣꯡ ꯁꯣꯡꯍꯧꯕꯗꯨ ꯅꯣꯡꯉꯥꯜꯂꯀꯥꯟꯗ ꯄꯣꯠ ꯊꯥꯔꯒ ꯂꯩꯔꯝꯃꯤ ꯍꯥꯏꯅꯔꯤꯕꯅꯤ꯫ ꯃꯥꯒꯤ ꯚꯨꯠ ꯃꯌꯥꯝꯗꯣ ꯀꯧꯊꯣꯛꯑꯒ ꯇꯧꯕ ꯌꯥꯎ, ꯂꯤꯡꯕ ꯌꯥꯎ, ꯅꯥꯄꯤ ꯄꯥꯡꯕ ꯑꯩꯈꯣꯏꯒꯤ ꯄꯦꯡꯕ ꯌꯥꯎ, ꯍꯦꯛꯇ ꯅꯩꯕꯖꯥꯠꯅꯤꯗ꯫ ꯑꯗꯨꯒꯅꯦ, ꯌꯨꯝꯂꯣꯟ ꯀꯩꯔꯣꯟꯅꯕꯁꯤꯡꯗꯤ ꯌꯨꯝꯗꯒꯤ ꯃꯄꯥꯟ ꯊꯣꯛꯇ꯭ꯔꯦ꯫ ꯇꯦꯝꯄꯥꯛ ꯊꯨꯒꯥꯏꯕꯒꯤ ꯃꯈꯣꯟ ꯇꯨꯡ ꯇꯥꯡ ꯇꯨꯡ ꯇꯥꯡꯁꯤꯅ ꯑꯃꯨꯛꯇ ꯑꯣꯏꯕ꯫ ꯀꯅꯥ ꯀꯅꯥꯒꯨꯝꯕꯅ ꯃꯄꯥꯟ ꯊꯣꯛꯑꯒ ꯌꯦꯡꯂꯨꯕꯗ ꯃꯨꯁꯤꯟ ꯃꯨꯁꯤꯟ ꯃꯌꯥꯝ, ꯃꯨꯕ ꯃꯌꯥꯝ ꯑꯃ ꯍꯤꯡꯈꯣꯜ ꯑꯗꯨꯒꯤ ꯃꯌꯥꯏꯗ ꯖꯒꯣꯏ ꯁꯥꯔꯤꯕꯅꯤ ꯈꯪꯗꯦ, ꯇꯦꯝꯄꯥꯛ ꯊꯨꯒꯥꯏꯔꯤꯕꯅꯤ ꯈꯪꯗꯦ, ꯑꯃꯗꯒꯤ ꯑꯃꯗ ꯐꯟ ꯐꯟ ꯆꯣꯡꯉꯤ ꯍꯥꯏꯔꯤꯅꯦ꯫ ꯍꯤꯡꯈꯣꯜꯒꯤꯅꯦ ꯁꯦ, ꯑꯋꯥꯡ ꯊꯪꯕꯗꯒꯤ ꯃꯈꯥ ꯊꯪꯕꯔꯣꯝꯗꯒꯁꯦ ꯁ꯭ꯋꯥꯏ ꯃꯥꯡꯉꯒ ꯐꯟ ꯍꯦꯛꯇ ꯆꯣꯡꯕꯅꯤ ꯍꯥꯏꯔꯤ꯫ ꯃꯗꯨ ꯎꯕꯗꯅꯦ, ꯂꯥꯏꯈꯪꯅꯗꯅ ꯋꯥꯟꯊꯕꯅ ꯀꯣꯡꯒꯥꯏꯅꯦ ꯍꯥꯏꯅꯩ꯫ ꯃꯗꯨꯒꯤ ꯃꯇꯨꯡ ꯈꯔ ꯂꯩꯔꯒ ꯏꯄꯨ ꯃꯪꯒꯣꯜꯖꯥꯎꯗꯨ ꯌꯥꯝꯅ ꯀꯟꯅ ꯅꯥꯔꯛꯂꯕ ꯖꯥꯠꯅꯤ꯫ ꯃꯇꯝ ꯑꯗꯨꯗ ꯃꯍꯥꯛꯄꯨ ꯁꯦꯟꯅꯔꯤꯕ ꯑꯃꯥꯏꯕ ꯑꯗꯨꯅ ꯃꯥꯅ ꯁꯥꯟꯅꯔꯤꯕ ꯂꯥꯏ ꯑꯗꯨ ꯂꯣꯏꯁꯤꯟꯅꯕ ꯌꯥꯝꯅ ꯍꯥꯏꯕ ꯖꯥꯠꯅꯤ꯫ ꯑꯗꯨꯕꯨ ꯏꯄꯨ ꯃꯪꯒꯣꯜꯖꯥꯎꯅ ꯃꯥꯅ ꯀꯜꯂꯛꯂꯕ ꯃꯇꯝꯗ ꯑꯃꯨꯛ ꯁꯥꯟꯅꯈꯤꯗꯧꯔꯤꯕꯅꯤ ꯍꯥꯏꯗꯅ ꯂꯣꯏꯁꯤꯜꯂꯨ ꯍꯥꯏꯕ ꯁꯨꯡꯌꯥ ꯌꯥꯗꯦꯗꯅ ꯍꯥꯏ꯫ ꯁꯣꯝꯗꯅ ꯃꯔꯣꯜ ꯑꯃ ꯅꯣꯡꯃ ꯀꯥꯡꯗꯅ ꯃꯍꯥꯛꯅ ꯁꯥꯟꯅꯔꯝꯕ ꯕꯨꯠꯁꯤꯡ ꯑꯗꯨꯅ ꯃꯈꯣꯏ ꯃꯈꯣꯏꯒꯤ ꯆꯥꯛꯊꯥꯛ ꯄꯤꯌꯨ, ꯁꯥꯟꯅꯁꯤ ꯂꯥꯛꯑꯣ ꯍꯥꯏꯗꯅ, ꯑꯁ, ꯌꯨꯝꯁꯤꯒꯤ ꯑꯀꯣꯏꯕꯁꯤ ꯑꯃꯨꯛꯇꯣꯏꯕ ꯁꯣꯔꯣꯛ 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 ꯄꯦꯔꯦꯛ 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 ꯆꯠꯄꯁꯤ ꯁꯨꯡꯂꯦꯞ ꯂꯦꯞꯇꯦ ꯍꯥꯏ꯫ ꯏꯄꯨ ꯃꯪꯒꯣꯜꯖꯥꯎꯗꯨ ꯑꯅꯥꯕ ꯍꯦꯟꯖꯜꯂꯦ ꯍꯥꯏꯕ ꯄꯥꯎ ꯇꯥꯕꯗ ꯂꯩꯀꯥꯏ ꯑꯗꯨꯒꯤ ꯃꯤꯁꯤꯡꯁꯨ ꯆꯪꯅꯔꯛꯄ ꯖꯥꯠꯅꯤ꯫ ꯍꯣ ꯍꯥꯛ ꯇꯝꯕ ꯉꯝꯗꯦ ꯍꯥꯏꯗꯅ ꯑꯍꯤꯡ ꯂꯦꯛꯂꯒ ꯂꯩꯕꯁꯨ ꯌꯥꯎꯅꯔꯕ ꯖꯥꯠꯅꯤ꯫ ꯃꯇꯝ ꯑꯗꯨ ꯌꯧꯔꯕ ꯐꯥꯎꯕꯗ ꯃꯪꯒꯣꯜꯖꯥꯎꯅ ꯃꯍꯥꯛꯀꯤ ꯂꯥꯏꯁꯤꯡ ꯑꯗꯨ ꯂꯣꯏꯁꯤꯜꯂꯨ ꯍꯥꯏꯕ ꯌꯥꯈꯤꯗꯦꯗꯅ ꯍꯥꯏ꯫ ꯑꯃꯥꯏꯕꯁꯤꯡꯅ ꯍꯥꯏꯅꯕꯗ ꯃꯪꯒꯣꯜꯖꯥꯎꯁꯤ ꯈꯣꯏꯗꯧ ꯋꯥ ꯁꯥꯟꯅꯩ ꯍꯥꯏꯗꯅ ꯍꯥꯏꯅꯩ ꯍꯥꯏꯗꯨꯅ ꯇꯥꯏ꯫ ꯑꯗꯨꯒꯤ ꯃꯇꯨꯡꯗꯒꯤꯗꯤ ꯑꯩꯈꯣꯏꯒꯤ ꯏꯄꯨ ꯃꯪꯒꯣꯜ ꯁꯥꯎꯁꯤ ꯅꯪꯕꯨ ꯃꯁꯥꯒꯁꯤ ꯆꯤꯡꯊꯦꯛꯂꯒ ꯃꯨꯁꯤꯟ ꯃꯨꯔꯒ ꯃꯌꯥꯒꯁꯤ ꯂꯥꯎꯅ ꯂꯥꯎꯅ ꯀꯥꯊꯣꯛꯂꯒ ꯀꯔꯤꯅꯣꯃ ꯇꯧꯕ ꯍꯧꯔꯛꯂꯕ ꯖꯥꯠꯅꯤꯗ꯫ ꯑꯩꯈꯣꯏꯒꯤ ꯄꯥꯕꯨꯡ ꯍꯣꯏꯗꯤ ꯃꯅꯥꯛꯇ ꯐꯝꯁꯤꯟꯅꯔꯒ ꯂꯩꯕꯅꯤꯅ ꯂꯣꯏꯅꯃꯛ ꯎꯍꯧꯋꯦꯗꯅ ꯍꯥꯏ꯫ ꯃꯗꯨꯒꯤ ꯃꯇꯨꯡꯗꯒꯤꯗꯤ ꯏꯄꯨ ꯃꯪꯒꯣꯜꯖꯥꯎꯁꯤ ꯃꯃꯤꯠꯀꯥꯁꯤ ꯃꯌꯥꯝꯅ ꯄꯥꯡꯅꯔꯤꯕ ꯆꯥꯡꯗꯨꯗꯒꯤ ꯀꯅꯥꯒꯨꯝꯕ ꯈꯔꯅ ꯐꯥꯛꯇꯣꯛꯑꯒ ꯂꯥꯎꯊꯣꯛꯍꯟꯕꯒꯤ ꯃꯑꯣꯡꯗꯅꯦ ꯃꯃꯤꯠꯇꯣ ꯌꯥꯝꯅ ꯂꯥꯎꯊꯣꯔꯛꯈꯤꯅ ꯍꯥꯏ꯫ ꯑꯗꯨꯒ ꯃꯌꯥꯗꯨꯁꯨ ꯀꯟꯅ ꯀꯟꯅ ꯀꯥꯊꯣꯔꯛꯑꯦꯗꯅ ꯍꯥꯏ꯫ ꯃꯗꯨꯒꯤ ꯃꯇꯨꯡꯗꯒꯤꯗꯤ ꯃꯥꯒꯤ ꯃꯃꯤꯠꯇꯣ ꯃꯊꯛꯂꯣꯝꯗ, ꯁꯦ, ꯂꯥꯏꯕꯛꯂꯣꯝꯗ ꯉꯧꯔꯣꯛ ꯉꯧꯅ ꯄꯥꯡꯉꯒ ꯌꯦꯡꯈꯠꯂꯛꯑꯦꯗꯅ ꯍꯥꯏ꯫ ꯑꯗꯒꯤꯗꯤ ꯃꯌꯥꯝꯁꯤ ꯀꯤꯅꯗꯅ ꯃꯐꯝ ꯑꯗꯨꯗꯒꯤ ꯐꯟ ꯐꯟ ꯆꯣꯡꯊꯣꯛꯅꯔꯦꯗꯅ꯫ ꯃꯗꯨꯒꯤ ꯃꯇꯨꯡ ꯏꯀꯨꯏ ꯀꯨꯏꯗꯅ ꯃꯍꯥꯛꯄꯨ ꯐꯝꯁꯤꯟꯅꯔꯤꯕ ꯑꯃꯥꯏꯕ ꯑꯗꯨꯅ, "ꯐꯔꯦ, ꯐꯔꯦ, ꯅꯍꯥꯛꯁꯨ ꯋꯥꯕ ꯌꯥꯕ ꯋꯥꯔꯦ, ꯑꯗꯨꯅ ꯅꯍꯥꯛ ꯍꯜꯂꯣ꯫ ꯅꯍꯥꯛꯅ ꯂꯣꯏꯁꯤꯟꯕꯤꯔꯝꯗ꯭ꯔꯕ ꯂꯥꯏ ꯑꯁꯤ ꯃꯐꯝ ꯁ꯭ꯋꯥꯏꯗ ꯑꯁꯨꯃꯛ ꯂꯩꯖꯔꯁꯅꯨ꯫ ꯑꯗꯨꯕꯨ ꯅꯪꯒꯤ ꯊꯋꯥꯏ ꯃꯤꯔꯦꯜ ꯑꯗꯨꯗꯤ ꯀꯩꯗꯧꯅꯨꯡꯗ ꯁꯥꯟꯇꯤ ꯐꯪꯉꯣꯏꯀꯣ", ꯑꯁꯨꯝꯅ ꯍꯥꯏꯈ꯭ꯔꯕ ꯖꯥꯠꯅꯤ꯫ ꯃꯇꯧ ꯑꯁꯨꯝ ꯇꯧꯗꯨꯅ ꯏꯄꯨ ꯃꯪꯒꯣꯜꯖꯥꯎꯗꯨ ꯂꯩꯈꯤꯗꯕ ꯅꯨꯃꯤꯠꯇꯨꯒꯤ ꯃꯈꯣꯏꯅ ꯄꯣꯠꯂꯣꯏꯕꯁꯤ ꯑꯉꯛꯄꯒꯤ ꯃꯑꯣꯡꯅꯤ ꯍꯥꯏꯔꯤꯅꯦ꯫ ꯑꯗꯨꯝꯅ ꯍꯥꯏꯔꯛꯄꯗ ꯃꯃꯥꯟꯅꯕ ꯑꯗꯨꯅ, "ꯀꯔꯤ ꯃꯑꯣꯡꯅꯣ? ꯅꯪꯗꯤ ꯌꯥꯝꯅꯕꯨ ꯈꯪꯉꯝꯃꯤꯅꯦ꯫" ꯑꯩꯒꯤ ꯄꯥꯕꯨꯡꯅ ꯍꯥꯏꯔꯛꯄꯗꯒꯤ ꯑꯩꯁꯨ ꯈꯪꯍꯧꯕꯅꯤ ꯏꯇꯥꯎ꯫ ꯑꯩꯈꯣꯏꯒꯤ ꯏꯄꯨ ꯃꯥꯡꯒꯣꯜꯖꯥꯎꯗꯨ ꯄꯣꯠꯂꯣꯏꯕ ꯃꯇꯝꯗ ꯃꯥꯁꯤ ꯃꯩ ꯆꯥꯛꯇꯦꯗꯅ ꯍꯥꯏ꯫ ꯃꯗꯨꯗꯒꯤ ꯃꯌꯥꯝꯅ ꯃꯥꯁꯤ ꯌꯥꯝꯅ ꯋꯥꯅ ꯄꯣꯠꯂꯣꯏꯈꯤꯅ ꯍꯥꯏ꯫ ꯃꯆꯦꯠ ꯃꯆꯦꯠ ꯁꯦꯒꯥꯏꯔꯒ ꯅꯝꯗꯅ ꯄꯣꯠꯂꯣꯏꯈꯤꯕ ꯖꯥꯠꯅꯤ꯫ ꯑꯗꯨꯒꯤ ꯃꯇꯨꯡꯗꯒꯤꯗꯤ ꯃꯥ ꯍꯦꯛ ꯁꯤꯈꯤꯕꯗꯒꯤꯗꯤ ꯃꯈꯣꯏꯒꯤ ꯂꯩꯔꯛꯁꯤꯗ ꯃꯤ ꯂꯦꯞꯄꯒ ꯂꯩꯕꯒꯨꯝꯕ, ꯑꯗꯒꯤ ꯃꯤ ꯆꯠꯂꯒꯁꯨ ꯇꯨꯡꯗꯒꯤ ꯍꯦꯛ ꯀꯧꯔꯛꯄꯒꯨꯝꯕ, ꯑꯗꯨꯃꯥꯏꯅ ꯁꯨꯝ ꯂꯥꯏꯑꯣꯛ ꯇꯤꯜꯑꯣꯛꯄ ꯈꯔ ꯁꯨꯝ ꯇꯧꯔꯛꯄ ꯖꯥꯠꯅꯤ꯫ ꯑꯗꯒꯤ ꯁꯨꯝ ꯁꯨꯝ ꯇꯧꯔꯛꯄꯗꯨꯅ ꯃꯁꯤꯗꯤ ꯌꯥꯔꯔꯣꯏ ꯍꯥꯏꯗꯅ ꯑꯍꯩ ꯑꯍꯩꯕ ꯃꯥꯏꯕ ꯃꯥꯏꯕꯤ ꯀꯌꯥ ꯀꯧꯔꯒ ꯃꯐꯝ ꯑꯁꯤꯗ ꯂꯩꯔꯤꯕ ꯂꯥꯏ ꯑꯗꯨ ꯂꯣꯏꯁꯤꯟꯅꯕꯒꯤꯗꯃꯛ ꯌꯥꯝꯅ ꯀꯟꯅ ꯍꯣꯠꯅꯕ ꯖꯥꯠꯅꯤ꯫ ꯑꯗꯨꯕꯨ ꯎꯄꯥꯏ ꯂꯩꯇꯗꯅ ꯃꯐꯝ ꯑꯁꯤꯗ ꯂꯣꯏꯁꯤꯟꯅꯕ ꯍꯣꯠꯅꯔꯝꯕ ꯃꯥꯏꯕ ꯑꯃꯁꯨ ꯀꯔꯤ ꯀꯔꯤꯅꯣ ꯇꯧꯗꯅ ꯉꯥꯎꯔꯤ ꯐꯩꯔꯤ ꯇꯧꯔꯛꯄꯗꯒꯤ ꯑꯗꯨꯃꯛ ꯇꯣꯛꯈ꯭ꯔꯕ ꯖꯥꯠꯅꯤ꯫ ꯍꯧꯖꯤꯛꯁꯨ ꯃꯥꯏꯕꯗꯨ ꯆꯨꯔꯣꯟ ꯄꯥꯔꯣꯟ ꯂꯣꯜꯂꯒ ꯉꯥꯎꯔꯤ ꯐꯩꯔꯤ ꯑꯗꯨꯃꯛ ꯂꯩꯔꯤꯗꯅ ꯍꯥꯏ꯫ ꯑꯗꯨꯗꯒꯤꯗꯤ ꯃꯥꯏꯕ ꯑꯃꯠꯇꯅ ꯃꯐꯝ ꯑꯁꯤꯗ ꯂꯥꯏꯌꯦꯡꯕꯤꯅꯕ ꯂꯩꯇꯗꯅ ꯑꯗꯨꯃꯛ ꯇꯝꯅꯔꯒ ꯂꯩꯔꯤꯕꯁꯤꯅꯤ꯫ ꯑꯗꯨꯝꯅ ꯍꯥꯏꯔꯛꯄꯗ ꯃꯃꯥꯟꯅꯕ ꯑꯗꯨꯅ, "ꯑꯗꯣ ꯑꯃꯕꯨ ꯑꯣꯏꯔꯦ, ꯑꯃꯕꯨ ꯑꯣꯏꯔꯦ, ꯑꯩꯈꯣꯏꯗꯤ ꯆꯠꯇꯕꯗꯤ ꯌꯥꯗꯦꯅꯦꯀꯣ꯫ ꯆꯠꯁꯤ ꯂꯥꯎꯁꯦ꯫" ꯑꯁꯨꯝꯅ ꯍꯥꯏꯅꯔꯒ ꯃꯈꯣꯏ ꯑꯅꯤꯗꯨꯅ ꯒꯝ ꯒꯝ ꯑꯁꯨꯝ ꯆꯠꯂꯤꯉꯩ, ꯂꯝꯕꯤ ꯑꯗꯨꯒꯤ ꯅꯥꯀꯟꯗ ꯍꯧꯔꯤꯕ, ꯍꯥꯏꯊ ꯍꯥꯏꯊꯗꯨꯅ ꯍꯧꯔꯤꯕ ꯋꯥꯡꯂ ꯋꯥꯡꯂꯕ ꯋꯥꯁꯤꯡ ꯑꯗꯨꯒꯤ ꯃꯇꯣꯟ ꯑꯗꯣ ꯀꯅꯥꯒꯨꯝꯕ ꯑꯃꯅ ꯌꯥꯟꯊꯔꯛꯄꯒꯤ ꯃꯑꯣꯡꯗ ꯖꯔ ꯖꯔ ꯍꯥꯏꯊꯔꯛꯏ꯫ ꯃꯈꯣꯏ ꯑꯅꯤꯒꯤ ꯃꯃꯥꯡ ꯑꯗꯨꯗ ꯋꯥꯒꯤ ꯃꯇꯣꯟ ꯑꯗꯨꯅ ꯑꯗꯨꯝꯅ ꯖꯔ ꯖꯔ ꯍꯥꯏꯊꯔꯛꯄꯗꯨꯗ ꯃꯈꯣꯏ ꯑꯅꯤꯗꯤ ꯁ꯭ꯋꯥꯏ ꯂꯥꯎꯗꯨꯅ ꯍꯜꯂꯒ ꯆꯦꯜꯂꯤ꯫ ꯃꯈꯣꯏ ꯑꯅꯤꯅ ꯑꯗꯨꯝꯅ ꯍꯜꯂꯒ ꯆꯦꯟꯈꯤꯕꯗꯨꯗ ꯃꯃꯥꯏ ꯍꯦꯛ ꯂꯩꯊꯣꯔꯛꯄ, ꯍꯥꯏꯕꯗꯤ ꯃꯅꯤꯡꯂꯣꯝꯗ ꯍꯜꯂꯒ ꯆꯦꯟꯒꯦ ꯍꯥꯏꯗꯨꯅ ꯃꯃꯥꯏ ꯂꯩꯊꯣꯔꯛꯄꯗꯗꯤ ꯃꯈꯣꯏꯒꯤ ꯍꯦꯛ ꯃꯇꯨꯡꯗ ꯃꯨꯁꯤꯟ ꯃꯨꯅ ꯃꯤꯒꯤ ꯃꯑꯣꯡ ꯃꯥꯟꯕ ꯑꯃ ꯂꯝꯕꯤ ꯑꯗꯨꯒꯤ ꯃꯌꯥꯏꯗ ꯂꯩꯃꯥꯏ ꯑꯗꯨꯒꯤ ꯍꯦꯛ ꯃꯊꯛꯇ ꯈꯣꯡꯒ꯭ꯔꯥꯏ ꯆꯜꯂꯒ ꯐꯝꯂꯒ ꯃꯇꯨꯡ ꯑꯣꯟꯊꯣꯛꯂꯒ ꯂꯩꯔꯝꯂꯦ꯫ ꯃꯗꯨ ꯎꯔꯨꯕꯗꯒꯤꯗꯤ ꯃꯈꯣꯏ ꯀꯗꯣꯝ ꯆꯦꯟꯁꯤꯒꯦ ꯍꯥꯏꯗꯨꯅ ꯅꯤꯡꯖꯤꯡ ꯃꯥꯡꯖꯤꯡ ꯂꯩꯔꯤꯉꯩ ꯈꯪꯍꯧꯗꯅ ꯃꯐꯝ ꯑꯗꯥꯏꯗ ꯀꯅꯥ ꯀꯅꯥꯅꯣ ꯈꯔ ꯂꯥꯎꯅꯕꯒꯤ, ꯀꯞꯅꯕꯒꯤ ꯃꯈꯣꯜꯁꯤꯡ ꯇꯥꯕ ꯍꯧꯔꯛꯂꯦ꯫ ꯃꯁꯤꯗꯒꯤꯗꯤ ꯃꯈꯣꯏ ꯃꯊ꯭ꯋꯥꯏꯗꯕꯨ ꯍꯤꯡꯂꯕꯗꯤ ꯈꯜꯂꯗꯨꯅ ꯃꯅꯥꯛ ꯑꯗꯥꯏꯗ ꯂꯩꯔꯤꯕ ꯊꯣꯡꯒꯥꯜ ꯑꯃꯗ ꯃꯈꯣꯏ ꯆꯦꯟꯁꯤꯟꯅꯕ ꯍꯣꯠꯅꯩ꯫ ꯑꯗꯨꯕꯨ ꯃꯈꯣꯏꯅ ꯂꯥꯛꯂꯤꯕ ꯑꯁꯤꯗꯤ ꯊꯣꯡꯒꯥꯜꯒ ꯑꯃꯠꯇ ꯂꯩꯕ ꯅꯠꯇꯦ꯫ ꯎꯄꯜ ꯋꯥꯄꯜ ꯁꯝꯕꯜ ꯃꯌꯥꯝ ꯑꯃ ꯍꯧꯔꯤꯕꯅꯤ꯫ ꯍꯥꯏꯔꯤꯕ ꯎꯔꯛ ꯋꯥꯔꯛ ꯁꯝꯕꯜ ꯂꯩ ꯃꯔꯛ ꯑꯗꯨꯗ ꯃꯈꯣꯏ ꯃꯊꯣꯡ ꯃꯔꯝ ꯈꯪꯗꯅ ꯄꯪꯆꯦꯟꯗ ꯆꯦꯟꯁꯤꯟꯗꯨꯅ ꯃꯈꯣꯏ ꯃꯅꯥꯛ ꯅꯛꯄꯗ ꯂꯩꯕ ꯌꯨꯝ ꯑꯃꯗ ꯆꯦꯟꯁꯤꯟꯅꯕ ꯍꯣꯠꯅꯈ꯭ꯔꯤ꯫ ꯑꯗꯨꯝꯅ ꯂꯤꯁꯤꯟꯅꯕ ꯍꯣꯠꯅꯕꯗ ꯁꯝꯕꯜꯁꯤꯡ ꯑꯗꯨꯅ ꯈꯦꯠꯇꯠꯄꯗꯒꯤ ꯈꯔꯁꯨ ꯁꯣꯛꯂꯕꯅꯤ꯫ ꯃꯁꯤꯗꯒꯤꯗꯤ ꯃꯈꯣꯏ ꯑꯗꯣ ꯑꯁꯨꯝ ꯆꯦꯜꯂꯛꯄꯅ ꯌꯨꯝ ꯑꯃ ꯌꯧꯔꯕꯗ ꯌꯨꯝ ꯑꯗꯨꯗ "ꯀꯅꯥ ꯀꯅꯥ ꯂꯩꯕꯒꯦ? ꯀꯅꯥ ꯀꯅꯥ ꯂꯩꯕꯒꯦ?" ꯍꯥꯏꯗꯨꯅ ꯀꯧꯔꯤ꯫ ꯃꯇꯝ ꯑꯗꯨꯗ ꯑꯍꯜ ꯑꯣꯏꯔꯕꯤ ꯍꯅꯨꯕꯤ ꯑꯃ ꯊꯣꯔꯛꯂꯒ, "ꯀꯅꯥ ꯀꯅꯥ ꯍꯪꯕꯅꯣꯅꯦ ꯏꯕꯨꯡꯉꯣ?" ꯍꯥꯏꯗꯨꯅ ꯍꯪꯂꯛꯄꯗ, ꯍꯧꯖꯤꯛ ꯆꯦꯟꯁꯤꯜꯂꯛꯂꯤꯕ ꯅꯤꯄꯥ ꯑꯅꯤꯗꯨꯅ, "ꯑꯕꯣꯛ, ꯑꯁꯤꯗ ꯀꯩꯅꯣꯝꯃ ꯇꯧꯔꯒ ꯂꯩꯍꯧꯔꯦ꯫ ꯑꯩꯈꯣꯏ ꯌꯨꯝꯁꯤꯗ ꯉꯥꯏꯍꯥꯛꯇ ꯑꯍꯤꯡ ꯂꯦꯛꯆꯒꯦ꯫" ꯑꯗꯨꯝꯅ ꯍꯥꯏꯔꯛꯄꯗ ꯍꯅꯨꯕꯤ ꯑꯗꯨꯅ ꯉꯥꯏꯍꯥꯛ ꯋꯥꯈꯜ ꯈꯜꯂꯒ, "ꯑꯩꯒꯤ ꯑꯁꯤꯗꯗꯤ ꯌꯥꯔꯔꯣꯏ, ꯑꯗꯨꯅ ꯅꯈꯣꯏ ꯇꯨ ꯑꯥꯗ ꯂꯩꯔꯤꯕ ꯌꯨꯝꯁꯤꯡ ꯑꯁꯤꯗ ꯑꯣꯏꯅ ꯆꯠꯂꯣ꯫" ꯑꯗꯨꯝꯅ ꯍꯥꯏꯔꯛꯄꯗ ꯃꯈꯣꯏꯅ ꯈꯨꯗꯣꯝꯕꯤ ꯊꯤꯜꯂꯤꯕ ꯑꯗꯣ ꯀꯗꯥꯏꯗꯅꯣ ꯍꯥꯏꯗꯨꯅ ꯌꯦꯡꯂꯛꯄꯗꯗꯤ ꯌꯨꯝ ꯈꯔ ꯇꯥꯔꯤꯕꯗꯨ ꯎꯔꯤ꯫ ꯃꯇꯝ ꯑꯗꯨꯗ ꯃꯈꯣꯏꯅ, "ꯑꯁꯤꯗꯤ ꯑꯩꯈꯣꯏ ꯂꯩꯀꯥꯏꯒꯤ ꯌꯨꯝꯅꯤꯅꯦ, ꯁꯤꯗꯒꯤ ꯑꯗꯨꯃꯛ ꯁꯝꯈ꯭ꯔꯁꯤ꯫" ꯑꯁꯨꯝꯅ ꯍꯥꯏꯅꯔꯕꯗ ꯆꯠꯅꯅꯕ ꯇꯧꯔꯛꯄꯗ ꯆꯠꯀꯗꯧꯔꯤꯕ ꯂꯝꯕꯤ ꯑꯗꯨꯗꯤ ꯑꯁꯨꯛꯀꯤ ꯃꯇꯤꯛ ꯁꯣꯡꯖꯤꯟꯈ꯭ꯔꯦ꯫ ꯍꯣꯡꯉꯨ ꯂꯥ ꯑꯃꯗꯤ ꯖꯨꯕꯥ ꯀꯨꯁꯨꯝ ꯄꯥꯝꯕꯤꯁꯤꯡ ꯑꯗꯨꯗ ꯅꯠꯇꯅ ꯇꯤꯡꯈꯪ ꯄꯥꯟꯕ ꯎꯔꯤ ꯋꯥꯔꯤ ꯁꯝꯕꯜ ꯃꯌꯥꯝ ꯑꯃꯁꯨ ꯂꯩꯔꯤꯕꯅꯤ꯫ ꯃꯗꯨꯕꯨ ꯁꯝꯃꯒ ꯍꯨꯠꯂꯒ ꯆꯠꯄ ꯍꯥꯏꯕꯁꯤ ꯑꯔꯥꯏꯕ ꯑꯃꯗꯤ ꯑꯣꯏꯔꯣꯏꯗꯧꯔꯤꯕꯅꯤ꯫ ꯃꯔꯝ ꯑꯗꯨꯅ ꯃꯃꯥꯟꯅꯕ ꯑꯅꯤꯗꯣ, "ꯀꯝꯗꯧꯅꯤ ꯁꯤꯗꯤ, ꯃꯐꯝ ꯑꯁꯤꯗ ꯉꯥꯏꯍꯥꯛ ꯄꯜꯂꯁꯤ", ꯑꯁꯨꯝꯅ ꯍꯥꯏꯅꯔꯗꯨꯅ ꯃꯐꯝ ꯑꯗꯨꯗ ꯃꯈꯣꯏ ꯑꯅꯤꯗꯣ ꯉꯥꯏꯍꯥꯛ ꯄꯜꯂꯤ꯫ ꯃꯇꯝ ꯑꯗꯨꯗ ꯍꯅꯨꯕꯤ ꯑꯗꯨꯅ, "ꯏꯕꯨꯡꯉꯣ, ꯅꯈꯣꯏ ꯆꯠꯂꯣ꯫ ꯀꯔꯤꯅꯣꯅꯦ ꯅꯈꯣꯏꯕꯣ ꯁꯤꯗ ꯁꯨꯝ ꯂꯩꯔꯤꯕꯁꯤꯕꯣ? ꯑꯩꯒꯤ ꯑꯁꯤꯗꯗꯤ ꯌꯥꯝꯅ ꯀꯨꯏꯅ ꯂꯩꯕ ꯌꯥꯔꯔꯣꯏ, ꯑꯍꯤꯡ ꯂꯦꯛꯄꯁꯨ ꯌꯥꯔꯔꯣꯏ, ꯆꯠꯂꯣ, ꯆꯠꯂꯣ", ꯍꯥꯏꯗꯨꯅ ꯍꯟꯅ ꯍꯟꯅ ꯇꯥꯜꯂꯛꯂꯤ꯫ ꯑꯗꯨꯝꯅ ꯇꯥꯜꯂꯛꯄꯗꯨꯗ ꯃꯈꯣꯏ ꯑꯅꯤꯁꯨ ꯀꯤꯔꯛꯂꯗꯨꯅ, "ꯐꯔꯦꯁꯦ ꯏꯕꯣꯛ", ꯍꯥꯏꯗꯨꯅ ꯃꯈꯣꯏ ꯑꯅꯤꯗꯣ ꯌꯨꯝ ꯑꯗꯨꯒꯤ ꯑꯁꯦꯡꯕ ꯊꯣꯡꯒꯥꯜꯂꯣꯝꯗ ꯄꯔꯞ ꯄꯔꯞ ꯊꯣꯔꯛꯂꯤ꯫ ꯊꯣꯡꯒꯥꯜ ꯑꯗꯨꯗ ꯑꯣꯏꯅ ꯐꯝꯂꯒ ꯂꯩꯔꯨꯔꯁꯤ ꯍꯥꯏꯗꯨꯅ ꯂꯥꯛꯂꯤꯕꯅꯤ꯫ ꯑꯁꯨꯝ ꯂꯥꯛꯄꯅ ꯃꯈꯣꯏ ꯊꯣꯡꯒꯥꯜ ꯌꯧꯔꯛꯂꯕꯗ ꯊꯣꯡꯒꯥꯜ ꯑꯗꯨꯗꯒꯤ ꯌꯦꯡꯊꯣꯛꯈꯤꯕꯗ ꯉꯁꯥꯏ ꯃꯈꯣꯏꯅ ꯎꯈꯤꯕ ꯋꯥ ꯍꯥꯏꯊꯔꯒ ꯂꯩꯕ ꯑꯗꯣ ꯂꯥꯞꯇꯛꯅ ꯎꯔꯤ꯫ ꯋꯥ ꯑꯗꯨꯒꯤ ꯃꯇꯣꯟꯗ ꯀꯅꯥꯒꯨꯝꯕ ꯑꯃ ꯐꯝꯂꯒ ꯌꯥꯜꯂꯒ ꯂꯩꯔꯤꯕꯗꯨ ꯃꯈꯣꯏ ꯑꯅꯤꯅꯁꯨ ꯎꯔꯕꯅꯤ꯫ ꯃꯗꯨ ꯎꯔꯨꯕꯗꯒꯤ ꯃꯈꯣꯏ ꯑꯅꯤ ꯑꯃꯨꯛꯀ ꯍꯦꯟꯅ ꯀꯤꯗꯨꯅ, "ꯑꯩꯈꯣꯏ ꯍꯜꯂꯒ ꯆꯠꯂꯁꯤ꯫ ꯂꯝꯕꯤ ꯑꯁꯤꯗ ꯉꯁꯥꯏ ꯈꯣꯡꯒ꯭ꯔꯥꯏ ꯆꯜꯂꯒ ꯐꯝꯍꯧꯕ ꯑꯗꯨꯁꯨ ꯐꯝꯃꯝꯗ꯭ꯔꯦ꯫ ꯑꯗꯨꯅ ꯃꯅꯤꯡ ꯍꯜꯂꯒ ꯆꯠꯂꯁꯤ" ꯍꯥꯏꯗꯨꯅ ꯃꯈꯣꯏ ꯑꯅꯤꯗꯣ ꯑꯁꯨꯝ ꯆꯠꯂꯤ꯫ ꯑꯁꯨꯝ ꯂꯥꯛꯄꯅ ꯍꯧꯖꯤꯛꯇꯤ ꯊꯣꯡꯒꯥꯜ ꯑꯃ ꯊꯦꯡꯅꯔꯕꯗ ꯊꯣꯡꯒꯥꯜ ꯑꯗꯨꯗ ꯑꯃꯨꯛ ꯆꯪꯉꯛꯂꯤ꯫ ꯑꯁꯨꯝꯅ ꯆꯪꯂꯛꯂꯕ ꯃꯇꯨꯡꯗ ꯌꯨꯝ ꯑꯗꯨꯗ ꯀꯅꯥ ꯀꯅꯥ ꯂꯩꯕꯒꯦ? ꯑꯩꯈꯣꯏꯕꯨ ꯑꯃꯨꯛꯇ ꯃꯇꯦꯡ ꯄꯥꯡꯕꯤꯌꯨ ꯍꯥꯏꯗꯨꯅ ꯀꯧꯔꯨꯔꯤ꯫ ꯑꯗꯨꯝꯅ ꯀꯧꯔꯨꯕ ꯑꯗꯨꯗ ꯃꯃꯥꯟꯅꯕ ꯑꯅꯤ ꯑꯗꯨꯒꯤ ꯃꯅꯨꯡꯗ ꯃꯃꯥꯟꯅꯕ ꯑꯃꯗꯤ ꯌꯥꯎꯔꯛꯇ꯭ꯔꯤ꯫ ꯃꯇꯝ ꯑꯗꯨꯗ ꯃꯃꯥꯟꯅꯕ ꯑꯃꯗꯨꯅ, "ꯀꯔꯤꯅꯣꯗ, ꯍꯧꯖꯤꯛꯇ ꯑꯩꯒ ꯇꯨꯡꯗ ꯃꯥꯡꯗ ꯂꯥꯛꯃꯤꯟꯅꯈꯤꯕꯗꯨꯅ ꯀꯗꯥꯏꯗ ꯑꯃꯨꯛ ꯂꯩꯍꯧꯔꯒꯦꯅꯦ?" ꯑꯁꯨꯝꯅ ꯍꯥꯏꯔꯒ ꯍꯧꯖꯤꯛ ꯃꯊꯣꯡ ꯃꯔꯝ ꯈꯪꯗꯅ ꯃꯥꯡꯈ꯭ꯔꯕ ꯃꯃꯥꯟꯅꯕ ꯑꯗꯨꯕꯨ ꯀꯟꯅ ꯀꯟꯅ ꯀꯧꯔꯤ꯫ ꯑꯗꯨꯝꯅ ꯀꯧꯅꯔꯤꯉꯩ ꯊꯣꯡ ꯑꯗꯣ ꯍꯥꯡꯇꯣꯔꯛꯂꯦ, ꯑꯗꯨꯒ "ꯀꯅꯥ ꯍꯪꯕꯅꯣ ꯏꯕꯨꯡꯉꯣ?" ꯍꯥꯏꯗꯨꯅ ꯈꯦꯂꯦꯟꯅ ꯍꯪꯂꯛꯏ꯫ ꯃꯇꯝ ꯑꯗꯨꯗ ꯅꯨꯄꯥ ꯃꯆꯥ ꯑꯗꯨꯅ, "ꯏꯌꯥꯝꯕ, ꯏꯌꯥꯝꯕ ꯈꯦꯂꯦꯟ, ꯑꯥꯏ, ꯅꯣꯏꯗꯤ ꯀꯥꯏ ꯆꯠꯂꯨꯔꯤꯕ?" "ꯑꯁ, ꯑꯁꯤꯒꯤ ꯏꯄꯨ ꯃꯪꯒꯣꯜꯖꯥꯎꯒꯤ ꯂꯩꯔꯛꯇꯣ, ꯑꯗꯨꯗ ꯂꯥꯛꯄꯗ ꯏꯁꯩ ꯌꯦꯡꯉꯨꯔ ꯍꯜꯂꯛꯄꯗ ꯀꯔꯤ ꯀꯔꯤꯅꯣ ꯃꯌꯥꯝ ꯑꯃ ꯇꯧꯔꯛꯄꯗꯒꯤ ꯑꯩꯈꯣꯏ ꯃꯥꯏꯀꯩ ꯁꯂꯥꯏ ꯈꯪꯗꯅ ꯆꯦꯟꯅꯔꯛꯂꯦ꯫ ꯑꯗꯨꯒ ꯃꯣꯏꯒꯤ ꯂꯩꯔꯛꯇꯨꯒꯤꯗ ꯌꯨꯝ ꯑꯃ ꯂꯩꯍꯧꯏ꯫ ꯌꯨꯝꯗꯨꯗ ꯑꯩꯈꯣꯏꯅ ꯆꯪꯉꯒ ꯉꯁꯤꯒꯤ ꯑꯍꯤꯡꯁꯤꯃ ꯑꯩꯈꯣꯏ ꯑꯍꯤꯡ ꯂꯦꯛꯆꯒꯦ ꯍꯥꯏꯔꯨꯕꯗ ꯍꯅꯨꯕꯤ ꯑꯃ ꯊꯣꯛꯂꯛꯏ꯫ ꯃꯥꯅ ꯌꯥꯕ ꯀꯧꯕ ꯂꯩꯇꯦ꯫ ꯑꯗꯒꯤ ꯑꯩꯒ ꯏꯃꯥꯟꯅꯕ ꯑꯃꯒ ꯌꯨꯝꯁꯤꯗ ꯂꯥꯛꯄꯅꯤ꯫ ꯑꯗꯨꯒ ꯃꯥꯗꯤ ꯀꯥꯏꯗ ꯂꯩꯍꯧꯔꯕꯅꯣ ꯈꯪꯗꯦꯅꯦ꯫" ꯑꯗꯨꯝꯅ ꯍꯥꯏꯔꯛꯄꯗ ꯈꯦꯂꯦꯟꯅ, "ꯀꯔꯤ? ꯃꯪꯒꯣꯜꯖꯥꯎꯒꯤ ꯂꯩꯔꯛ ꯑꯗꯨꯗ ꯌꯨꯝ ꯑꯃ ꯂꯩꯕꯗꯨꯗ ꯅꯈꯣꯏ ꯆꯪꯉꯨꯔꯦ ꯍꯥꯏꯕ?" "ꯑꯧ, ꯀꯩꯗꯧꯔꯒꯦ ꯏꯌꯥꯝꯕ?" "ꯍꯩ, ꯍꯅꯨꯕꯤ ꯑꯃ ꯊꯣꯛꯂꯛꯑꯦ ꯍꯥꯏꯔꯤꯕꯗꯨ ꯑꯍꯤꯡꯕ ꯃꯤ ꯅꯠꯇꯦꯅꯦ, ꯑꯁꯤꯕ ꯃꯤꯅꯤꯅꯦ꯫ ꯅꯪꯒꯤ ꯅꯃꯥꯟꯅꯕ ꯑꯃ ꯋꯥꯠꯂꯦ ꯍꯥꯏꯔꯤꯕꯗꯣ ꯃꯥꯅ ꯁꯣꯏꯗꯅ ꯂꯧꯔꯝꯃꯅꯤ꯫ ꯑꯩ ꯀꯥꯏꯗꯅꯣ, ꯆꯠꯁꯤ ꯂꯥꯎ꯫" ꯑꯁꯨꯝꯅ ꯍꯥꯏꯔꯒ ꯈꯦꯂꯦꯟ ꯑꯃꯗꯤ ꯅꯨꯄꯥ ꯑꯗꯨꯒ ꯄꯨꯟꯅ ꯍꯧꯖꯤꯛ ꯃꯈꯣꯏꯅ ꯌꯨꯝ ꯑꯃ ꯊꯦꯡꯅꯈꯤꯕ ꯍꯅꯨꯕꯤ ꯑꯃ ꯊꯣꯛꯂꯛꯑꯦ ꯍꯥꯏꯔꯤꯕ ꯑꯗꯨꯗ ꯄꯔꯞ ꯄꯔꯞ ꯂꯥꯛꯂꯤ꯫ ꯑꯁꯨꯝꯅ ꯂꯥꯛꯂꯒ ꯌꯦꯡꯂꯛꯄꯗꯗꯤ ꯌꯨꯝ ꯑꯗꯣ ꯏꯃꯟ ꯃꯟꯁꯤꯜꯂꯤ꯫ ꯁꯨꯃꯥꯡ ꯊꯦꯡꯂꯣꯡꯒꯗꯣ ꯄꯨꯡꯁꯣꯡ ꯁꯣꯡꯖꯤꯜꯂꯕꯅꯤ꯫ ꯃꯇꯝ ꯑꯗꯨꯗ ꯅꯤꯄꯥ ꯑꯗꯨꯅ, "ꯀꯔꯤꯅꯣꯗ, ꯍꯧꯖꯤꯛꯇ ꯏꯍꯥꯡ ꯍꯥꯡꯉ ꯂꯩꯍꯧꯕꯅꯤꯗ꯫" ꯑꯁꯨꯝꯅ ꯍꯥꯏꯔꯤꯉꯩ ꯌꯨꯝ ꯑꯗꯨꯒꯤ ꯃꯅꯨꯡꯂꯣꯝꯗꯒꯤ ꯃꯥꯒꯤ ꯋꯥꯠꯂꯤꯕ ꯃꯃꯥꯟꯅꯕ ꯑꯗꯨꯅ ꯌꯥꯝꯅ ꯀꯟꯅ ꯂꯥꯎꯔꯒ ꯌꯥꯝꯅ ꯀꯟꯅ ꯅꯥꯍꯦꯕꯒꯤ ꯃꯈꯣꯜꯁꯨ ꯇꯥꯔꯛꯂꯤ꯫ ꯑꯗꯨꯅ ꯆꯩꯅꯥꯈꯣꯜ ꯈꯥꯡꯕꯒꯤ ꯃꯑꯣꯡꯗ ꯌꯥꯝꯅ ꯀꯟꯅ ꯂꯥꯎꯕ ꯅꯥꯍꯦꯕꯒꯤ ꯃꯈꯣꯜ ꯑꯗꯨ ꯇꯥꯔꯛꯄꯗ ꯃꯃꯥꯟꯅꯕ ꯑꯗꯨꯅ ꯈꯦꯂꯦꯟꯗ, "ꯏꯌꯥꯝꯕ ꯈꯦꯂꯦꯟ, ꯃꯅꯨꯡꯗ ꯂꯥꯎꯔꯤꯁꯤꯅꯤ꯫" ꯑꯁꯨꯝꯅ ꯍꯥꯏꯔꯝꯂꯒ ꯃꯍꯥꯛ ꯏꯃꯨꯡꯂꯣꯝꯗ ꯆꯦꯟꯁꯤꯟꯈꯤꯒꯦ ꯇꯧꯔꯛꯄꯗ ꯈꯦꯂꯦꯟꯅ ꯃꯈꯨꯠ ꯄꯥꯏꯗꯨꯅ ꯌꯥꯜꯂꯤ꯫ ꯑꯗꯨꯒ, "ꯍꯩ, ꯀꯩꯅꯣ ꯑꯁꯨꯛꯌꯥꯝ ꯄꯪꯉꯤꯁꯦ? ꯏꯃꯨꯡ ꯑꯁꯤꯗ ꯆꯪꯉꯒ ꯑꯩꯈꯣꯏ ꯄꯨꯂꯞ ꯁꯤꯔꯁꯦ ꯍꯥꯏꯔꯤꯕ꯭ꯔꯣ? ꯌꯨꯝ ꯑꯁꯤꯗ ꯆꯪꯉꯨꯕ ꯃꯤ ꯈꯨꯗꯤꯡꯃꯛ ꯉꯁꯤ ꯐꯥꯎꯕꯗ ꯑꯃꯠꯇ ꯍꯤꯡꯗ꯭ꯔꯤꯕꯅꯤ꯫ ꯃꯕꯨ ꯀꯪꯈꯠꯂꯒ ꯁꯤꯕ ꯉꯥꯛꯇꯅꯤ꯫ ꯐꯔꯦꯁꯦ, ꯅꯃꯥꯟꯅꯕꯗꯣ ꯃꯅꯨꯡꯗ ꯁꯨꯡꯂꯩ ꯂꯩꯔꯝꯃꯣꯏ꯫ ꯌꯨꯝ ꯑꯁꯤꯒꯤ ꯑꯀꯣꯏꯕꯗ ꯁꯣꯏꯗꯅ ꯂꯩꯔꯝꯒꯅꯤ꯫ ꯊꯤꯌꯨ, ꯊꯤꯌꯨ, ꯊꯤꯌꯨ꯫" ꯑꯁꯨꯝꯅ ꯍꯥꯏꯔꯒ ꯀꯣꯏꯊꯤ ꯊꯤꯔꯛꯄꯗ ꯌꯨꯝ ꯑꯗꯨꯒꯤ ꯌꯦꯅꯈꯥꯗ ꯃꯃꯥꯟꯅꯕꯗꯣ ꯍꯥꯏꯕꯒ ꯇꯧꯕꯒ ꯋꯥꯈꯜ ꯃꯥꯡꯂꯒ ꯇꯥꯔꯒ ꯂꯩꯔꯝꯂꯦ꯫ ꯃꯐꯝ ꯑꯁꯤꯗ ꯇꯥꯔꯦ ꯍꯥꯏꯔꯛꯄꯗꯒꯤ ꯈꯦꯂꯦꯟꯁꯨ ꯆꯦꯟꯁꯤꯟꯗꯨꯅ ꯌꯦꯡꯂꯤ, ꯃꯤꯍꯨꯟ ꯊꯧꯍꯨꯟ ꯄꯥꯏꯗꯨꯅ꯫ ꯃꯗꯨꯒꯤ ꯃꯇꯨꯡ ꯃꯃꯥꯟꯅꯕꯁꯦ ꯂꯥꯏꯈꯪꯅꯕ ꯑꯃ ꯌꯥꯎꯕꯗꯒꯤ ꯋꯥꯟꯊꯔꯤꯕꯅꯤ ꯍꯥꯏꯕꯁꯤ ꯈꯪꯕꯗꯒꯤ ꯃꯍꯥꯛꯄꯨ ꯈꯦꯂꯦꯟ ꯑꯃꯗꯤ ꯅꯤꯄꯥ ꯑꯗꯨꯒ ꯇꯧꯗꯨꯅ ꯁꯧꯔꯒ ꯈꯦꯂꯦꯟꯒꯤ ꯃꯌꯨꯝꯂꯣꯝꯗ ꯄꯨꯟꯅ ꯄꯨꯃꯤꯟꯅꯔꯛꯂꯤ꯫ ꯇꯥꯟꯖꯥ ꯑꯗꯨꯗ ꯌꯨꯝ ꯑꯗꯨꯒꯤ ꯊꯣꯡꯗꯣ ꯀꯅꯥꯒꯨꯝꯕ ꯑꯃꯅ ꯍꯥꯡꯗꯣꯛꯈꯤꯕꯒꯨꯝ ꯒꯦꯔꯦ ꯒꯦꯔꯦ ꯂꯥꯎꯅ ꯍꯥꯡꯗꯣꯛꯈꯤ꯫ ꯑꯗꯨꯅ ꯊꯣꯡ ꯍꯥꯡꯗꯣꯛꯄꯗꯨꯗ ꯈꯦꯂꯦꯟꯒ ꯆꯠꯃꯤꯟꯅꯔꯤꯕ ꯅꯨꯄꯥ ꯃꯆꯥ ꯑꯗꯨꯅ ꯏꯁꯩ ꯌꯦꯡꯂꯨꯕ ꯑꯗꯨꯅ ꯇꯨꯡ ꯍꯟꯗꯨꯅ ꯌꯦꯡꯒꯦ ꯇꯧꯔꯛꯄꯗ ꯈꯦꯂꯦꯟꯅ "ꯍꯩꯠ, ꯌꯦꯡꯒꯅꯨ!" ꯑꯁꯨꯝꯅ ꯍꯥꯏꯔꯛꯄꯗ ꯃꯍꯥꯛꯁꯨ ꯌꯦꯡꯂꯨꯗ꯭ꯔꯦ꯫ ꯃꯇꯧ ꯑꯁꯨꯝꯅ ꯍꯧꯖꯤꯛꯇꯤ ꯈꯦꯂꯦꯟꯒꯤ ꯃꯌꯨꯝ ꯌꯧꯔꯛꯂꯕꯗ ꯈꯦꯂꯦꯟꯅ ꯅꯤꯄꯥ ꯋꯥꯈꯜ ꯃꯥꯡꯂꯒ ꯂꯩꯔꯤꯕ ꯑꯗꯨꯕꯨ ꯋꯥꯈꯜ ꯂꯥꯛꯅꯅꯕꯒꯤꯗꯃꯛꯇ ꯏꯁꯤꯡ ꯃꯥꯏꯁꯤꯡ ꯃꯀꯣꯛꯇ ꯊꯥꯗꯨꯅ ꯍꯣꯠꯅꯕꯗꯒꯤ ꯇꯞꯅ ꯋꯥꯈꯜ ꯂꯥꯛꯂꯦ꯫ ꯑꯗꯨꯒ ꯈꯦꯂꯦꯟꯅ ꯀꯔꯤ ꯀꯝꯗꯧꯔꯤꯕꯅꯣ ꯍꯥꯏꯗꯨꯅ ꯍꯪꯂꯨꯕꯗ, ꯅꯤꯄꯥ ꯑꯗꯨꯅ ꯌꯨꯝ ꯑꯗꯨꯗ ꯃꯍꯥꯛꯅ ꯆꯪꯁꯤꯜꯂꯨꯕ ꯃꯇꯝꯗ ꯃꯍꯥꯛꯀꯤ ꯃꯃꯥꯟꯅꯕ ꯃꯈꯣꯏ ꯑꯅꯤꯅ ꯍꯅꯨꯕꯤ ꯑꯃ ꯎꯈꯤ꯫ ꯃꯗꯨꯒꯤ ꯃꯇꯨꯡꯗ ꯍꯅꯨꯕꯤ ꯑꯗꯨꯅ ꯌꯨꯝ ꯑꯗꯨꯗ ꯉꯥꯏꯍꯥꯛ ꯂꯩꯁꯤ ꯍꯥꯏꯗꯨꯅ ꯀꯧꯁꯤꯜꯂꯤ꯫ ꯑꯗꯨꯒꯗꯤ ꯃꯥꯡꯒꯣꯜ ꯌꯧꯔꯛꯄꯗꯗꯤ ꯑꯩꯒꯤ ꯏꯃꯥꯟꯅꯕꯗꯣ ꯌꯥꯎꯔꯝꯗ꯭ꯔꯦ꯫ ꯑꯩꯒꯤ ꯏꯃꯥꯟꯅꯕꯁꯤꯅ ꯑꯩꯕꯨ ꯍꯨꯟꯗꯣꯛꯂꯝꯂꯒ ꯆꯠꯈ꯭ꯔꯕ ꯖꯥꯠꯂꯥ ꯍꯥꯏꯗꯨꯅ ꯃꯍꯥꯛꯄꯨ ꯑꯩꯅ ꯀꯟꯅ ꯀꯟꯅ ꯀꯧꯈꯤ꯫ ꯇꯥꯟꯖꯥ ꯑꯗꯨꯗ ꯑꯩꯒꯤ ꯏꯃꯥꯟꯅꯕꯗꯣ ꯌꯦꯅꯈꯥꯗ ꯂꯩꯕꯒꯤ ꯁꯥꯎꯍꯨꯝ ꯐꯪꯕꯗꯒꯤ ꯑꯩꯒꯤ ꯏꯃꯥꯟꯅꯕꯁꯦ ꯌꯦꯅꯈꯥꯗ ꯂꯩꯔꯤ ꯍꯥꯏꯗꯨꯅ ꯄꯔꯞ ꯄꯔꯞ ꯆꯪꯁꯤꯜꯂꯨꯕꯗꯗꯤ ꯃꯉꯛ ꯌꯥꯎꯗꯕ ꯃꯤꯑꯣꯏ ꯑꯃ ꯑꯣꯏꯔꯝꯈꯤ꯫ ꯃꯗꯨ ꯎꯔꯨꯕꯗꯒꯤꯗꯤ ꯑꯩ ꯁ꯭ꯋꯥꯏ ꯂꯥꯎꯗꯨꯅ ꯑꯗꯨꯃꯛ ꯒ꯭ꯌꯥꯟ ꯉꯥꯎꯈ꯭ꯔꯦ꯫ ꯑꯩꯅ ꯒ꯭ꯌꯥꯟ ꯇꯥꯔꯛꯄꯗ ꯃꯐꯝ ꯑꯁꯤꯗ ꯂꯩꯔꯝꯂꯤꯕ ꯑꯁꯤꯅꯤ꯫ ꯑꯁꯨꯝꯅ ꯋꯥꯔꯤ ꯄꯨꯝꯕ ꯇꯝꯂꯛꯄ ꯑꯗꯨꯗ ꯈꯦꯂꯦꯟꯅ, "ꯐꯔꯦ ꯐꯔꯦ, ꯌꯨꯝ ꯑꯗꯣ ꯌꯥꯝꯅ ꯇꯝꯅꯕ ꯑꯃꯥꯏꯕ ꯃꯥꯡꯒꯣꯜꯖꯥꯎꯒꯤ ꯃꯌꯨꯝꯅꯤ꯫ ꯌꯨꯝ ꯑꯗꯣ ꯇꯤꯟꯃꯨ ꯂꯥꯏꯃꯨ ꯚꯨꯠ ꯄ꯭ꯔꯦꯠ ꯃꯌꯥꯝꯅ ꯁꯧ ꯁꯥꯗꯨꯅ ꯂꯩꯔꯤꯕꯅꯤ꯫ ꯀꯩꯗꯧꯕꯒꯤ ꯅꯈꯣꯏꯅ ꯑꯗꯨ ꯆꯪꯉꯨꯔꯤꯗꯨꯕꯣ? ꯐꯔꯦꯁꯦ, ꯅꯣꯏꯒꯤ ꯅꯊ꯭ꯋꯥꯏ ꯂꯩꯕꯅ, ꯆꯦꯡ ꯂꯩꯕꯅ ꯅꯈꯣꯏ ꯍꯤꯡꯖꯔꯤꯕꯅꯤ꯫ ꯃꯐꯝ ꯑꯗꯨꯗ ꯆꯪꯉꯨꯕ ꯃꯤ ꯑꯃꯠꯇ ꯉꯁꯤ ꯐꯥꯎꯕꯗ ꯑꯃꯠꯇ ꯍꯤꯡꯅ ꯍꯜꯂꯛꯄ ꯅꯠꯇꯦ꯫ ꯐꯔꯦ ꯐꯔꯦ, ꯉꯁꯤꯁꯤꯃꯗꯤ ꯑꯩꯈꯣꯏꯗ ꯂꯥꯍꯤꯡ ꯂꯦꯛꯀꯦ ꯍꯥꯏꯕ꯭ꯔꯥ, ꯅꯠꯇ꯭ꯔꯒꯅ ꯅꯈꯣꯏꯒꯤ ꯌꯨꯝꯗ ꯑꯣꯏꯅ ꯊꯤꯜꯂꯨ ꯍꯥꯏꯕ꯭ꯔꯣ?" ꯑꯗꯨꯝꯅ ꯍꯥꯏꯔꯛꯄꯗ ꯏꯁꯩ ꯌꯦꯡꯂꯨꯕ ꯅꯤꯄꯥ ꯃꯆꯥ ꯑꯅꯤ ꯑꯗꯨꯅ, "ꯑꯩꯈꯣꯏ ꯌꯨꯝꯗ ꯑꯣꯏꯅ ꯊꯤꯟꯕꯤꯔꯣ, ꯂꯩꯀꯥꯏ ꯑꯁꯤꯒꯤ ꯂꯩꯔꯤꯕ ꯃꯤ ꯈꯔꯒ ꯇꯧꯔꯒ ꯑꯩꯈꯣꯏꯕꯨ ꯑꯃꯨꯛꯇ ꯊꯤꯟꯕꯤꯌꯨ ꯍꯥꯏꯔꯛꯄꯗꯒꯤ ꯈꯦꯂꯦꯟꯅ, "ꯐꯔꯦ ꯐꯔꯦ, ꯅꯈꯣꯏꯕꯨ ꯊꯤꯟꯕꯤꯔꯒꯦ" ꯍꯥꯏꯗꯨꯅ ꯌꯨꯝꯊꯪꯅꯕꯗ ꯂꯩꯕ ꯃꯤꯁꯤꯡ ꯃꯊꯪ ꯃꯊꯪ ꯍꯧꯗꯣꯛꯂꯦ꯫ ꯑꯁꯨꯝꯅ ꯍꯧꯗꯣꯛꯂꯕ ꯃꯇꯨꯡꯗ ꯅꯤꯄꯥ ꯃꯆꯥ ꯑꯅꯤ ꯑꯗꯨꯕꯨ ꯃꯈꯣꯏꯒꯤ ꯌꯨꯝꯒꯤ ꯀꯣꯟꯊꯣꯡ ꯐꯥꯎꯕ ꯊꯤꯟꯅꯅꯕꯒꯤꯗꯃꯛ ꯂꯥꯛꯂꯤ꯫ ꯑꯁꯣꯝꯗꯁꯨ ꯅꯨꯄꯥ ꯃꯆꯥ ꯑꯅꯤꯗꯣ ꯍꯧꯖꯤꯛ ꯊꯦꯡꯖꯤꯜꯂꯛꯂꯕ ꯃꯇꯝ ꯐꯥꯎꯕꯗ ꯍꯜꯂꯛꯇ꯭ꯔꯦ ꯍꯥꯏꯗꯨꯅ ꯃꯌꯥꯝ ꯃꯩ ꯄꯥꯏꯗꯨꯅ ꯃꯈꯣꯏꯕꯨ ꯊꯤꯕ ꯂꯥꯛꯅꯔꯝꯂꯤ꯫ ꯑꯁꯨꯝꯅ ꯇꯧꯗꯨꯅ ꯍꯧꯖꯤꯛꯇꯤ ꯅꯨꯄꯥ ꯃꯆꯥ ꯑꯅꯤꯗꯣ ꯇꯦꯛꯇ ꯀꯥꯏꯗꯅ ꯃꯌꯨꯝ ꯌꯧꯈ꯭ꯔꯦ꯫ ꯈꯦꯂꯦꯟꯁꯨ ꯃꯍꯥꯛꯀꯤ ꯃꯤꯑꯣꯏꯁꯤꯡ ꯑꯗꯨꯒ ꯌꯨꯝꯂꯣꯝꯗ ꯍꯜꯂꯛꯇꯨꯅ ꯈꯦꯂꯦꯟ ꯄꯣꯊꯥꯈ꯭ꯔꯦ꯫ ꯃꯁꯤꯒꯤ ꯃꯇꯨꯡ ꯃꯇꯝ ꯑꯗꯨ ꯍꯧꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯑꯌꯨꯛ ꯑꯉꯟꯕ ꯑꯗꯨꯗ ꯈꯦꯂꯦꯟ ꯃꯍꯥꯛꯅ ꯂꯧꯕꯨꯛꯇ ꯁꯝꯄꯣꯠ ꯈꯣꯏꯕ ꯆꯠꯅꯅꯕꯒꯤ ꯊꯧꯔꯥꯡ ꯇꯧꯗꯨꯅ ꯂꯩꯔꯤꯕꯗꯨ ꯄꯨꯝꯅꯃꯛ ꯂꯣꯏꯁꯤꯜꯂꯤ꯫ ꯃꯅꯤꯡꯗ ꯂꯩꯔꯤꯕ ꯄꯥꯠ ꯃꯆꯥ ꯑꯗꯨꯗ ꯃꯃꯥꯏ ꯃꯃꯤꯠ ꯇꯥꯊꯣꯛꯂꯕ ꯃꯇꯨꯡꯗ ꯃꯍꯥꯛ ꯈꯨꯜꯒꯤ ꯂꯧꯕꯨꯛꯂꯣꯝꯗ ꯃꯍꯥꯛꯀꯤ ꯂꯧ ꯑꯗꯨꯕꯨ ꯁꯝꯄꯣꯠ ꯈꯣꯏꯅꯕꯒꯤꯗꯃꯛꯇ ꯀꯨꯝꯂꯛꯂꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯑꯌꯨꯛꯀꯤ ꯃꯇꯝ ꯑꯗꯨ ꯍꯧꯈ꯭ꯔꯕꯗ ꯈꯨꯜꯒꯤ ꯃꯤꯑꯣꯏ ꯄꯨꯝꯅꯃꯛꯅ ꯉꯔꯥꯡ ꯃꯥꯡꯒꯣꯜꯖꯥꯎꯒꯤ ꯂꯩꯔꯛ ꯑꯁꯤꯗ ꯅꯨꯄꯥ ꯃꯆꯥ ꯑꯅꯤ ꯂꯝꯕꯤ ꯂꯝꯃꯥꯡꯅꯗꯨꯅ ꯀꯣꯏꯆꯠ ꯆꯠꯇꯨꯅ ꯂꯩꯔꯝꯃꯤ꯫ ꯈꯦꯂꯦꯟꯅ ꯃꯌꯨꯝ ꯐꯥꯎꯕ ꯊꯤꯟꯕꯤꯈꯤꯕꯒꯤ ꯋꯥꯔꯤ ꯃꯌꯥꯝ ꯍꯧꯖꯤꯛꯁꯨ ꯂꯤꯅꯔꯤ꯫ ꯃꯇꯝ ꯑꯗꯨꯗ ꯈꯦꯂꯦꯟꯅ ꯂꯧꯔꯥꯡ ꯁꯨꯔꯤꯉꯩ ꯃꯤꯑꯣꯏ ꯈꯔ ꯂꯥꯛꯇꯨꯅ ꯉꯔꯥꯡ ꯅꯨꯄꯥ ꯃꯆꯥ ꯑꯅꯤꯗꯨꯅ ꯊꯣꯛꯈ꯭ꯔꯤꯕ ꯊꯧꯗꯣꯛ ꯑꯗꯨꯅ ꯀꯔꯤꯅꯣ ꯍꯥꯏꯗꯨꯅ ꯍꯪꯅꯔꯤ꯫ ꯃꯇꯝ ꯑꯗꯨꯗ ꯈꯦꯂꯦꯟꯅ, "ꯑꯩꯁꯨ ꯒ꯭ꯌꯥꯟꯒ ꯑꯃꯠꯇ ꯇꯥꯗ꯭ꯔꯦ꯫ ꯑꯉꯥꯡ ꯑꯅꯤꯗꯨꯅ ꯂꯥꯛꯂꯒ ꯑꯩꯕꯨ ꯍꯧꯗꯣꯛꯂꯕꯗꯒꯤ ꯑꯩꯅ ꯃꯌꯨꯝ ꯐꯥꯎꯕ ꯂꯩꯀꯥꯏ ꯊꯪꯅꯕꯗ ꯂꯩꯕ ꯃꯤ ꯈꯔ ꯍꯧꯗꯣꯛꯂꯒ ꯊꯤꯟꯕꯤꯔꯨꯔꯤꯕꯅꯤ꯫" ꯑꯁꯨꯝꯅ ꯑꯍꯜꯁꯤꯡ ꯑꯗꯨꯒ ꯋꯥꯔꯤ ꯋꯥꯇꯥꯏ ꯈꯔ ꯁꯥꯟꯅꯔꯕ ꯃꯇꯨꯡꯗ ꯑꯍꯜꯁꯤꯡ ꯑꯗꯨꯁꯨ ꯃꯥꯒꯤ ꯃꯥꯒꯤ ꯂꯧꯔꯥꯡ ꯁꯨꯕ ꯆꯠꯅꯈ꯭ꯔꯦ꯫ ꯈꯦꯂꯦꯟꯁꯨ ꯃꯍꯥꯛꯀꯤ ꯂꯧꯔꯥꯡ ꯁꯨꯗꯨꯅ ꯂꯩꯍꯧꯔꯤ꯫ ꯃꯇꯝ ꯑꯗꯨꯗ ꯈꯦꯂꯦꯟꯒꯤ ꯃꯇꯨꯡꯗ ꯀꯅꯥꯒꯨꯝꯕ ꯑꯃ ꯑꯗꯨꯃꯛ ꯏꯟꯅꯗꯨꯅ ꯂꯩꯕꯒꯤ ꯁꯥꯎꯍꯨꯝ ꯃꯉꯣꯟꯗ ꯐꯪꯕ ꯍꯧꯔꯛꯂꯦ꯫ ꯃꯇꯝ ꯑꯗꯨꯗ ꯈꯦꯂꯦꯟꯅ, "ꯀꯅꯥꯅꯣꯅꯦ ꯑꯩꯒꯤ ꯇꯨꯡꯗ ꯑꯁꯨꯃꯛ ꯏꯟꯅꯔꯤꯕꯁꯤꯕꯣ?" ꯑꯁꯨꯝꯅ ꯍꯥꯏꯔꯒ ꯇꯨꯡꯗ ꯍꯥꯏꯐꯦꯠ ꯍꯥꯏꯐꯦꯠ ꯌꯦꯡꯉꯤ꯫ ꯃꯇꯝ ꯑꯗꯨꯗ ꯃꯍꯥꯛꯅ ꯁꯝꯄꯣꯠ ꯈꯣꯏꯔꯤꯕ ꯁꯟ ꯑꯗꯣ ꯃꯊꯣꯡ ꯃꯔꯝ ꯈꯪꯗꯅ ꯐꯨꯔꯨꯡ ꯐꯨꯔꯨꯡ ꯑꯃꯨꯛꯃꯨꯛ ꯆꯦꯟꯕꯗꯧꯅ ꯇꯧꯔꯛꯂꯤ꯫ ꯁꯟ ꯑꯗꯨꯅ ꯈꯦꯂꯦꯟꯒꯤ ꯃꯇꯨꯡꯗ ꯍꯟꯅ ꯍꯟꯅ ꯌꯦꯡꯗꯨꯅ ꯃꯤꯠ ꯑꯗꯣ ꯃꯨꯟꯅ ꯃꯨꯟꯅ ꯌꯦꯡꯕꯒꯨꯝꯁꯨ ꯇꯧꯔꯤ꯫ ꯇꯧꯔꯤꯕ ꯃꯑꯣꯡ ꯑꯗꯨꯗ ꯈꯦꯂꯦꯟ ꯏꯆꯤꯡ ꯆꯤꯡꯅꯔꯗꯨꯅ ꯃꯍꯥꯛ ꯇꯨꯡꯗ ꯑꯗꯨꯃꯛ ꯌꯦꯡꯂꯒ ꯉꯥꯏꯍꯥꯛ ꯂꯩꯔꯤ꯫ ꯑꯁꯨꯝꯅ ꯂꯩꯔꯤꯉꯩ ꯈꯪꯍꯧꯗꯅ ꯁꯟ ꯑꯗꯣ ꯀꯅꯥꯒꯨꯝꯕ ꯑꯃꯅ ꯆꯩꯅ ꯐꯨꯕꯗꯒꯤ ꯅꯠꯇ꯭ꯔꯒꯅ ꯈꯪꯍꯟꯕꯗꯒꯤ ꯃꯍꯥꯛ ꯈꯪꯆꯦꯟ ꯆꯦꯟꯕꯒꯨꯝ ꯐ꯭ꯔꯣꯡ ꯂꯥꯎꯅ ꯀꯥꯎꯊꯣꯛꯂꯝꯂꯒ ꯒꯣꯔꯣꯡ ꯒꯣꯔꯣꯡ ꯆꯦꯟꯈ꯭ꯔꯦ꯫ ꯃꯍꯥꯛꯀꯤ ꯉꯛꯁꯝꯗꯅ ꯄꯨꯄꯨ ꯂꯥꯡꯒꯣꯜ ꯆꯤꯡꯂꯤꯕꯅꯤ꯫ ꯂꯥꯡꯒꯣꯜ ꯑꯗꯣ ꯑꯁꯨꯝ ꯆꯤꯡꯕꯅ ꯂꯥꯡꯒꯣꯜ ꯑꯗꯨꯁꯨ ꯇꯦꯛꯍꯧꯔꯦ꯫ ꯁꯟ ꯑꯗꯣ ꯃꯥꯏꯀꯩ ꯁꯂꯥꯏ ꯈꯪꯗꯅ ꯄꯪꯆꯦꯟꯗ ꯆꯦꯟꯅꯔꯛꯄ ꯑꯗꯨꯗ ꯑꯇꯣꯞꯄ ꯁꯟꯁꯤꯡꯁꯨ ꯃꯥꯒꯤ ꯃꯥꯒꯤ ꯊꯣꯛꯄ ꯆꯦꯟꯅꯈ꯭ꯔꯦ꯫ ꯂꯧꯕꯨꯛ ꯑꯗꯨꯗ ꯑꯗꯨꯝꯅ ꯆꯕꯨꯡ ꯆꯕꯨꯡ ꯆꯦꯟꯅꯈꯤꯕ ꯑꯗꯨꯗ ꯁꯟ ꯑꯗꯨꯕꯨ ꯄꯥꯅꯔꯤꯕ ꯑꯃꯗꯤ ꯁꯝꯄꯣꯠ ꯈꯣꯏꯔꯤꯕ ꯑꯍꯜꯁꯤꯡ ꯑꯗꯣ "ꯀꯔꯤꯅꯣ ꯉꯁꯤꯒꯤ ꯊꯧꯗꯣꯛ ꯑꯁꯤꯗꯤ?" ꯍꯥꯏꯗꯨꯅ ꯃꯈꯣꯏꯁꯨ ꯄꯥꯈꯠꯅꯗꯨꯅ ꯂꯧꯔꯤ ꯀꯥꯆꯤꯜ ꯑꯃꯗ ꯃꯈꯣꯏ ꯄꯨꯂꯞ ꯇꯥꯁꯤꯟꯗꯨꯅ ꯂꯦꯞꯂꯒ ꯂꯩꯔꯤ꯫ ꯃꯇꯝ ꯑꯗꯨꯗ ꯈꯦꯂꯦꯟꯅ ꯃꯍꯥꯛꯀꯤ ꯁꯟ ꯑꯗꯨꯕꯨ ꯈꯨꯗꯨꯞ ꯊꯥꯗꯨꯅ ꯇꯥꯟꯅꯔꯛꯂꯤ꯫ ꯑꯗꯨꯕꯨ ꯃꯍꯥꯛꯀꯤ ꯁꯟ ꯑꯗꯨꯗꯤ ꯋꯥꯡꯅ ꯋꯥꯡꯅ ꯆꯣꯡꯈꯠꯇꯨꯅ ꯐꯟ ꯐꯟ ꯆꯣꯡꯗꯨꯅ ꯆꯦꯟꯈ꯭ꯔꯦ꯫ ꯑꯗꯨꯕꯨ ꯃꯍꯥꯛꯀꯤ ꯄꯨꯄꯨ ꯂꯥꯡꯒꯣꯜ ꯑꯗꯨꯗꯤ ꯅꯥꯟꯊꯣꯛꯄ ꯅꯠꯇꯦ꯫ ꯃꯁꯤꯗꯒꯤꯗꯤ ꯑꯇꯣꯞꯄ ꯁꯟꯁꯤꯡ ꯑꯗꯨꯁꯨ ꯆꯦꯟꯕ ꯌꯥꯕ ꯆꯦꯜꯂꯕ ꯃꯇꯨꯡꯗ ꯆꯦꯟꯕ ꯇꯞꯊꯔꯛꯂꯗꯨꯅ ꯃꯥꯒꯤ ꯃꯥꯒꯤ ꯁꯟꯁꯤꯡ ꯑꯗꯨꯒꯤ ꯃꯅꯥꯛꯇ ꯆꯦꯟꯁꯤꯟꯅꯗꯨꯅ ꯁꯟꯁꯤꯡ ꯑꯗꯣ ꯃꯈꯣꯏꯅ ꯐꯥꯖꯤꯟꯅꯔꯨꯔꯤ꯫ ꯈꯦꯂꯦꯟꯒꯤ ꯁꯟ ꯑꯗꯨꯗꯤ ꯍꯧꯖꯤꯛꯁꯨ ꯃꯥꯅ ꯊꯣꯛꯄ ꯄꯪꯆꯦꯟꯗ ꯆꯦꯟꯕ ꯂꯦꯞꯇ꯭ꯔꯤ꯫ ꯃꯁꯤꯗꯒꯤꯗꯤ ꯁꯟ ꯑꯗꯨꯅ ꯃꯤꯒꯤ ꯅꯥꯔꯛ ꯃꯣꯡꯁꯣꯡ ꯐꯥꯎꯗꯨꯅ ꯆꯦꯜꯂꯛꯄ ꯑꯗꯨꯗ ꯁꯝꯕꯜ ꯂꯩꯇꯤꯡꯈꯪꯁꯤꯡ ꯑꯃꯗꯤ ꯑꯇꯩ ꯑꯇꯩ ꯎ ꯄꯥꯝꯕꯤ ꯃꯆꯥꯁꯤꯡ ꯑꯗꯨꯗ ꯄꯨꯄꯨ ꯂꯥꯡꯒꯣꯜ ꯑꯗꯨ ꯄꯟꯈꯤꯕꯗꯒꯤ ꯆꯦꯟꯕ ꯉꯝꯗ꯭ꯔꯗꯨꯅ ꯁꯟ ꯑꯗꯣ ꯃꯐꯝ ꯑꯗꯨꯋꯥꯏꯗ ꯈꯣꯡꯗꯨꯅ ꯂꯩꯔꯤ꯫ ꯈꯦꯂꯦꯟ ꯄꯔꯞ ꯄꯔꯞ ꯆꯦꯟꯁꯤꯟꯗꯨꯅ ꯁꯟ ꯑꯗꯨꯕꯨ ꯐꯥꯊꯕꯤꯔꯤ꯫ ꯁꯟ ꯑꯗꯨꯁꯨ ꯈꯔ ꯅꯤꯅꯥ ꯇꯥꯕꯒꯨꯝ ꯇꯧꯔꯛꯂꯤ꯫ ꯑꯗꯨꯕꯨ ꯈꯦꯂꯦꯟꯅ ꯃꯍꯥꯛꯀꯤ ꯃꯅꯥꯛꯇ ꯆꯪꯁꯤꯜꯂꯛꯇꯨꯅ ꯃꯍꯥꯛꯀꯤ ꯃꯉꯛꯁꯝꯗ ꯄꯥꯏꯗꯨꯅ ꯅꯥꯟꯗꯨꯅ ꯇꯧꯔꯤꯕ ꯑꯗꯨꯗ ꯁꯟ ꯑꯗꯨꯅ ꯈꯦꯂꯦꯟꯒꯤ ꯃꯇꯨꯡꯗ ꯌꯦꯡꯕꯗꯤ ꯂꯦꯞꯄꯝꯗꯦ꯫ ꯃꯗꯨꯒꯤ ꯃꯇꯨꯡ ꯍꯧꯖꯤꯛꯇꯤ ꯈꯨꯜꯒꯤ ꯃꯤꯑꯣꯏꯁꯤꯡꯁꯨ ꯉꯁꯤꯗꯤ ꯁꯟꯁꯤꯡꯁꯤ ꯌꯥꯝꯅ ꯉꯥꯎꯏ, ꯃꯔꯝ ꯑꯗꯨꯅ ꯌꯨꯝ ꯌꯨꯝꯗ ꯑꯣꯏꯅ ꯍꯟꯅꯔꯁꯤ ꯍꯥꯏꯗꯨꯅ ꯃꯊꯪ ꯃꯊꯪ ꯀꯥꯅꯈ꯭ꯔꯦ꯫ ꯈꯦꯂꯦꯟꯁꯨ ꯁꯝꯄꯣꯠ ꯈꯣꯏꯅꯅꯕ ꯂꯥꯡꯒꯣꯜ ꯑꯗꯨ ꯇꯦꯛꯈ꯭ꯔꯕꯅꯤꯅ ꯇꯉꯥꯏꯃꯛ ꯐꯗꯅ ꯃꯍꯥꯛꯁꯨ ꯌꯨꯝꯂꯣꯝꯗ ꯀꯥꯔꯛꯂꯦ꯫ ꯈꯦꯂꯦꯟꯅ ꯑꯗꯨꯝꯅ ꯀꯥꯔꯛꯄꯗꯨꯗ ꯁꯟ ꯄꯨꯝꯅꯃꯛ ꯈꯦꯂꯦꯟꯒꯤ ꯃꯥꯏꯀꯩꯔꯣꯝꯗ ꯇꯤꯡꯉꯛ ꯇꯤꯡꯉꯛ ꯆꯞ ꯆꯞ ꯂꯦꯞꯇꯨꯅ ꯍꯦꯛ ꯍꯦꯛ ꯌꯦꯡꯉꯛꯏ꯫ ꯃꯇꯝ ꯑꯗꯨꯗ ꯁꯟ ꯑꯗꯨꯕꯨ ꯁꯦꯕꯥ ꯇꯧꯔꯤꯕ, ꯁꯟ ꯑꯗꯨꯕꯨ ꯁꯝꯄꯣꯠ ꯈꯣꯏꯅꯕꯒꯤꯗꯃꯛ ꯀꯨꯝꯊꯔꯛꯂꯤꯕ ꯃꯤꯑꯣꯏꯁꯤꯡ ꯑꯗꯨꯅ "ꯀꯔꯤꯅꯣ ꯇꯧꯔꯤꯁꯤꯕꯣ? ꯉꯁꯤꯒꯤ ꯁꯟꯁꯤꯡ ꯑꯁꯤꯕꯣ ꯉꯍꯥꯟ ꯃꯈꯩꯒ ꯃꯥꯟꯅꯗꯕ ꯃꯑꯣꯡꯗ ꯑꯣꯟꯊꯣꯛꯅ ꯐꯤꯡꯂꯤꯕꯁꯤꯅ?" ꯍꯥꯏꯗꯨꯅ ꯃꯈꯣꯏ ꯋꯥꯔꯤ ꯁꯥꯟꯅꯔꯤ꯫ ꯑꯗꯨꯒ ꯁꯟꯁꯤꯡ ꯑꯗꯨꯅ ꯌꯦꯡꯂꯤꯕ ꯈꯦꯂꯦꯟꯅ ꯂꯩꯔꯤꯕ ꯃꯥꯏꯀꯩ ꯑꯗꯣꯝꯗ ꯃꯈꯣꯏꯅꯁꯨ ꯌꯦꯡꯂꯛꯏ꯫ ꯑꯗꯨꯕꯨ ꯀꯔꯤ ꯑꯃꯠꯇ ꯂꯩꯕꯗꯤ ꯎꯗꯦ꯫ ꯑꯍꯜꯁꯤꯡ ꯑꯗꯣ ꯃꯊꯪ ꯃꯊꯪ ꯃꯥꯒꯤ ꯃꯥꯒꯤ ꯃꯥꯏꯀꯩꯔꯣꯝꯗ ꯆꯠꯅꯈ꯭ꯔꯕꯗ ꯈꯦꯂꯦꯟꯁꯨ ꯑꯃꯥꯏꯕ ꯃꯥꯡꯒꯣꯜꯖꯥꯎꯒꯤ ꯂꯩꯔꯛ ꯑꯗꯨ ꯐꯥꯎꯗꯨꯅ ꯃꯍꯥꯛꯀꯤ ꯌꯨꯝ ꯌꯧꯅꯅꯕ ꯂꯥꯛꯂꯤ꯫ ꯃꯁꯤꯒꯤ ꯃꯇꯨꯡ ꯈꯦꯂꯦꯟ ꯑꯃꯥꯏꯕ ꯃꯥꯡꯒꯣꯜꯖꯥꯎꯒꯤ ꯂꯩꯔꯛ ꯃꯆꯥ ꯑꯗꯨ, ꯍꯥꯏꯕꯗꯤ ꯊꯣꯡꯒꯥꯜ ꯑꯗꯨ ꯐꯥꯎꯗꯨꯅ ꯍꯦꯛ ꯆꯠꯄꯒ ꯃꯍꯥꯛꯀꯤ ꯃꯁꯥꯗ ꯀꯔꯤꯅꯣ ꯍꯥꯏꯐꯝ ꯈꯪꯗꯅ ꯏꯁꯣꯟ ꯁꯣꯟꯊꯔꯛꯄ ꯑꯃꯗꯤ ꯃꯍꯥꯛꯀꯤ ꯃꯁꯥꯗ ꯑꯁꯥꯕ ꯑꯀꯟꯕ ꯅꯨꯡꯁꯤꯠ ꯁꯤꯠꯆꯤꯜꯂꯛꯏ꯫ ꯑꯗꯨꯝꯅ ꯇꯧꯔꯛꯄꯗ ꯈꯦꯂꯦꯟ ꯁ꯭ꯋꯥꯏ ꯂꯥꯎꯔꯗꯨꯅ ꯃꯍꯥꯛꯀꯤ ꯁꯟ ꯑꯗꯨ ꯄꯔꯞ ꯄꯔꯞ ꯍꯣꯏꯗꯨꯅ ꯃꯍꯥꯛꯀꯤ ꯌꯨꯝꯒꯤ ꯊꯣꯡꯒꯥꯜ ꯇꯝꯅ ꯒꯝ ꯒꯝ ꯂꯥꯛꯂꯤ꯫ ꯑꯗꯨꯝꯅ ꯂꯥꯛꯄꯗ ꯈꯪꯍꯧꯗꯅ ꯈꯦꯂꯦꯟꯒꯤ ꯃꯍꯥꯛꯀꯤ ꯐꯨꯔꯤꯠ ꯑꯗꯨꯒꯤ ꯇꯨꯡꯒꯤ ꯉꯛꯁꯝ ꯑꯗꯣ ꯀꯅꯥꯒꯨꯝꯕ ꯑꯃꯅ ꯄꯥꯏꯔꯒ ꯇꯨꯡꯗ ꯈꯪꯆꯤꯡ ꯆꯤꯡꯕꯒꯨꯝ ꯆꯤꯡꯈꯤꯕ ꯑꯗꯨꯗ ꯈꯦꯂꯦꯟ ꯇꯨꯡ ꯍꯟꯗꯨꯅ ꯇꯨꯁꯜꯂꯤ꯫ ꯑꯁꯨꯝꯅ ꯂꯣꯡꯈ꯭ꯔꯥꯛ ꯂꯣꯡꯅ ꯇꯨꯁꯜꯂꯕ ꯃꯇꯨꯡꯗ ꯇꯨꯡꯗ ꯂꯩꯗꯨꯅ ꯌꯦꯡꯂꯛꯄꯗ ꯀꯅꯥꯁꯨ ꯂꯩꯔꯝꯈꯤꯗꯦ꯫ ꯈꯦꯂꯦꯟ ꯅꯨꯃꯤꯗꯥꯡꯗꯒꯤ ꯍꯦꯟꯗꯣꯛꯇꯨꯅ ꯑꯌꯨꯛ ꯅꯨꯡꯊꯤꯜꯗ ꯐꯥꯎꯕꯗ ꯑꯁꯨꯝꯅ ꯇꯧꯔꯛꯂꯕ ꯀꯝꯗꯧꯅꯤ ꯂꯩꯔꯛꯁꯤꯗꯤ? ꯑꯁꯨꯝꯅ ꯃꯇꯣꯝꯇ ꯉꯥꯡꯕ ꯌꯥꯕ ꯉꯥꯡꯂꯒ ꯃꯍꯥꯛ ꯄꯔꯞ ꯄꯔꯞ ꯃꯈꯣꯏꯒꯤ ꯌꯨꯝꯒꯤ ꯊꯣꯡꯒꯥꯜꯂꯣꯝꯗ ꯆꯦꯟꯁꯤꯜꯂꯛꯏ꯫ ꯃꯗꯨꯒꯤ ꯃꯇꯨꯡ ꯁꯟ ꯑꯗꯣ ꯃꯍꯥꯛꯀꯤ ꯁꯪꯒꯣꯜꯗ ꯄꯨꯟꯁꯤꯜꯂꯤ꯫ ꯃꯇꯝ ꯑꯗꯨꯗ ꯈꯦꯂꯦꯟꯒꯤ ꯅꯨꯄꯤ ꯇꯔꯨꯅꯤꯅ, "ꯀꯔꯤ ꯑꯃꯨꯛ ꯇꯧꯔꯕꯒꯦ? ꯉꯁꯤꯗꯤ ꯉꯟꯇꯥ ꯀꯥꯔꯛꯏꯗ꯫ ꯍꯩꯃꯥ, ꯂꯥꯡꯒꯣꯜꯁꯤꯅ ꯀꯔꯝꯍꯥꯏꯅ ꯇꯦꯛꯏꯕ?" ꯑꯁꯨꯝꯅ ꯍꯪꯂꯛꯄꯗ ꯈꯦꯂꯦꯟꯅ, "ꯍꯩ, ꯉꯁꯤꯗꯤ ꯂꯧꯕꯨꯛꯇ ꯑꯣꯟꯊꯣꯛꯄ ꯊꯧꯗꯣꯛ ꯑꯃ ꯊꯦꯡꯅꯔꯦꯅꯦꯍꯦ꯫ ꯑꯩꯈꯣꯏꯒꯤ ꯂꯧꯕꯨꯛ ꯑꯗꯨꯗ ꯁꯝꯄꯣꯠ ꯈꯣꯏꯔꯤꯕ ꯁꯟ ꯄꯨꯝꯅꯃꯛ ꯃꯥꯏꯀꯩ ꯁꯂꯥꯏ ꯈꯪꯗꯅ ꯕꯨꯔꯨꯡ ꯕꯨꯔꯨꯡ ꯆꯦꯟꯅꯈꯤꯕꯅꯤ꯫ ꯃꯗꯨꯗ ꯑꯩꯒꯤ ꯁꯟꯁꯨ ꯌꯥꯎꯈ꯭ꯔꯤꯕꯅꯤꯅꯦ꯫ ꯑꯗꯒꯤꯗꯤ ꯑꯩꯈꯣꯏ ꯃꯌꯥꯝ ꯄꯨꯝꯅꯃꯛ ꯌꯨꯝꯗ ꯀꯥꯟꯅꯔꯁꯤ ꯍꯥꯏꯗꯅ ꯀꯥꯟꯅꯔꯛꯂꯦ꯫ ꯑꯩꯒꯤꯁꯨ ꯂꯥꯡꯒꯣꯜ ꯇꯦꯛꯈ꯭ꯔꯦ꯫ ꯁꯤꯅꯤ ꯋꯥꯔꯤ ꯍꯥꯏꯕꯨ꯫" ꯑꯗꯨꯝꯅ ꯍꯥꯏꯔꯛꯄꯗ ꯈꯦꯂꯦꯟꯒꯤ ꯅꯨꯄꯤ ꯇꯔꯨꯅꯤꯅ, "ꯑꯗꯨꯗꯤ ꯂꯧꯕꯨꯛꯇ ꯂꯥꯏꯒꯨꯝꯕ ꯎꯔꯕ ꯖꯥꯠꯂꯣ? ꯅꯍꯥꯟꯋꯥꯏꯒꯤ ꯋꯥꯔꯤ ꯑꯃ ꯂꯩꯗꯥꯏꯅꯦ, ꯄꯥꯟꯊꯣꯏꯕꯤ ꯁꯥꯌꯣꯜ ꯍꯥꯏꯗꯅ꯫ ꯄꯥꯟꯊꯣꯏꯕꯤꯗꯨ ꯎꯔꯨꯕꯗꯒꯤ ꯁꯟ ꯄꯨꯝꯅꯃꯛ ꯀꯥꯏꯗꯅ ꯆꯦꯟꯕ ꯑꯗꯨꯃꯥꯏꯅ ꯄꯥꯟꯊꯣꯏꯕꯤꯒ ꯊꯣꯛꯑꯕ ꯖꯥꯠꯂꯣ?" "ꯍꯩ, ꯄꯥꯟꯊꯣꯏꯕꯤ ꯊꯣꯛꯄ ꯅꯠꯇꯦꯅꯦ꯫ ꯑꯩꯅ ꯁꯝꯄꯣꯠ ꯈꯣꯏꯔꯤꯕ ꯁꯟ ꯑꯁꯤꯅ ꯑꯩꯒꯤ ꯇꯨꯡꯗ ꯍꯦꯛ ꯍꯦꯛ ꯌꯦꯡꯉꯤ꯫ ꯃꯥꯗꯒꯤ ꯃꯥꯅ ꯐꯨꯡ ꯂꯥꯎꯅ ꯆꯦꯟꯈꯤꯕꯗꯒꯤ ꯁꯟ ꯑꯇꯩꯁꯨ ꯆꯦꯟꯅꯈ꯭ꯔꯤꯕꯅꯤ꯫ ꯁꯟ ꯑꯇꯩꯅꯁꯨ ꯑꯩꯒꯤ ꯃꯥꯏꯀꯩꯗ ꯍꯦꯛ ꯍꯦꯛ ꯌꯦꯡꯉꯛꯏ꯫ ꯑꯩꯅꯁꯨ ꯑꯩꯒꯤ ꯇꯨꯡꯗ ꯀꯅꯥꯒꯨꯝꯕ ꯑꯃ ꯂꯦꯞꯄꯒ ꯂꯩꯕꯗꯧꯅ ꯑꯗꯨꯃꯛ ꯁꯥꯎꯍꯨꯝ ꯐꯪꯂꯤꯕꯅꯤ꯫ ꯍꯧꯖꯤꯛꯁꯨ ꯑꯗꯨ ꯃꯉꯥꯏ, ꯑꯩꯒꯤ ꯇꯨꯡꯗ ꯀꯅꯥꯒꯨꯝꯕ ꯑꯃ ꯂꯦꯞꯄꯒꯤ ꯃꯑꯣꯡꯗ ꯑꯗꯨꯃꯛ ꯇꯧꯗꯨꯅ ꯂꯩꯔꯤ꯫ ꯊꯑꯣꯏꯅ ꯂꯩꯊꯣꯛꯂꯒ ꯌꯦꯡꯂꯨꯔꯕꯁꯨ ꯍꯦꯛꯇꯃꯛ ꯂꯩꯔꯝꯗꯦ꯫ ꯇꯧꯔꯤꯕ ꯃꯑꯣꯡ ꯑꯁꯤ ꯃꯑꯣꯡ ꯑꯃ ꯃꯥꯜꯂꯤ꯫ ꯑꯩ ꯑꯣꯖꯥ ꯃꯥꯏꯕ ꯑꯃ ꯀꯧꯔꯒ ꯌꯦꯡꯍꯟꯗ꯭ꯔꯕꯗꯤ ꯌꯥꯔꯣꯏꯗꯧꯔꯤ꯫" ꯑꯗꯨꯝꯅ ꯍꯥꯏꯔꯛꯄꯗ ꯇꯔꯨꯅꯤꯅꯁꯨ, "ꯍꯣꯏ, ꯑꯩꯁꯨ ꯉꯍꯥꯟꯗꯒꯤ ꯈꯜꯂꯝꯂꯤꯕꯅꯤ, ꯀꯩꯅꯣꯝꯃ ꯏꯇꯧ ꯇꯧꯋꯦ ꯍꯥꯏꯗꯅ꯫ ꯑꯗꯣ ꯑꯃꯥꯏꯕꯗꯣ ꯀꯧꯕꯤꯔꯨꯔꯣ꯫" ꯑꯁꯨꯝꯅ ꯍꯥꯏꯔꯛꯄꯗꯒꯤ ꯈꯦꯂꯦꯟꯁꯨ, "ꯍꯣꯏ, ꯍꯣꯔꯦꯟ ꯅꯨꯃꯤꯗꯥꯡ ꯋꯥꯏꯔꯝꯗꯨ ꯑꯗꯨꯛ ꯌꯧꯁꯜꯂꯨꯕ ꯍꯥꯏꯕꯗꯨꯅꯤ꯫" ꯑꯁꯨꯝꯅ ꯍꯥꯏꯅꯔꯕ ꯃꯇꯨꯡꯗ ꯈꯦꯂꯦꯟ ꯑꯃꯗꯤ ꯇꯔꯨꯅꯤ ꯌꯨꯝꯒꯤ ꯊꯕꯛ ꯏꯪꯈꯥꯡ ꯑꯣꯏꯅ ꯈꯔ ꯇꯧꯃꯤꯟꯅꯔꯦ꯫ ꯈꯦꯂꯦꯟꯗꯤ ꯅꯨꯡꯊꯤꯜꯒꯤ ꯃꯇꯝ ꯑꯗꯨ ꯐꯥꯎꯕꯗ ꯉꯁꯥꯏ ꯇꯦꯛꯈꯤꯕ ꯂꯥꯡꯒꯣꯜ ꯑꯗꯣ ꯌꯥꯝꯅ ꯀꯟꯅ ꯁꯦꯝꯕ ꯂꯥꯛꯅꯔꯤ꯫ ꯑꯗꯨꯝꯅ ꯃꯍꯥꯛꯅ ꯂꯥꯡꯒꯣꯜ ꯁꯦꯝꯂꯤꯉꯩ ꯇꯥꯟꯖꯥ ꯑꯗꯨꯃꯛꯇꯗ ꯇꯨꯡꯂꯣꯝꯗ ꯀꯅꯥꯒꯨꯝꯕ ꯑꯃ ꯂꯥꯛꯂꯒ ꯂꯦꯞꯄꯒꯤ ꯃꯑꯣꯡ ꯇꯧꯔꯛꯂꯤ꯫ ꯀꯅꯥꯒꯨꯝꯕ ꯑꯃ ꯄꯔꯞ ꯄꯔꯞ ꯂꯥꯛꯂꯒ ꯃꯍꯥꯛꯀꯤ ꯃꯇꯨꯡꯗ ꯂꯦꯞꯄꯒꯤ ꯃꯑꯣꯡꯗ ꯁꯥꯎꯍꯨꯝ ꯑꯃ ꯐꯪꯂꯛꯄ ꯑꯗꯨꯗ ꯈꯦꯂꯦꯟꯗꯤ ꯃꯍꯥꯛꯀꯤ ꯅꯨꯄꯤ ꯇꯔꯨꯅꯤ ꯑꯣꯏꯔꯨꯕꯣꯏ ꯅꯤꯡꯂꯨꯏ꯫ ꯆꯥꯛ ꯂꯣꯏꯔꯗꯨꯅ ꯆꯥꯛ ꯆꯥꯁꯤ ꯂꯥꯛꯑꯣ ꯍꯥꯏꯕꯣꯏ ꯅꯤꯡꯗꯅ, "ꯑꯩ, ꯆꯥꯛꯀꯤ ꯋꯥꯗꯣ ꯉꯥꯏꯈꯣꯀꯣ, ꯁꯤ ꯌꯧꯔꯕ ꯃꯇꯦꯛꯁꯤꯝꯇ ꯉꯥꯏꯔꯒꯦ꯫ ꯃꯁꯤ ꯊꯣꯛ ꯂꯣꯏꯁꯤꯜꯂꯒ ꯁꯦ, ꯃꯁꯤꯒꯤ ꯌꯣꯠꯀꯤ ꯀꯣꯟꯃꯥꯏ ꯑꯁꯤꯃ ꯍꯥꯞꯆꯤꯜꯂꯒ ꯂꯣꯏꯔꯕꯅꯤ꯫ ꯅꯪꯕꯨ ꯂꯥꯝꯂꯕ꯭ꯔꯅꯦ?" ꯈꯦꯂꯦꯟꯅ ꯍꯪꯂꯤꯕꯗꯨ ꯀꯔꯤꯃꯠꯇ ꯈꯨꯝꯂꯛꯇꯕ ꯑꯗꯨꯗ ꯈꯦꯂꯦꯟ ꯆꯤꯡꯅꯕ ꯑꯃꯒ ꯂꯣꯏꯅꯅ ꯇꯨꯡꯗ ꯊꯣꯛ ꯍꯦꯛ ꯌꯦꯡꯊꯣꯛꯂꯨꯔꯤ꯫ ꯈꯦꯂꯦꯟꯅ ꯑꯗꯨꯝꯅ ꯌꯦꯡꯊꯣꯛꯂꯨꯕ ꯃꯇꯝꯗꯗꯤ ꯀꯅꯥꯁꯨ ꯂꯩꯔꯝꯗꯦ꯫ ꯍꯧꯖꯤꯛꯇ ꯀꯅꯥꯒꯨꯝꯕ ꯑꯃ ꯂꯥꯛꯈꯤꯕꯒꯤ ꯃꯑꯣꯡꯗ ꯃꯍꯥꯛꯀꯤ ꯃꯅꯪꯒꯟꯗ ꯃꯤꯔꯨꯝ ꯇꯥꯈꯤꯕꯒꯤ ꯃꯑꯣꯡ ꯑꯃ ꯍꯥꯏꯐꯦꯠ ꯇꯧꯈꯤꯕꯅꯤ꯫ ꯀꯅꯥꯁꯨ ꯂꯩꯔꯝꯗꯕ ꯑꯗꯨꯗ ꯈꯦꯂꯦꯟꯅ, "ꯇꯔꯨꯅꯤ! ꯍꯥꯏ, ꯇꯔꯨꯅꯤ!" ꯍꯥꯏꯗꯨꯅ ꯀꯧꯔꯛꯂꯤ꯫ ꯇꯔꯨꯅꯤꯁꯨ ꯏꯄꯥ ꯄꯥꯈꯠꯅ ꯀꯔꯤ ꯇꯧꯔꯕꯒꯦ ꯍꯥꯏꯗꯨꯅ ꯆꯦꯟꯊꯣꯔꯛꯏ꯫ ꯃꯇꯝ ꯑꯗꯨꯗ ꯈꯦꯂꯦꯟꯅ, "ꯍꯥꯏ, ꯅꯪꯕꯨ ꯑꯩꯒꯤ ꯇꯨꯡꯗ ꯂꯦꯞꯄꯝꯕ꯭ꯔꯅꯦ? ꯍꯧꯖꯤꯛꯇ ꯀꯅꯥꯅꯣꯝ ꯑꯩꯒꯤ ꯇꯨꯡꯗ ꯂꯦꯞꯄꯒꯨꯝ ꯇꯧꯏꯅꯦ꯫" ꯑꯗꯨꯝꯅ ꯍꯥꯏꯔꯨꯕꯗ ꯇꯔꯨꯅꯤꯅ, "ꯀꯔꯤꯅꯣ ꯇꯧꯔꯤꯕꯁꯤꯕꯣ? ꯅꯠꯇꯦꯅꯦ, ꯇꯨꯡꯗ ꯂꯦꯞꯄꯤ, ꯇꯨꯡꯗ ꯂꯦꯞꯄꯤꯗ ꯍꯥꯏꯔꯤꯕꯁꯤꯕꯨ ꯃꯥꯡꯗ ꯂꯦꯞꯄꯒꯗꯤ ꯍꯩꯇꯕ ꯖꯥꯠꯂꯣ?" "ꯍꯣꯏꯅꯦ, ꯑꯗꯨꯅꯤꯅꯦ ꯑꯩꯁꯨ ꯈꯜꯂꯤꯕꯁꯦ꯫ ꯇꯨꯡꯗ ꯂꯦꯞꯄ ꯑꯣꯏꯅ ꯇꯧꯔꯗꯅ꯫ ꯍꯥꯏ, ꯇꯨꯡꯗ ꯇꯧꯔꯛꯄ ꯊꯕꯛꯇꯤ ꯅꯋꯥ ꯂꯧꯗꯦꯍꯦ꯫" ꯑꯁꯨꯝꯅ ꯍꯥꯏꯔꯒ ꯈꯦꯂꯦꯟ "ꯌꯥꯔꯦ, ꯌꯥꯔꯦ, ꯆꯪꯉꯣ, ꯑꯩꯁꯨ ꯊꯕꯛꯁꯦ ꯂꯣꯏꯔꯒ ꯆꯪꯂꯒꯗꯕꯅꯤ꯫" ꯑꯁꯨꯝꯅ ꯍꯥꯏꯔꯛꯄꯗꯨꯗ ꯇꯔꯨꯅꯤꯁꯨ, "ꯆꯥꯛꯁꯨ ꯂꯣꯏꯔꯕꯅꯤ, ꯏꯔꯨꯖ ꯃꯥꯏꯊꯖꯕ ꯇꯧꯕꯤꯔꯨꯔꯣ" ꯍꯥꯏꯔꯝꯂꯒ ꯇꯔꯨꯅꯤ ꯏꯃꯨꯡ ꯆꯪꯈꯤ꯫ ꯃꯇꯝ ꯑꯗꯨꯗ ꯈꯦꯂꯦꯟꯅ, "ꯀꯅꯥꯅꯣꯅꯦ ꯑꯩꯒꯤ ꯇꯨꯡꯗ ꯍꯦꯛ ꯍꯦꯛ ꯂꯦꯞꯂꯤꯕꯁꯤꯕꯣ? ꯉꯔꯥꯡꯗꯨ ꯃꯪꯒꯣꯜꯖꯥꯎꯒꯤ ꯂꯩꯔꯛ ꯑꯁꯤ ꯐꯥꯎꯔꯛꯄꯗꯒꯤ ꯀꯔꯤꯅꯣꯝ ꯑꯗꯨꯃꯛ ꯇꯧꯈ꯭ꯔꯕꯅꯤ꯫ ꯃꯑꯣꯡ ꯃꯔꯤꯜ ꯇꯥꯗꯕ ꯊꯕꯛ ꯈꯔ ꯇꯧꯔꯛꯂꯦꯁꯦ꯫" ꯑꯁꯨꯝꯅ ꯈꯜꯂꯒ ꯈꯦꯂꯦꯟ ꯃꯍꯥꯛꯅ ꯇꯧꯔꯤꯕ ꯊꯕꯛ ꯑꯗꯨ ꯃꯈꯥ ꯆꯠꯊꯔꯤ꯫ ꯑꯗꯨꯃ ꯂꯩꯔꯤꯉꯩ ꯃꯇꯝ ꯑꯗꯨꯗ ꯃꯍꯥꯛꯀꯤ ꯅꯥꯀꯟꯗ ꯀꯛꯊꯠꯇꯨꯅ ꯊꯝꯂꯤꯕ ꯎꯀꯛ ꯈꯔ ꯑꯗꯣ ꯃꯁꯥ ꯃꯇꯣꯝꯇ ꯇꯞꯅ ꯌꯨꯡꯈꯠꯂꯛꯂꯤ꯫ ꯈꯨꯅꯤꯡꯃꯨꯛ ꯁꯥꯡꯕ ꯑꯇꯦꯛꯄ ꯃꯍꯥꯛꯅ ꯁꯤꯖꯤꯟꯅꯔꯤꯕ ꯈꯨꯠꯁꯨ ꯈꯨꯠꯂꯥꯏꯁꯤꯡ ꯑꯃꯗꯤ ꯎꯀꯛ ꯋꯥꯀꯛꯁꯤꯡ ꯑꯗꯨꯅ ꯃꯁꯥ ꯃꯇꯣꯝꯇ ꯇꯞꯅ ꯂꯦꯞꯈꯠꯂꯛꯄ ꯑꯗꯨ ꯎꯔꯒ ꯈꯦꯂꯦꯟ ꯈꯪꯄ꯭ꯔꯦꯛ ꯍꯦꯛ ꯈꯪꯗꯨꯅ ꯆꯣꯡꯊꯣꯛꯏ꯫ "ꯀꯔꯤꯅꯣ ꯁꯤꯗꯤ?" ꯍꯥꯏꯗꯨꯅ꯫ ꯃꯇꯝ ꯑꯗꯨꯗ ꯈꯦꯂꯦꯟꯅ, "ꯍꯩ, ꯀꯔꯤꯅꯣ ꯇꯧꯔꯤꯕ ꯃꯑꯣꯡꯁꯤꯗꯤ?" ꯑꯁꯨꯝꯅ ꯈꯜꯂꯒ ꯃꯍꯥꯛꯅ ꯄꯥꯏꯔꯤꯕ ꯊꯥꯡꯖꯧ ꯑꯆꯧꯕ ꯑꯗꯨꯅ ꯍꯧꯖꯤꯛ ꯍꯧꯖꯤꯛ ꯌꯨꯡꯈꯠꯇꯨꯅ ꯂꯩꯔꯤꯕ ꯎꯌꯨꯡꯁꯤꯡ ꯑꯗꯨꯗ ꯃꯍꯥꯛꯅ ꯊꯥꯡ ꯑꯗꯨꯅ ꯇꯣꯛ ꯇꯣꯛ ꯊꯦꯡꯂꯨꯕꯗ ꯄꯣꯗ꯭ꯔꯣꯞ ꯄꯣꯗ꯭ꯔꯣꯞ ꯂꯥꯎꯅ ꯑꯃꯨꯛ ꯇꯨꯈ꯭ꯔꯦ꯫ ꯑꯗꯨꯝꯅ ꯇꯨꯈꯤꯕ ꯑꯗꯨꯗ ꯈꯦꯂꯦꯟꯅ, "ꯑꯣ, ꯑꯩꯅ ꯉꯁꯥꯏ ꯃꯈꯩ ꯇꯨꯡꯗꯨꯗ ꯇꯝꯅꯩ ꯍꯥꯏꯗꯨꯅ ꯆꯩꯔꯨꯕꯗꯨꯗ ꯑꯩꯒꯤ ꯃꯥꯡꯗ ꯑꯃꯨꯛ ꯇꯝꯅꯔꯛꯂꯤꯕ ꯋꯥ ꯑꯣꯏꯔꯦ꯫ ꯍꯩ, ꯅꯔꯤꯜ ꯂꯩꯔꯕꯗꯤ ꯑꯩꯒꯤ ꯏꯃꯥꯡꯗ ꯊꯣꯛꯂꯛꯎꯅꯦ, ꯅꯁꯛꯇꯨ ꯌꯦꯡꯒꯦꯅꯦ꯫ ꯀꯔꯤꯒꯤꯅꯣꯅꯦ ꯅꯪꯅ ꯑꯩꯉꯣꯟꯗ ꯑꯗꯨꯃ ꯇꯧꯔꯤꯕꯗꯨꯕꯣ? ꯅꯪꯒꯤ ꯂꯩꯐꯝ ꯊꯣꯛꯄ ꯃꯪꯒꯣꯜꯖꯥꯎꯒꯤ ꯍꯤꯡꯈꯣꯜ ꯅꯨꯡ ꯅꯠꯇ꯭ꯔꯒꯅ ꯃꯍꯥꯛꯀꯤ ꯂꯩꯔꯛ ꯑꯗꯨꯗ ꯑꯗꯨꯃꯛ ꯃꯔꯩꯌꯨ꯫ ꯀꯔꯤꯒꯤꯅꯣꯅꯦ ꯅꯪꯅ ꯑꯩꯉꯣꯟꯗ ꯑꯁꯨꯝꯅ ꯀꯔꯦꯝ ꯀꯊꯥꯏꯅꯔꯤꯕꯁꯤꯕꯣ? ꯍꯥꯏ ꯍꯥꯏ, ꯈꯦꯂꯦꯟꯁꯦ ꯁꯥꯎꯔꯛꯂꯗꯤ ꯌꯥꯝꯅ ꯖꯥꯠꯊꯤꯕꯅꯤꯀꯣ꯫" ꯑꯗꯨꯝꯅ ꯍꯥꯏꯔꯨꯕ ꯑꯗꯨꯗ ꯈꯪꯍꯧꯗꯅ ꯈꯦꯂꯦꯟꯒꯤ ꯃꯃꯥꯡꯗ ꯂꯩꯔꯤꯕ ꯌꯨꯡꯈꯠꯇꯨꯅ ꯂꯩꯔꯤꯕ ꯌꯣꯠ ꯑꯗꯣ ꯇꯣꯛ ꯂꯥꯎꯅ ꯃꯉꯣꯟꯗ ꯇꯨꯊꯔꯛꯏ꯫ ꯈꯦꯂꯦꯟꯁꯨ ꯈꯪꯕꯣꯏ ꯂꯥꯛꯄꯣꯏ ꯃꯍꯥꯛꯅ ꯄꯥꯏꯔꯤꯕ ꯊꯥꯡ ꯑꯗꯨꯅ ꯐꯠ ꯀꯟꯊꯣꯛꯄꯗ ꯌꯣꯠꯈꯣꯛꯇꯣ ꯅꯥꯀꯜ ꯑꯃꯔꯣꯝꯗ ꯃꯈꯣꯜ ꯍꯧꯅ ꯇꯨꯔꯤ꯫ ꯃꯇꯝ ꯑꯗꯨꯗ ꯈꯦꯂꯦꯟ "ꯀꯔꯤꯅꯣ ꯇꯧꯔꯛꯂꯤꯕꯁꯤꯗꯤ?" ꯍꯥꯏꯗꯨꯅ ꯃꯍꯥꯛꯁꯨ ꯐꯨꯛ ꯂꯥꯎꯅ ꯍꯧꯒꯠꯂꯒ ꯆꯦꯟꯊꯣꯛꯇꯨꯅ ꯉꯥꯏꯍꯥꯛꯇꯪ ꯂꯩ꯫ ꯃꯇꯝ ꯑꯗꯨꯗ ꯃꯍꯥꯛꯀꯤ ꯃꯃꯤ ꯑꯁꯦ ꯑꯅꯤ ꯊꯣꯛꯄꯒꯨꯝ ꯇꯧꯔꯛꯂꯦ꯫ ꯈꯦꯂꯦꯟ ꯄꯥꯈꯠꯇꯨꯅ ꯃꯍꯥꯛ ꯐꯠ ꯂꯥꯎꯅ ꯍꯟꯗꯣꯛꯏ꯫ ꯃꯍꯥꯛꯀꯤ ꯃꯃꯤ ꯑꯗꯨꯅ ꯑꯅꯤ ꯊꯣꯛꯂꯛꯄ ꯑꯗꯨꯗ, ꯑꯗꯨꯕꯨ ꯃꯍꯥꯛꯀꯤ ꯃꯃꯤ ꯑꯅꯤ ꯊꯣꯛꯂꯝꯕꯗꯣ ꯑꯃꯨꯛ ꯊꯣꯛꯈꯤꯗ꯭ꯔꯦ꯫ ꯈꯦꯂꯦꯟ ꯇꯧꯔꯤꯕ ꯃꯑꯣꯡ ꯑꯁꯤꯗ ꯃꯍꯥꯛ ꯑꯃꯥꯏꯕ ꯑꯗꯨꯒꯤ ꯃꯅꯥꯛꯇ ꯌꯥꯝꯅ ꯊꯨꯅ ꯆꯠꯇꯕ ꯌꯥꯗ꯭ꯔꯦ ꯈꯜꯂꯗꯨꯅ ꯃꯍꯥꯛ ꯃꯥꯅ ꯇꯧꯔꯤꯕ ꯊꯕꯛꯀꯗꯣ ꯂꯣꯏꯅꯃꯛ ꯇꯣꯛꯊꯣꯛꯂꯒ ꯈꯖꯤꯛꯇꯪ ꯉꯥꯏꯔꯕ ꯐꯥꯎꯕꯗ ꯂꯣꯏꯁꯤꯜꯂꯝꯗꯕꯤꯗ ꯃꯍꯥꯛ ꯄꯔꯞ ꯄꯔꯞ ꯏꯃꯨꯡꯗ ꯆꯪꯂꯛꯏ꯫ ꯈꯦꯂꯦꯟꯅ ꯏꯄꯥ ꯄꯥꯈꯠꯅ ꯏꯃꯨꯡꯗ ꯆꯪꯂꯛꯄꯗꯨ ꯎꯔꯒ ꯃꯍꯥꯛꯀꯤ ꯅꯨꯄꯤ ꯇꯔꯨꯅꯤꯅ "ꯀꯔꯤ ꯇꯧꯔꯕꯒꯦ?" ꯍꯥꯏꯗꯨꯅ ꯍꯪꯉꯤ꯫ ꯈꯦꯂꯦꯟꯅ, "ꯍꯥꯏ, ꯃꯑꯣꯡ ꯑꯃ ꯇꯧꯔꯦ꯫ ꯑꯩꯅ ꯐꯝꯂꯒ ꯂꯩꯔꯤꯉꯩꯗꯕꯨ ꯑꯃꯨꯛꯇꯣꯏꯕ ꯌꯣꯛꯈꯣꯛꯄꯨ ꯇꯥꯁꯤꯜꯂꯛꯄꯅꯦ ꯈꯪꯗꯦ, ꯑꯗꯒꯤ ꯃꯅꯥꯛꯇ ꯂꯩꯔꯤꯕ ꯑꯩꯒꯤ ꯎꯀꯛꯁꯤꯡꯗꯨ ꯂꯦꯞꯈꯠꯂꯛꯄꯅꯤ ꯈꯪꯗꯦ, ꯃꯑꯣꯡ ꯃꯑꯣꯡ ꯇꯧꯔꯛꯂꯦ ꯍꯩ꯫ ꯍꯩ, ꯑꯩ ꯆꯥꯛꯀ ꯆꯥꯔꯔꯣꯏ꯫ ꯑꯣꯖꯥ ꯑꯃꯥꯏꯕꯗꯨꯒꯤ ꯃꯅꯥꯛꯇ ꯑꯃꯨꯛꯇꯪ ꯊꯨꯅ ꯆꯠꯍꯧꯗ꯭ꯔꯕꯗꯤ ꯑꯩ ꯁꯤꯐꯝ ꯅꯥꯐꯝ ꯈꯪꯗꯅ ꯁꯤꯒꯗꯧꯔꯤ꯫ ꯍꯩ, ꯍꯩ, ꯍꯩ꯫ ꯑꯗꯨꯒꯅꯦ ꯅꯪꯕꯨꯅꯦ, ꯑꯩꯒꯤ ꯏꯃꯤꯒꯥꯁꯦ ꯅꯪꯕꯨ ꯑꯅꯤ ꯊꯣꯛꯂꯛꯂꯤꯕꯅꯦꯃꯤ ꯅꯪꯕꯣ꯫" ꯈꯦꯂꯦꯟ ꯑꯗꯨꯝꯅ ꯏꯄꯥ ꯄꯥꯈꯠꯅ ꯉꯥꯡꯂꯛꯄ ꯑꯗꯨꯗ ꯇꯔꯨꯅꯤꯁꯨ, "ꯀꯔꯤꯅꯣ ꯇꯧꯕꯤꯔꯤꯗꯨꯕꯣ? ꯁꯣꯔꯒ ꯆꯥꯅꯤꯡ ꯆꯃꯥꯡ ꯁꯝꯅꯗ꯭ꯔꯦ꯫ ꯑꯃꯨꯛꯇ ꯇꯞꯊꯕꯤꯌꯨꯁꯦ꯫ ꯆꯥꯛꯁꯤ ꯆꯥꯛꯈꯣꯝ ꯑꯃꯨꯛ ꯆꯥꯊꯣꯛꯂꯒ ꯑꯃꯥꯏꯕꯗꯣ ꯀꯧꯕꯤꯔꯨꯔꯣ꯫" "ꯍꯥꯏ, ꯍꯧꯖꯤꯛꯄꯨ ꯆꯥꯛ ꯆꯥꯗꯅ ꯂꯩꯕ ꯃꯇꯝꯂꯣ? ꯍꯥ? ꯍꯩ, ꯇꯥꯏꯕꯪ ꯃꯤꯒꯤ ꯊꯤꯕꯣꯡ ꯆꯥꯔꯤꯉꯩꯗ ꯑꯣꯃꯣꯔ ꯐꯪꯗꯦ ꯍꯥꯏꯕꯗꯣ, ꯃꯗꯨ ꯇꯥꯗꯨꯅ ꯇꯣꯛꯀꯅꯤ꯫ ꯍꯩ, ꯍꯩ, ꯁꯦ, ꯑꯩ ꯁꯤꯗ ꯆꯠꯂꯨꯒ ꯇꯧꯒꯦ꯫ ꯍꯩ, ꯅꯤꯡꯊꯤꯅ ꯂꯩꯔꯝꯃꯣ꯫ ꯑꯣꯖꯥ ꯃꯥꯏꯕꯗꯣ ꯁꯠ ꯀꯧꯔꯒ ꯂꯥꯛꯀꯗꯕꯅꯤ꯫ ꯃꯥꯅ ꯅꯨꯡꯗꯥꯡꯋꯥꯏꯔꯝ ꯂꯥꯛꯀꯦ ꯍꯥꯏꯔꯒꯁꯨ ꯀꯔꯤꯅꯣꯃꯗꯤ ꯈꯪꯗꯣꯛꯅꯕ ꯇꯧꯒꯦꯀꯣ꯫" ꯑꯁꯨꯝꯅ ꯈꯦꯂꯦꯟꯗꯨ ꯍꯣꯕꯦ ꯍꯣꯕꯦ ꯃꯄꯥꯟꯗ ꯊꯣꯛꯈ꯭ꯔꯦ꯫ ꯃꯥꯡꯒꯣꯜꯒꯤ ꯀꯥꯆꯤꯜꯗ ꯌꯥꯜꯂꯤꯕ ꯃꯍꯥꯛꯀꯤ ꯈꯨꯗꯩꯁꯤꯡ ꯑꯗꯨꯗꯒꯤ ꯈꯨꯗꯩ ꯑꯃ ꯁꯠ ꯆꯤꯡꯊꯔꯒ ꯃꯉꯛꯁꯝꯗ ꯂꯦꯡꯒꯣꯟꯅꯅ ꯌꯦꯠꯁꯜꯂꯤ꯫ ꯑꯗꯨꯒ ꯃꯍꯥꯛꯀꯤ ꯁꯥꯏꯀꯜ ꯑꯗꯣ ꯒ꯭ꯔꯣꯡ ꯒ꯭ꯔꯣꯡ ꯏꯟꯊꯈꯤꯗꯨꯅ ꯊꯣꯡꯒꯥꯜꯂꯣꯝꯗ ꯊꯧꯗꯣꯛꯈ꯭ꯔꯦ꯫ ꯇꯔꯨꯅꯤ ꯄꯔꯞ ꯄꯔꯞ ꯊꯣꯛꯂꯛꯇꯨꯅ ꯑꯐꯤꯡ ꯑꯐꯥꯏ ꯑꯣꯏꯅ ꯆꯠꯈ꯭ꯔꯤꯕ ꯈꯦꯂꯦꯟꯒꯤ ꯃꯥꯏꯀꯩ ꯌꯦꯡꯗꯨꯅ ꯀꯔꯝ ꯊꯣꯛꯂꯒꯕ ꯍꯥꯏꯗꯨꯅ ꯂꯩꯍꯧꯔꯤ꯫ ꯇꯥꯟꯖꯥ ꯑꯗꯨꯃꯛꯇꯗ ꯁꯪꯒꯣꯜ ꯑꯗꯨꯒꯤ ꯅꯥꯀꯜꯗ ꯉꯥꯗꯨꯅ ꯊꯝꯂꯤꯕ ꯂꯩꯕꯥꯛ ꯊꯨꯒꯥꯏꯅꯕ ꯇꯨꯛꯁꯨ ꯑꯗꯣ ꯒ꯭ꯔꯣꯡ ꯒ꯭ꯔꯣꯡ ꯂꯥꯎꯅ ꯑꯣꯟꯊꯈꯤꯕꯒꯤ ꯃꯈꯣꯜ ꯈꯦꯂꯦꯟꯒꯤ ꯅꯨꯄꯤ ꯇꯔꯨꯅꯤꯅ ꯇꯥꯔꯤ꯫ ꯈꯣꯟꯖꯦꯜ ꯑꯗꯨ ꯇꯥꯕꯗ ꯇꯔꯨꯅꯤ ꯀꯔꯤꯅꯣ ꯍꯥꯏꯗꯨꯅ ꯁꯪꯒꯣꯏꯒꯤ ꯃꯅꯤꯡꯂꯣꯝꯗ ꯄꯔꯞ ꯄꯔꯞ ꯂꯥꯛꯄ ꯃꯇꯝꯗꯗꯤ ꯇꯨꯛꯁꯨ ꯑꯗꯣ ꯃꯅꯤꯡ ꯃꯃꯥꯡ ꯑꯣꯟꯊꯣꯛꯅꯔꯒ, ꯍꯥꯏꯕꯗꯤ ꯇꯦꯝꯄꯥꯛ ꯊꯨꯒꯥꯏꯅꯕꯒꯤ ꯃꯈꯣꯛ ꯑꯆꯧꯕ ꯑꯗꯨꯅ ꯃꯊꯛꯂꯣꯝꯗ, ꯑꯗꯨꯒ ꯈꯨꯠꯄꯥꯏꯐꯝ ꯑꯣꯏꯔꯤꯕ ꯃꯈꯣꯛ ꯑꯗꯨꯅ ꯂꯩꯕꯥꯛꯂꯣꯝꯗ ꯇꯧꯗꯨꯅ ꯌꯨꯡꯂꯒ ꯂꯩꯔꯝꯈꯤ꯫ ꯃꯗꯨ ꯎꯕꯗ ꯇꯔꯨꯅꯤ ꯁ꯭ꯋꯥꯏ ꯂꯥꯎꯈꯤꯗꯨꯅ ꯃꯅꯥꯛꯇ ꯀꯨꯏꯅ ꯂꯩꯔꯝꯗ꯭ꯔꯦ꯫ ꯄꯔꯞ ꯄꯔꯞ ꯑꯗꯨꯃꯛ ꯃꯥꯡꯒꯣꯜꯂꯣꯝꯗ ꯂꯥꯛꯈꯤ꯫ ꯁꯣꯝꯗꯅ ꯀꯝꯗꯧꯔꯤ ꯈꯦꯂꯦꯟ? ꯁꯥꯏꯀꯜ ꯑꯗꯨ ꯊꯨꯅ ꯌꯥꯡꯅ ꯊꯧꯔꯛꯄꯅ ꯑꯃꯥꯏꯕ ꯑꯗꯨꯒꯤ ꯌꯨꯝꯒꯤ ꯊꯣꯡꯒꯥꯜ ꯌꯧꯁꯤꯜꯂꯛꯂꯤ꯫ ꯑꯃꯥꯏꯕ ꯑꯗꯨꯒꯤ ꯊꯣꯡꯒꯥꯜ ꯌꯧꯁꯤꯜꯂꯛꯄꯗ ꯈꯦꯂꯦꯟ ꯀꯔꯤꯒꯨꯝꯕ ꯑꯃꯗ ꯈꯨꯔꯧ ꯂꯣꯛꯁꯤꯟꯗꯨꯅ ꯇꯨꯁꯤꯟꯒꯦ ꯇꯧꯏ꯫ ꯈꯦꯂꯦꯟꯅ, "ꯍꯤꯌꯔꯥ, ꯊꯣꯔꯥꯏ ꯃꯆꯥ, ꯀꯗꯥꯏꯗꯅꯣ ꯄꯜꯂꯤꯁꯤꯅ?" ꯑꯁꯨꯝꯅ ꯍꯥꯏꯔꯒ ꯁꯥꯏꯀꯜꯗꯣ ꯏꯟꯁꯤꯟꯗꯨꯅ ꯑꯃꯥꯏꯕ ꯑꯗꯨꯒꯤ ꯁꯨꯃꯥꯡꯗ ꯁꯥꯏꯀꯜ ꯑꯗꯨ ꯈꯥꯝꯂꯒ ꯑꯃꯥꯏꯕ ꯑꯗꯨꯕꯨ ꯀꯧꯔꯤ꯫ ꯅꯨꯡꯊꯤꯜꯒꯤ ꯃꯇꯝ ꯑꯣꯏꯕꯅꯤꯅ ꯑꯃꯥꯏꯕ ꯑꯗꯨꯁꯨ ꯆꯥꯛ ꯆꯥꯔꯨꯔꯤꯕ ꯖꯥꯠꯅꯤ꯫ ꯏꯃꯨꯡꯗꯒꯤ ꯑꯉꯥꯡ ꯅꯨꯄꯤ ꯃꯆꯥ ꯑꯃ ꯊꯣꯛꯂꯛꯂꯒ, "ꯏꯄꯨꯗꯣ ꯆꯥꯛ ꯆꯥꯔꯤꯌꯦ, ꯉꯥꯏꯍꯥꯛꯇꯪ ꯉꯥꯏꯌꯨ" ꯍꯥꯏꯔꯛꯄꯗ ꯈꯦꯂꯦꯟꯅ, "ꯍꯣꯏ, ꯍꯣꯏ, ꯉꯥꯏꯒꯦ, ꯉꯥꯏꯒꯦ꯫ ꯃꯤꯒꯤ ꯆꯥꯛꯆꯥ ꯃꯇꯝꯗꯅꯤ ꯑꯩꯅ ꯂꯥꯛꯂꯤꯕꯁꯤꯁꯨ꯫ ꯇꯉꯥꯏ ꯐꯗꯕꯅꯤ꯫ ꯑꯅꯥ ꯑꯌꯦꯛ ꯂꯥꯏꯑꯣꯛ ꯇꯤꯜꯂꯣꯛꯄꯗꯕꯨ ꯆꯥꯛꯆꯥ ꯃꯇꯝ ꯍꯥꯏꯕ ꯑꯃ ꯂꯩꯕ꯭ꯔꯥ? ꯈꯔ ꯊꯨꯅ ꯊꯣꯛꯂꯛꯂꯕꯗꯤ ꯐꯈ꯭ꯔꯅꯤꯗ꯫ ꯀꯔꯤꯅꯣ ꯑꯩꯒꯤ ꯅꯪꯒꯟꯗ ꯄꯥꯏꯔꯛꯂꯤꯕꯁꯤꯅ?" ꯑꯁꯨꯝꯅ ꯈꯦꯂꯦꯟꯗꯨ ꯃꯁꯥ ꯃꯇꯣꯝꯇ ꯄꯪꯈꯟꯗ ꯈꯟꯖꯤꯟꯖꯕꯒꯤꯔ ꯀꯩꯅꯣ ꯈꯪꯗꯦ, ꯃꯁꯝꯗ ꯈꯔ ꯆꯤꯡ, ꯁꯌꯦꯡꯗ ꯈꯔ ꯄꯥꯏꯔꯛ, ꯃꯁꯥꯗ ꯀꯔꯤꯒꯨꯝꯕ ꯑꯃ ꯍꯦꯛ ꯅꯞꯁꯤꯜꯂꯛꯄꯒꯨꯝꯕ, ꯂꯥꯛꯇꯅ ꯏꯜꯂꯛꯄꯒꯨꯝꯕ, ꯈꯨꯔꯧ ꯊꯥꯡꯖꯤꯜꯂꯛꯄꯒꯨꯝꯕ ꯀꯌꯥ ꯑꯃ ꯇꯧꯕ ꯍꯧꯔꯛꯂꯕꯅꯤ꯫ ꯑꯗꯨꯝꯅ ꯂꯩꯔꯤꯉꯩ ꯑꯃꯥꯏꯕ ꯑꯗꯨꯁꯨ ꯊꯣꯔꯛꯂꯤ꯫ ꯃꯈꯨꯠ ꯃꯁꯥꯒꯗꯣ ꯐꯗꯤꯅ ꯇꯩꯊꯣꯛ ꯇꯩꯊꯣꯛꯅ, "ꯏꯕꯨꯡꯉꯣ, ꯅꯪꯁꯤ ꯑꯩꯅ ꯎꯈꯤꯒꯨꯝ ꯇꯧꯔꯦ꯫ ꯅꯪꯕꯨ ꯑꯩꯒꯤ ꯂꯧ ꯁꯝꯄꯣꯠ ꯈꯣꯏꯕꯤꯈꯤꯕ ꯈꯦꯂꯦꯟ ꯅꯠꯇ꯭ꯔꯕ꯭ꯔꯥꯅꯦ? ꯄꯥꯠ ꯃꯅꯥꯛꯀꯤꯗꯨꯕꯣ?" ꯑꯗꯨꯝꯅ ꯍꯥꯏꯔꯛꯄꯗ ꯈꯦꯂꯦꯟꯅ, "ꯑꯧ, ꯍꯣꯏ ꯃꯥꯅꯤ ꯏꯄꯨ꯫" "ꯑꯣ, ꯀꯥꯈꯠꯂꯣ, ꯀꯥꯈꯠꯂꯣ꯫ ꯀꯩꯗꯧꯔꯕ? ꯍꯥ? ꯄꯥꯠ ꯃꯅꯥꯛꯇ ꯂꯩꯕꯁꯤꯕꯨ ꯅꯨꯡꯉꯥꯏꯕ꯭ꯔꯣ? ꯑꯩꯈꯣꯏꯒꯤ ꯂꯝꯀꯪꯗ ꯍꯣꯡꯀꯠꯂꯛꯂꯣꯗꯅ꯫" "ꯑꯁ, ꯏꯄꯨ, ꯄꯥꯠ ꯃꯌꯥ ꯅꯛꯄꯁꯦ ꯑꯣꯟꯊꯣꯛꯅ ꯅꯨꯡꯉꯥꯏꯈ꯭ꯔꯕꯖꯥꯠꯅꯤ꯫ ꯐꯤꯁꯨ ꯐꯤꯖꯥꯝ, ꯏꯁꯤꯡ ꯃꯥꯏꯁꯤꯡꯒꯤꯗꯤ ꯑꯣꯟꯊꯣꯛꯅ ꯅꯨꯡꯉꯥꯏꯈ꯭ꯔꯕ꯫ ꯌꯨꯝꯒꯤ ꯃꯅꯤꯡꯗ ꯍꯥꯏꯐꯦꯠꯇꯪ ꯊꯣꯛꯂꯨꯔꯒ ꯈꯣꯏꯊꯥ ꯂꯪꯊꯥ ꯃꯆꯥ ꯑꯃ ꯇꯧꯔꯨꯕꯗ ꯑꯗꯨꯝ ꯉꯥꯔꯧꯗꯤ ꯑꯗꯨꯝ ꯀꯣꯟꯅꯔꯦ꯫" "ꯐꯩ, ꯐꯩ, ꯐꯩ꯫ ꯑꯗꯣ ꯀꯔꯤꯒꯤꯅꯣꯅꯦ ꯅꯪꯅ ꯑꯩꯒꯤ ꯅꯥꯛꯇ ꯂꯥꯛꯄꯕꯣ? ꯍꯥ? ꯀꯔꯤ ꯇꯥꯟꯅꯁꯦ ꯍꯥꯏꯕꯅꯣ? ꯉꯍꯥꯟ ꯁꯝꯄꯣꯠ ꯈꯣꯏꯈꯤꯕꯒꯤ ꯄꯩꯁꯥꯗꯤ ꯂꯣꯏꯅꯈ꯭ꯔꯕꯗꯥꯏꯅꯦ?" "ꯏꯄꯨ, ꯑꯩ ꯑꯗꯨꯒꯤ ꯂꯥꯛꯆꯕ ꯅꯠꯇꯦ꯫" "ꯂꯨꯄꯥ 220 ꯇꯥꯕꯗꯨ ꯂꯨꯄꯥ 150 ꯈꯛ ꯂꯧꯔ ꯇꯣꯛꯈ꯭ꯔꯕꯅꯤ꯫ ꯑꯩꯅ ꯁꯨꯅꯕ ꯄꯤꯒꯦ ꯍꯥꯏꯕꯁꯨ ꯅꯪꯅ ꯌꯥꯗꯦ꯫ ꯅꯠꯇꯦ, ꯑꯃꯨꯛ ꯂꯧꯒꯦ ꯍꯥꯏꯔꯤꯕ꯭ꯔꯣ?" "ꯏꯄꯨ, ꯄꯨꯔꯥ ꯇꯥꯏꯑꯣꯟꯅꯔꯦ꯫ ꯑꯩꯅ ꯂꯥꯛꯆꯔꯤꯕꯁꯤꯗꯤ ꯇꯁꯦꯡꯅ ꯑꯣꯟꯅꯔꯦ꯫" "ꯑꯗꯨꯗꯤ ꯍꯥꯏꯔꯨꯗꯅ, ꯀꯔꯤꯒꯤꯅꯣ ꯅꯪꯅ ꯑꯩꯒꯤ ꯅꯥꯛꯇ ꯂꯥꯛꯊꯣꯛꯇꯨꯅ ꯂꯥꯛꯂꯤꯕꯁꯤꯕꯣ?" "ꯅꯪꯒꯤ ꯅꯁꯥꯁꯤ ꯏꯕꯨꯡꯉꯣ, ꯑꯩꯅ ꯁꯨꯝ ꯌꯦꯡꯕꯗ ꯂꯥꯏꯒꯤ ꯑꯣꯏꯕ ꯁꯥꯎꯍꯨꯝꯕ ꯃꯩꯇꯦꯟ ꯆꯦꯟꯅꯩꯅꯦꯍꯦ꯫" "ꯍꯣꯏ, ꯑꯗꯨꯒꯤꯅꯤ ꯂꯥꯛꯆꯔꯤꯁꯤꯕꯨ꯫" "ꯍꯥꯏꯌꯨ, ꯍꯥꯏꯌꯨ꯫ ꯀꯩꯗꯧꯔꯕ, ꯀꯩꯗꯧꯔꯕ? ꯑꯩꯉꯣꯟꯗ ꯑꯃꯠꯇ ꯆꯤꯠꯊꯗꯅ ꯍꯥꯏꯌꯨ꯫ ꯀꯩꯗꯧꯔꯕ?" "ꯏꯄꯨ, ꯉꯔꯥꯡꯗꯨ ꯑꯩ ꯏꯄꯨ ꯑꯃꯥꯏꯕ ꯃꯪꯒꯣꯜꯖꯥꯎꯗꯣ, ꯈꯪꯉꯤꯅꯦ, ꯂꯩꯈꯤꯗꯕꯗꯨ ꯅꯠꯇ꯭ꯔꯣ?" "ꯍꯣꯏ, ꯃꯥꯅꯤ ꯏꯄꯨ꯫" "ꯃꯥꯒꯤ ꯂꯩꯔꯛꯇꯨ ꯐꯥꯎꯔꯒ ꯑꯩ ꯂꯥꯛꯆꯕꯅꯤ꯫ ꯊꯕꯛ ꯈꯔ ꯊꯦꯡꯅ ꯍꯟꯖꯔꯛꯄ꯫ ꯑꯗꯨꯗ ꯑꯩꯒꯤ ꯇꯨꯡꯗ ꯀꯅꯥꯒꯨꯝꯕ ꯑꯃ ꯏꯟꯅꯔꯛꯄꯒꯤ ꯃꯑꯣꯡ ꯇꯧꯕꯗꯒꯤ ꯑꯩꯁꯤ ꯌꯨꯝꯗ ꯄꯔꯞ ꯄꯔꯞ ꯍꯜꯂꯛꯂꯦ꯫ ꯃꯗꯨꯗꯒꯤꯗꯤ ꯁꯥꯏꯀꯜꯕꯨ ꯏꯟꯊꯨꯕꯋꯣ, ꯑꯃꯕꯨ ꯇꯧꯕꯋꯣ ꯇꯧꯔꯛꯄꯗꯒꯤ ꯑꯩꯁꯤ ꯀꯔꯤ ꯀꯩꯅꯣ ꯈꯔ ꯇꯧꯔꯝꯃꯒ ꯑꯩꯁꯤ ꯑꯗꯨꯃꯛ ꯇꯨꯝꯂꯦ꯫ ꯅꯣꯡꯉꯥꯜꯂꯛꯄꯗ ꯁꯟꯁꯤꯡꯁꯤ ꯀꯥꯏꯗꯅ ꯆꯦꯟꯕꯅꯤ, ꯏꯄꯨ꯫" "ꯁꯟꯁꯤꯡꯅ ꯀꯥꯏꯔꯒ ꯆꯦꯜꯂꯤꯕ?" "ꯑꯧ, ꯃꯥꯅꯤ ꯏꯄꯨ꯫ ꯁꯟꯁꯤꯡꯗꯨꯅ ꯑꯩꯉꯣꯟꯗ ꯀꯤꯔꯨꯛ ꯀꯤꯔꯨꯛ ꯌꯦꯡꯉꯤ꯫ ꯑꯗꯨꯒ ꯑꯩꯒꯤ ꯁꯟꯕꯤ ꯑꯗꯨꯁꯨ ꯑꯩꯉꯣꯟꯗ ꯌꯦꯡꯂꯒ ꯄꯪꯈꯣꯡꯗ ꯈꯣꯡꯉꯤꯕꯅꯤ꯫ ꯑꯗꯨꯒ ꯁꯟ ꯂꯥꯕ ꯑꯗꯨꯕꯨꯗꯤ ꯁꯝꯄꯣꯠ ꯈꯣꯏꯅꯅꯕ ꯍꯣꯠꯅꯕꯗ ꯍꯣꯠꯇꯨꯅ ꯆꯦꯟꯈꯤꯕꯗꯒꯤ ꯂꯥꯡꯒꯣꯜꯁꯨ ꯇꯦꯛꯂꯦ꯫" "ꯑꯗꯨꯒꯤ ꯃꯈꯥꯗꯤ?" "ꯑꯗꯒꯤ ꯑꯩꯅ ꯂꯥꯡꯒꯣꯜ ꯁꯦꯝꯂꯤꯉꯩꯗꯁꯨ ꯇꯨꯡꯗ ꯀꯅꯥꯒꯨꯝꯕ ꯑꯃ ꯂꯦꯞꯄꯦꯅ ꯌꯦꯡꯊꯣꯛꯂꯨꯕꯗ ꯀꯅꯥꯁꯨ ꯂꯩꯔꯝꯗ꯭ꯔꯦ꯫ ꯑꯗꯨꯗ ꯑꯩꯅ ꯂꯛꯅꯒꯨꯝ ꯀꯔꯤꯒꯨꯝ ꯏꯃꯥꯡꯗꯗꯤ ꯂꯦꯞꯇꯦꯅꯦ ꯍꯥꯏꯔꯨꯕꯗꯨꯅꯔ ꯀꯔꯤꯅꯣ ꯈꯪꯗꯦ, ꯌꯣꯛꯈꯣꯛꯀꯥꯁꯤ ꯄꯪꯇꯨꯗ ꯇꯨꯁꯜꯂꯛꯏ꯫ ꯑꯩꯒꯤ ꯏꯃꯤꯒꯁꯦ ꯏꯄꯨ ꯑꯅꯤ ꯊꯣꯛꯂꯤꯕꯅꯤꯅꯦ꯫" "ꯐꯔꯦ, ꯐꯔꯦ, ꯅꯪꯒꯤ ꯂꯥꯏꯑꯣꯡꯗꯣ ꯑꯩ ꯈꯪꯉꯦ꯫ ꯃꯥꯒꯤ ꯃꯪꯒꯣꯜꯖꯥꯎ ꯍꯥꯏꯕꯁꯤꯅ ꯂꯥꯏꯗꯣ ꯍꯩꯇ꯭ꯔꯕꯗꯤ ꯀꯔꯤꯒꯤ ꯁꯥꯟꯅꯔꯤꯕꯅꯣ ꯈꯪꯗ꯭ꯔꯦꯅꯦ꯫ ꯃꯤꯒꯤ ꯑꯆꯠ ꯑꯋꯣꯛꯇ ꯑꯣꯛꯅꯗꯅ ꯂꯩꯔꯦꯗꯅꯁꯦ꯫ ꯉꯔꯥꯡꯗꯁꯨ ꯅꯅꯤꯅꯦ, ꯑꯉꯥꯡ ꯅꯨꯄꯥ ꯃꯆꯥ ꯑꯅꯤꯗ ꯑꯣꯛꯅꯩ ꯍꯥꯏꯗꯅ ꯂꯩꯀꯥꯏ ꯃꯌꯥꯝ ꯆꯠꯇꯅ ꯊꯤꯜꯂꯨꯏ ꯍꯥꯏꯗꯅ ꯄꯥꯎ ꯇꯥꯏ꯫ ꯍꯥ?" "ꯃꯗꯨ ꯑꯩꯒꯤ ꯌꯨꯝꯗ ꯆꯪꯉꯛꯄꯅꯦ ꯑꯉꯥꯡ ꯑꯅꯤꯗꯣ꯫ ꯑꯩꯅ ꯂꯩꯀꯥꯏꯒꯤ ꯌꯨꯝꯊꯪꯅꯕ ꯈꯔ ꯈꯣꯝꯂꯒ ꯊꯤꯟꯖꯔꯨꯔꯤꯕꯅꯤ ꯏꯄꯨ꯫" "ꯑꯣ, ꯑꯣ, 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 ꯐꯩ, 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 ꯑꯗꯨꯃ ꯇꯧꯒꯗꯕꯅꯤꯀꯣ꯫ ꯁꯨꯝꯗꯧꯁꯤ, ꯅꯨꯃꯤꯗꯥꯡ ꯋꯥꯏꯔꯝꯗꯣ ꯂꯥꯏ ꯑꯃ ꯈꯣꯏꯔꯝ ꯊꯣꯛꯁꯤ꯫ ꯅꯪꯒꯤ ꯅꯁꯥꯗ ꯆꯪꯂꯤꯕ ꯂꯥꯏ ꯑꯁꯤ ꯀꯔꯝꯕ ꯃꯈꯜꯒꯤ ꯂꯥꯏꯅꯣ? ꯁꯥꯔꯣꯏꯔꯥ ꯉꯥꯔꯣꯏꯔꯥ, ꯃꯤ ꯈꯔꯣꯕꯔꯥ ꯂꯥꯏ ꯈꯔꯣꯕꯔꯥ ꯍꯥꯏꯕꯗꯨ ꯑꯃꯨꯛꯇꯪ ꯌꯦꯡꯊꯣꯛꯁꯤ꯫ ꯁꯥꯔꯣꯏ ꯉꯥꯔꯣꯏ ꯑꯣꯏꯔꯝꯂꯕꯗꯤ ꯊꯣꯏꯅ ꯂꯨꯗꯦ꯫ ꯃꯤ ꯈꯔꯣꯕ ꯂꯥꯏ ꯈꯔꯣꯕ ꯑꯣꯏꯔꯝꯂꯕꯗꯤ ꯈꯔ ꯃꯔꯨꯏꯌꯦ꯫ ꯑꯗꯣ ꯃꯪꯒꯣꯜꯖꯥꯎꯗꯤ ꯇꯤꯟꯕꯨ ꯂꯥꯏꯕꯨ ꯁꯥꯟꯅꯕꯗꯅꯤ꯫ ꯃꯤ ꯈꯔꯣꯕ ꯂꯥꯏ ꯈꯔꯣꯕꯗꯤ ꯁꯥꯟꯅꯔꯝꯒꯗꯕ ꯃꯥꯟꯗꯦ꯫ ꯑꯗꯨꯕꯨ ꯌꯦꯡꯁꯤ꯫ ꯃꯥꯒꯤ ꯃꯪꯒꯣꯜꯖꯥꯎ ꯍꯥꯏꯕꯗꯨꯅ ꯀꯣꯛ ꯍꯦꯛ ꯂꯣꯏꯁꯤꯟꯕꯤꯔꯝꯂꯕꯗꯤ ꯂꯩꯀꯥꯏ ꯑꯁꯤꯗ ꯊꯣꯛꯍꯟꯅꯤꯡꯗꯕ ꯊꯧꯗꯣꯛ ꯊꯣꯛꯂꯤꯕꯁꯤ ꯊꯣꯛꯂꯔꯣꯏꯗꯕꯅꯤ꯫ "ꯑꯗꯨ ꯏꯄꯨ, ꯑꯁꯤꯕꯨ ꯑꯁꯨꯃꯥꯏꯅ ꯁꯨꯝ ꯂꯩꯔꯗ꯭ꯔꯣ? ꯃꯨꯠꯄ ꯅꯥꯏꯔꯔꯣꯏꯗ꯭ꯔꯣ?" "ꯑꯦ, ꯀꯔꯤꯒꯤ ꯃꯨꯠꯇꯅꯤ? ꯈꯔ ꯂꯩꯔꯒ ꯃꯔꯥꯏꯅ ꯃꯨꯠꯆꯈꯤꯅꯤꯗ꯫ ꯇꯥꯏꯕꯪ ꯃꯤꯒꯤ ꯃꯁꯤꯡꯅ ꯑꯁꯨꯝ ꯑꯁꯨꯝ ꯌꯥꯝꯁꯤꯜꯂꯛꯇꯅ ꯑꯁ꯭ꯋꯥꯏ ꯖꯒꯥꯁꯤꯗ ꯃꯤ ꯉꯔꯪ ꯉꯔꯪ ꯇꯤꯟꯁꯤꯜꯂꯛꯇꯅ ꯑꯁꯨꯝ ꯇꯧꯔꯕꯗꯤ ꯃꯣꯏꯁꯨ ꯃꯥꯡꯈꯤꯒꯗꯧꯔꯤꯕꯅꯤ꯫ ꯃꯐꯝ ꯑꯁꯤꯗ ꯂꯩꯔꯤꯕꯁꯦ ꯌꯥꯝꯅ ꯀꯥ ꯍꯦꯟꯅ ꯐꯠꯇꯕ ꯇꯤꯃꯨ ꯂꯥꯏꯃꯨ ꯁꯥꯔꯣꯏ ꯉꯥꯔꯣꯏꯃꯛꯇꯤ ꯅꯠꯇꯦ꯫ ꯃꯈꯣꯏꯁꯨ ꯂꯥꯏ ꯃꯈꯜ ꯑꯃꯅꯤꯅꯦ꯫ ꯃꯈꯣꯏ ꯂꯩꯔꯤ ꯍꯥꯏꯕꯗꯨꯒꯤ ꯑꯗꯨꯛ ꯁꯥꯎꯍꯨꯝ ꯐꯪꯉꯛꯄꯒꯤ ꯋꯥꯅꯤ꯫ ꯁꯥꯎꯍꯨꯝ ꯑꯗꯨꯕꯨ ꯊꯦꯡꯅꯔꯨꯔꯒꯅ ꯉꯥꯎꯅ ꯐꯩꯅ ꯅꯥꯕ꯫ ꯃꯈꯣꯏꯅ ꯄꯤꯔꯛꯄ ꯆꯥꯛꯊꯥꯛꯇꯨ ꯄꯤꯕ ꯉꯝꯗ꯭ꯔꯒꯅ, ꯍꯥꯏꯕꯗꯤ ꯃꯈꯣꯏꯅ ꯇꯥꯜꯂꯛꯄ ꯆꯥꯛꯊꯥꯛꯇꯨ ꯑꯩꯈꯣꯏꯅ ꯄꯤꯕ ꯉꯝꯗ꯭ꯔꯒꯅ ꯉꯥꯎꯅ ꯐꯩꯅ ꯍꯦꯛ ꯅꯥꯕꯒꯨꯝꯕ ꯇꯧꯕꯒꯤ ꯋꯥꯅꯤ꯫ ꯊꯣꯏꯅ ꯍꯦꯟꯅ ꯈꯜꯂꯨꯅꯨ, ꯅꯨꯃꯤꯗꯥꯡ ꯋꯥꯏꯔꯝꯗꯣ ꯂꯥꯏ ꯈꯔ ꯈꯨꯔꯨꯝ ꯊꯣꯛꯁꯤ꯫ ꯑꯗꯨꯅꯅꯦ, ꯁꯨꯝꯗꯧꯔꯣ꯫ ꯅꯈꯣꯏꯒꯤ ꯄꯥꯠ ꯂꯩꯗꯅꯀꯣ, ꯄꯥꯠꯇꯒꯤ ꯏꯁꯤꯡ ꯈꯔ ꯁꯣꯛꯂꯒ ꯏꯁꯦꯡ ꯁꯦꯡꯅ ꯊꯅꯝꯃꯣ꯫ ꯑꯗꯨꯏꯗꯨꯒ ꯑꯩꯈꯣꯏꯒꯤ ꯍꯩꯕꯤꯒꯤ ꯇꯤꯡꯈꯪ ꯈꯔ, ꯑꯗꯨꯒ ꯂꯐꯨ ꯃꯅꯥ ꯈꯔ ꯀꯣ, ꯑꯗꯒꯤ ꯍꯩ ꯌꯥꯝꯅ ꯁꯤꯟꯕ ꯆꯝꯄ꯭ꯔꯥꯅꯤ ꯈꯪꯗ꯭ꯔꯦ, ꯍꯩꯀꯨꯅꯤ ꯈꯪꯗ꯭ꯔꯦ, ꯑꯗꯒꯤ ꯅꯣꯕꯥꯞꯅꯤ ꯈꯪꯗꯦ, ꯍꯩꯅꯧꯅꯤ ꯈꯪꯗꯦ, ꯍꯦꯛ ꯐꯪꯕ ꯌꯥꯝꯅ ꯁꯤꯟꯕ ꯍꯩ ꯑꯃ ꯊꯅꯝꯃꯣ꯫ ꯑꯗꯨꯒ ꯂꯩ ꯈꯔꯒ ꯇꯧꯔꯒ ꯂꯥꯏꯗ ꯇꯥꯏꯅꯒꯗꯕꯅꯤꯀꯣ꯫ ꯐꯔꯦ ꯐꯔꯦ, ꯑꯩꯅ ꯍꯥꯏꯔꯤꯕ ꯄꯣꯠꯂꯝ ꯆꯩꯂꯝꯁꯤꯡ ꯑꯗꯨ ꯂꯥꯡꯂꯨꯔꯣ꯫ ꯍꯣꯏ, ꯐꯒꯅꯤ ꯏꯄꯨ꯫ ꯑꯗꯣ ꯏꯄꯨ, ꯅꯨꯡꯗꯥꯡ ꯋꯥꯏꯔꯝꯗꯨ ꯑꯩ ꯑꯃꯨꯛ ꯀꯧꯕ ꯂꯥꯛꯆꯈꯣꯔꯥ? ꯑꯦ, ꯂꯥꯛꯑꯅꯨ, ꯂꯥꯛꯑꯅꯨ, ꯑꯩ ꯑꯗꯨꯝ ꯂꯥꯛꯂꯒꯦꯀꯣ꯫ ꯍꯣꯏ, ꯑꯗꯣ ꯑꯩꯉꯣꯟꯗ ꯍꯧꯖꯤꯛ ꯀꯔꯤꯝ ꯇꯧꯔꯛꯂꯔꯣꯏꯗ꯭ꯔꯣ? ꯂꯥꯛꯑꯣ, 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 ꯂꯩꯋꯥꯏꯗ ꯁꯣꯟꯗꯕꯤꯒꯦ ꯂꯥꯛꯑꯣ꯫ ꯑꯁꯨꯝꯅ ꯍꯥꯏꯔꯒ ꯑꯃꯥꯏꯕ ꯑꯗꯨꯅ ꯈꯦꯂꯦꯟꯒꯤ ꯂꯋꯥꯏꯗ ꯂꯩꯋꯥ ꯑꯃ ꯀꯥꯝꯊꯕꯤꯗꯨꯅ ꯅꯥꯟꯊꯕꯤꯔꯤ꯫ ꯃꯁꯤꯗꯒꯤꯗꯤ ꯈꯦꯂꯦꯟꯗꯨ ꯏꯌꯥꯡ ꯌꯥꯡꯕꯒꯨꯝ ꯃꯁꯥ ꯑꯗꯣ ꯈ꯭ꯔꯤꯡ ꯈ꯭ꯔꯤꯡ ꯂꯥꯎꯅ ꯆꯠꯈ꯭ꯔꯦ꯫ ꯃꯗꯨꯒꯤ ꯃꯇꯨꯡ ꯅꯨꯡꯊꯤꯜ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯤ꯫ ꯑꯃꯥꯏꯕ ꯑꯗꯨ ꯈꯦꯂꯦꯟꯒꯤ ꯃꯌꯨꯝꯗ ꯂꯥꯛꯂꯤ꯫ ꯃꯇꯝ ꯑꯗꯨꯗ ꯑꯃꯥꯏꯕ ꯑꯗꯨꯅ ꯈꯦꯂꯦꯟꯒꯤ ꯃꯌꯨꯝ ꯍꯦꯛ ꯌꯧꯁꯤꯜꯂꯛꯄꯒ ꯈꯦꯂꯦꯟꯗ, "ꯏꯕꯨꯡꯉꯣ, ꯂꯥꯏ ꯑꯁꯤꯗꯤ ꯑꯣꯟꯊꯣꯛꯅ ꯃꯄꯥꯡꯒꯜ ꯀꯟꯒꯗꯧꯔꯤꯗ꯫ ꯅꯣꯡꯃ ꯅꯤꯅꯤ ꯈꯛꯇꯪ ꯈꯣꯏꯔꯝꯂꯒ ꯌꯥꯔꯣꯏꯗꯧꯔꯤꯕ꯭ꯔꯥ ꯀꯩꯅꯣꯝꯃ ꯇꯧꯔꯤ꯫ ꯂꯥꯏꯁꯤꯁꯨ ꯑꯅꯤ ꯑꯍꯨꯝ ꯁꯨꯕ꯭ꯔꯥ ꯀꯩꯅꯣꯝꯕꯨ ꯇꯧꯔꯤꯌꯦ꯫ ꯑꯗꯨꯕꯨ ꯊꯣꯏꯅ ꯍꯦꯟꯅ ꯈꯜꯂꯨꯅꯨ, ꯅꯪ ꯑꯣꯖꯥ ꯂꯩꯔꯤꯗꯅꯀꯣ꯫ ꯅꯪꯒꯤ ꯑꯣꯖꯥꯅ ꯉꯝꯅꯅꯕ ꯇꯥꯏꯅꯒꯅꯤ, ꯏꯄꯨ ꯂꯩꯔꯤꯗꯅ꯫ ꯐꯔꯦ, ꯐꯔꯦ, ꯂꯥꯏꯗꯨꯝ ꯈꯨꯔꯨꯝꯅꯕ ꯇꯧꯁꯤ꯫ ꯑꯩꯅ ꯉꯁꯥꯏ ꯂꯥꯡꯉꯣ ꯍꯥꯏꯈꯤꯕ ꯄꯣꯠꯂꯝ ꯆꯩꯔꯝꯁꯤꯡ ꯑꯗꯨꯗꯤ ꯁꯨꯅꯅꯕ ꯂꯥꯡꯂꯕ ꯅꯠꯇ꯭ꯔꯣ?" "ꯑꯧ, ꯂꯥꯡꯂꯦ ꯏꯄꯨ꯫" "ꯇꯣ, ꯑꯗꯨꯗꯪ ꯁꯨꯔꯒ ꯂꯣꯏꯔꯦꯗ꯫ ꯀꯗꯥꯏ, ꯀꯗꯥꯏ? ꯂꯣꯏꯅꯃꯛ ꯉꯝꯅ ꯄꯨꯊꯣꯔꯛꯂꯣ꯫" ꯑꯁꯨꯝꯅ ꯍꯥꯏꯕꯗꯒꯤ ꯈꯦꯂꯦꯟꯅ ꯉꯁꯥꯏ ꯑꯃꯥꯏꯕ ꯑꯗꯨꯅ ꯍꯥꯏꯈꯤꯕ ꯄꯣꯠꯂꯝ ꯆꯩꯔꯝꯁꯤꯡ ꯑꯗꯣ ꯃꯊꯪ ꯃꯊꯪ ꯂꯣꯏꯅ ꯄꯨꯊꯣꯔꯛꯂꯤ꯫ ꯃꯇꯝ ꯑꯗꯨꯗ ꯈꯦꯂꯦꯟꯗ ꯑꯣꯟꯁꯤꯟꯗꯨꯅ ꯑꯃꯥꯏꯕ ꯑꯗꯨꯅ, "ꯃꯁꯤꯒꯤ ꯑꯩꯅ ꯄꯥꯏꯔꯤꯕ ꯆꯝꯄ꯭ꯔꯥ ꯑꯁꯤ ꯂꯩꯋꯥ ꯈꯔ ꯁꯣꯜꯂꯒ ꯅꯪꯒꯤ ꯅꯥꯇꯣꯟꯗ ꯊꯝꯒꯦ꯫ ꯀꯔꯤ ꯃꯅꯝ ꯅꯝꯕꯒꯦ ꯍꯥꯏꯕꯗꯨ ꯑꯩꯉꯣꯟꯗ ꯍꯥꯏꯔꯛꯂꯨꯀꯣ꯫" "ꯏꯄꯨ, ꯆꯝꯄ꯭ꯔꯥ ꯃꯅꯝ ꯑꯗꯨꯝ ꯅꯝꯕ ꯇꯥꯕꯅꯤꯅꯦ꯫" "ꯑꯥꯎ, ꯍꯣꯏꯅꯦ, ꯆꯝꯄ꯭ꯔꯥ ꯃꯅꯝ ꯅꯝꯕ꯭ꯔꯥ ꯅꯠꯇ꯭ꯔꯒꯅ ꯀꯔꯤ ꯃꯅꯝ ꯅꯝꯕꯒꯦ ꯍꯥꯏꯕꯗꯨ ꯑꯩꯉꯣꯟꯗ ꯍꯥꯏꯔꯛꯎ꯫" "ꯑꯗꯨꯗꯤ ꯁꯣꯜꯂꯒꯦꯀꯣ꯫" ꯑꯁꯨꯝꯅ ꯍꯥꯏꯔꯝꯂꯒ ꯈꯦꯂꯦꯟꯒꯤ ꯃꯃꯥꯡꯃꯛꯇꯗ ꯑꯃꯥꯏꯕ ꯑꯗꯨꯅ ꯂꯩꯋꯥ ꯈꯔ ꯁꯣꯜꯂꯒ ꯆꯝꯄ꯭ꯔꯥ ꯑꯗꯣ ꯈꯦꯂꯦꯟꯒꯤ ꯃꯅꯥꯇꯣꯟꯗ ꯊꯣꯛ ꯊꯥꯡꯖꯤꯜꯂꯤ꯫ ꯃꯇꯝ ꯑꯗꯨꯗ ꯈꯦꯂꯦꯟꯗꯣ "ꯎꯝ" ꯍꯥꯏꯔꯒ ꯂꯩꯊꯣꯛꯈ꯭ꯔꯤ꯫ ꯃꯗꯨꯗ ꯑꯃꯥꯏꯕ ꯑꯗꯨꯅ "ꯀꯔꯤ ꯇꯧꯔꯤ ꯏꯕꯨꯡꯉꯣ?" ꯍꯥꯏꯗꯨꯅ ꯍꯪꯂꯨꯕꯗ ꯈꯦꯂꯦꯟꯅ, "ꯑꯁ, ꯌꯥꯝ ꯅꯝꯊꯤꯕ ꯍꯤꯡꯒꯥꯏ ꯃꯅꯝ ꯅꯝꯃꯤꯗ, ꯅꯝꯊꯤꯕꯅ ꯉꯥꯎꯒꯦ ꯇꯧꯏ꯫" "ꯑꯣ, ꯐꯔꯦ ꯐꯔꯦ, ꯅꯪꯒꯤ ꯂꯥꯏꯁꯦ ꯈꯨꯔꯨꯝꯕ ꯃꯇꯝꯗ ꯃꯪꯂꯥꯏ ꯌꯦꯠꯂꯦ, ꯑꯗꯨꯅ ꯃꯪꯗ ꯑꯖꯥ ꯄꯨꯖꯥ ꯇꯧꯗꯕ ꯌꯥꯔꯔꯣꯏ꯫ ꯐꯔꯦ ꯐꯔꯦ, ꯁꯨꯝ ꯇꯧꯔꯣ, ꯌꯥꯡꯀꯣꯛ ꯑꯃ ꯄꯨꯊꯣꯔꯛꯂꯣ, ꯂꯥ ꯈꯔꯒ꯫ ꯈꯨꯜꯒꯤ ꯃꯪꯗ ꯆꯠꯇꯨꯅ ꯑꯩꯈꯣꯏ ꯂꯥꯏ ꯑꯃ ꯈꯨꯔꯨꯝꯗꯕꯗꯤ ꯌꯥꯔꯔꯣꯏ꯫ ꯃꯗꯨ ꯂꯣꯏꯔꯕ ꯃꯇꯨꯡꯗ ꯌꯨꯝꯒꯤ ꯂꯥꯏ ꯑꯃ ꯈꯨꯔꯨꯝꯅꯕ ꯇꯧꯁꯤ꯫ ꯅꯍꯥꯛꯅ ꯑꯣꯛꯅꯔꯨꯔꯤꯕ ꯂꯥꯏ ꯑꯁꯤ ꯃꯁꯤꯡ ꯈꯔ ꯌꯥꯝꯂꯦ, ꯁꯥꯊꯤ ꯁꯥꯊꯤꯕ ꯂꯥꯏꯃꯛꯇꯅꯤ꯫ ꯐꯔꯦ ꯐꯔꯦ, ꯑꯩꯅ ꯍꯥꯏꯕꯗꯨ ꯇꯧꯔꯣ꯫" ꯑꯗꯨꯝꯅ ꯍꯥꯏꯔꯛꯄꯗꯒꯤꯗꯤ ꯈꯦꯂꯦꯟ ꯑꯃꯗꯤ ꯇꯔꯨꯅꯤꯅ ꯂꯣꯏꯅꯃꯛ ꯁꯤꯜ ꯂꯥꯡꯗꯨꯅ ꯈꯨꯜꯒꯤ ꯃꯣꯡꯐꯝ ꯑꯗꯨ ꯇꯝꯅ ꯂꯥꯛꯂꯤ꯫ ꯃꯣꯡꯐꯝ ꯑꯗꯨꯒꯤ ꯃꯅꯥꯛ ꯌꯧꯁꯤꯜꯂꯛꯂꯕꯗ ꯑꯃꯥꯏꯕ ꯑꯗꯨꯅ, "ꯌꯥꯔꯦ ꯌꯥꯔꯦ, ꯅꯈꯣꯏ ꯁꯤꯗ ꯂꯦꯞꯄꯨ, ꯑꯩ ꯂꯥꯏ ꯇꯥꯏꯅꯒꯦ꯫ ꯅꯨꯃꯤꯗꯥꯡ ꯋꯥꯏꯔꯝꯒ ꯑꯣꯏꯁꯤꯜꯂꯛꯄ ꯑꯁꯤꯗ ꯃꯤꯅꯒ ꯎꯈꯤ ꯂꯥꯛꯈꯤꯕ ꯊꯣꯛꯂꯕꯗꯤ ꯕꯦꯔꯥ ꯀꯥꯕꯁꯨ ꯌꯥꯔꯤ ꯄꯣꯠꯅꯤ꯫ ꯑꯗꯨꯒ ꯍꯣꯔꯦꯟ ꯅꯈꯣꯏꯒꯤ ꯅꯃꯤꯠꯇ ꯆꯨꯔꯤ ꯄꯥꯔꯤ ꯎꯔꯛꯄ ꯑꯃꯗꯤ ꯈꯪꯍꯥꯏ ꯈꯪꯖꯤꯟ ꯇꯧꯔꯛꯂꯕꯗꯤ ꯃꯗꯨꯗ ꯅꯈꯣꯏꯅ ꯍꯦꯟꯅ ꯄꯨꯛꯅꯤꯡ ꯆꯪꯉꯨꯗꯕꯅꯤ꯫ ꯍꯥꯏꯕꯗꯤ ꯃꯤꯅ ꯈꯪꯅꯅꯕ ꯇꯧꯔꯛꯄꯗ ꯈꯪꯂꯨꯔꯒꯁꯨ ꯑꯃꯨꯛ ꯍꯦꯛ ꯐꯥꯊꯕ, ꯀꯤꯅꯅꯕ ꯍꯣꯠꯅꯔꯛꯄꯗ ꯑꯍꯥꯟꯕꯒꯤ ꯈꯪꯄ꯭ꯔꯦꯛ ꯈꯪꯗꯨꯅ ꯀꯤꯔꯨꯔꯕꯁꯨ ꯃꯇꯨꯡ ꯇꯥꯔꯛꯄꯗ ꯅꯋꯥ ꯂꯧꯗꯦ ꯍꯥꯏꯕꯒꯤ ꯃꯑꯣꯡꯗ ꯂꯩꯒꯗꯕꯅꯤꯀꯣ꯫ ꯀꯔꯤꯒꯨꯝꯕ ꯁꯥꯎꯍꯨꯝ ꯈꯔꯗꯤ ꯑꯗꯨꯃꯛ ꯄꯤꯔꯛꯂꯒꯅꯤ꯫ ꯃꯗꯨꯗ ꯅꯈꯣꯏꯅ ꯀꯤꯗꯨꯅ ꯆꯦꯟꯈ꯭ꯔꯕꯗꯤ ꯂꯣꯏꯔꯦꯍꯦꯕꯣ, ꯃꯥꯡ ꯇꯥꯛꯑꯕꯅꯤ꯫" ꯑꯗꯨꯝꯅ ꯍꯥꯏꯔꯝꯂꯒ ꯑꯃꯥꯏꯕꯗꯣ ꯂꯩꯋꯥ ꯃꯟꯇ꯭ꯔ ꯁꯣꯟꯕ ꯍꯧꯈ꯭ꯔꯤ, ꯈꯨꯕꯥꯛ ꯄꯣꯔꯣꯛ ꯄꯣꯔꯣꯛ ꯈꯨꯗꯨꯅ꯫ ꯇꯥꯟꯖꯥ ꯑꯗꯨꯗ ꯀꯔꯣꯝꯗꯒꯤ ꯄꯥꯏꯔꯛꯄ ꯀ꯭ꯋꯥꯛꯅꯣ ꯈꯪꯗꯦ, ꯂꯥꯛꯅ ꯂꯥꯛꯅ ꯈꯣꯡꯗꯨꯅ ꯂꯩꯔꯤꯕ ꯃꯣꯡꯐꯝ ꯑꯗꯨꯒꯤ ꯃꯅꯥꯛꯇ ꯍꯧꯕ ꯎ ꯄꯥꯝꯕꯤ ꯑꯃꯗ ꯈꯣꯡꯂꯒ ꯃꯈꯣꯏꯅ ꯇꯧꯔꯤꯕ ꯑꯗꯨꯗ ꯃꯨꯟꯅ ꯌꯦꯡꯗꯨꯅ ꯂꯩꯔꯤ꯫ ꯑꯃꯥꯏꯕ ꯑꯗꯨꯅ, "ꯍꯣꯏ, ꯀꯔꯤ ꯌꯦꯡꯗꯨꯅ ꯂꯩꯔꯤꯕꯅꯣ? ꯀꯠꯂꯤꯕ ꯄꯣꯠꯂꯝꯁꯤꯡ ꯑꯁꯤ ꯆꯥꯔꯒ ꯌꯥꯝꯅ ꯊꯨꯅ ꯍꯟꯈꯤꯒꯗꯕꯅꯤ꯫ ꯈꯦꯂꯦꯟꯗ ꯑꯃꯨꯛ ꯍꯟꯅ ꯌꯦꯠꯄ ꯌꯥꯔꯔꯣꯏ꯫ ꯀꯔꯤꯒꯨꯝꯕ ꯃꯈꯥ ꯇꯥꯅ ꯈꯦꯂꯦꯟꯗ ꯇꯤꯟ ꯌꯦꯠꯂꯕ, ꯂꯥꯏ ꯌꯦꯠꯂꯕ, ꯇꯨꯔꯩ ꯏꯔꯩ ꯆꯜꯍꯜꯂꯕꯗꯤ ꯅꯈꯣꯏ ꯂꯣꯏꯅꯃꯛ ꯑꯩꯅ ꯑꯋꯥꯐꯝ ꯑꯃ ꯇꯥꯍꯟꯒꯅꯤꯀꯣ꯫" ꯑꯁꯨꯝꯅ ꯍꯥꯏꯔꯒ ꯑꯃꯥꯏꯕꯗꯨꯅ ꯂꯥꯏ ꯇꯩꯅꯔꯛꯄꯗ ꯍꯧꯖꯤꯛꯇ ꯂꯥꯛꯅ ꯂꯥꯛꯅ ꯈꯣꯡꯂꯝꯕ ꯀ꯭ꯋꯥꯛ ꯑꯗꯣ ꯇꯞꯅ ꯄꯥꯏꯊꯔꯛꯇꯨꯅ ꯑꯃꯥꯏꯕ ꯑꯗꯨꯒꯤ ꯃꯃꯥꯡꯗ ꯂꯦꯞꯂꯔꯤ꯫ ꯃꯗꯨꯒꯤ ꯃꯇꯨꯡ ꯀ꯭ꯋꯥꯛ ꯑꯗꯨꯅ ꯑꯃꯥꯏꯕꯗꯨꯗ ꯌꯥꯝꯅ ꯃꯨꯟꯅ ꯌꯦꯡꯂꯒ ꯀ꯭ꯋꯥꯛ ꯀ꯭ꯋꯥꯛ ꯂꯥꯎꯅ ꯈꯣꯡꯂꯤ꯫ ꯀ꯭ꯋꯥꯛ ꯑꯗꯨꯅ ꯀꯟꯅ ꯀꯟꯅ ꯈꯣꯡꯂꯝꯂꯒ ꯐ꯭ꯔꯪ ꯄꯥꯏꯈꯤꯕꯗꯨꯗ ꯈꯦꯂꯦꯟ ꯑꯃꯗꯤ ꯇꯔꯨꯅꯤ ꯀꯔꯤꯅꯣ ꯃꯥꯅ ꯍꯥꯏꯔꯝꯂꯤꯕꯁꯤꯕꯨ ꯍꯥꯏꯗꯨꯅ ꯌꯥꯝꯅ ꯈꯪꯅꯤꯡꯅ ꯂꯩꯔꯤ꯫ ꯇꯥꯟꯖꯥ ꯑꯗꯨꯗ ꯈꯦꯂꯦꯟꯅ, "ꯑꯣꯖꯥ, ꯏꯄꯨ, ꯀꯔꯤꯅꯣ ꯀ꯭ꯋꯥꯛ ꯑꯁꯤꯅ ꯏꯄꯨꯗ ꯑꯣꯟꯁꯤꯜꯂꯒ ꯈꯣꯡꯂꯝꯂꯤꯕꯗꯨꯕꯨ ꯀꯔꯤ ꯍꯥꯏꯔꯝꯂꯤꯕꯅꯣ?" "ꯑꯦꯔꯥ, ꯑꯇꯩ ꯅꯠꯇꯦ꯫ ꯃꯥ ꯑꯃꯗꯤ ꯃꯥꯒ ꯂꯣꯏꯅꯕ ꯃꯈꯣꯏ ꯈꯔꯗꯤ ꯉꯁꯤ ꯍꯟꯈ꯭ꯔꯒꯦ ꯍꯥꯏꯔꯤ꯫ ꯑꯗꯨꯒ ꯑꯇꯣꯞꯄ ꯃꯥꯅ ꯍꯥꯏꯕ ꯏꯟꯗꯕ, ꯃꯥꯒꯤ ꯃꯈꯥꯗ ꯂꯩꯇꯕ ꯃꯈꯣꯏ ꯈꯔ ꯂꯩꯔꯤ꯫ ꯃꯗꯨꯗꯤ ꯃꯪꯒꯣꯜꯖꯥꯎꯅ ꯃꯍꯥꯛꯀꯤ ꯌꯨꯝꯗ ꯐꯥꯖꯤꯟꯗꯨꯅ ꯊꯝꯕ ꯚꯨꯠꯁꯤꯡ ꯑꯣꯏꯔ ꯃꯥꯜꯂꯦ꯫ ꯃꯗꯨꯗꯤ ꯃꯈꯣꯏꯅ ꯄꯨꯕ ꯉꯝꯂꯣꯏ, ꯅꯣꯏ ꯊꯣꯛꯄ ꯇꯥꯏꯅꯖꯧꯗꯅ ꯍꯥꯏꯔꯛꯂꯤ꯫ ꯃꯗꯨꯗꯤ ꯃꯪꯒꯣꯜꯖꯥꯎꯒꯤ ꯃꯌꯨꯝꯗ ꯆꯠꯂꯒ ꯑꯣꯏꯅ ꯇꯥꯏꯅꯒꯗꯕꯅꯤ꯫ ꯃꯗꯨꯃꯅ ꯍꯌꯦꯡ ꯇꯧꯔꯁꯤ꯫ ꯉꯁꯤꯒꯤ ꯑꯍꯤꯡꯁꯤꯃꯗꯤ ꯅꯈꯣꯏ ꯋꯥꯔꯕꯁꯨ ꯋꯥꯅ ꯈꯥꯡꯂꯨꯀꯣ꯫" "ꯑꯗꯣ ꯉꯔꯥꯡ ꯇꯝꯅꯈꯤꯕ, ꯉꯁꯤ ꯇꯧꯅꯔꯤꯕ ꯃꯌꯥꯝ ꯑꯁꯤꯗꯒꯤ ꯈꯔ ꯃꯈꯩꯗꯤ ꯁꯥꯊꯤꯅ ꯍꯟꯊꯔꯛꯀꯅꯤ, ꯑꯗꯨꯕꯨ ꯈꯔꯗꯤ ꯃꯊꯤ ꯐꯣꯡꯉꯛꯀꯅꯤ꯫ ꯇꯧꯒꯗꯕꯨ ꯅꯈꯣꯏꯅ ꯃꯗꯨꯗ ꯀꯤꯕꯤꯔꯨꯗ꯭ꯔꯒ ꯂꯣꯏꯔꯦ꯫ ꯐꯔꯦ, ꯐꯔꯦ, ꯍꯧꯖꯤꯛꯇꯤ ꯂꯥꯏ ꯈꯣꯏꯔꯝꯕꯁꯨ ꯃꯇꯥꯡ ꯑꯁꯤꯗ ꯂꯣꯏꯁꯤꯜꯂꯕꯅꯤꯅ ꯑꯩꯁꯨ ꯌꯨꯝꯗ ꯍꯟꯈ꯭ꯔꯒꯦ꯫ ꯍꯌꯦꯡ ꯅꯨꯃꯤꯗꯥꯡ ꯋꯥꯏꯔꯝ ꯁꯨꯡꯉꯩꯗ ꯑꯃꯨꯛ ꯂꯥꯏꯗꯣ ꯈꯨꯔꯨꯝꯁꯤ꯫ ꯍꯣꯔꯦꯟ ꯑꯍꯤꯡꯗꯤ ꯅꯈꯣꯏ ꯀꯤꯕ ꯌꯥꯗꯦ, ꯊꯧꯅꯥ ꯂꯩꯅ ꯊꯦꯡꯅꯒꯗꯕꯅꯤꯀꯣ꯫ ꯐꯔꯦ, ꯐꯔꯦ, ꯂꯥꯛꯑꯣ, ꯂꯥꯛꯑꯣ, ꯑꯩꯈꯣꯏꯁꯨ ꯌꯨꯝꯗ ꯍꯟꯅꯅꯕ ꯇꯧꯔꯁꯤ꯫" ꯑꯁꯨꯝꯅ ꯍꯥꯏꯔꯝꯂꯒ ꯈꯦꯂꯦꯟ ꯑꯃꯗꯤ ꯇꯔꯨꯅꯤ ꯑꯃꯥꯏꯕ ꯑꯗꯨꯒ ꯂꯣꯏꯅꯅ ꯈꯦꯂꯦꯟꯒꯤ ꯌꯨꯝꯗ ꯌꯧꯔꯛꯂꯤ꯫ ꯑꯃꯥꯏꯕ ꯑꯗꯨꯅ ꯈꯦꯂꯦꯟꯒꯤ ꯌꯨꯝꯗ ꯂꯥꯏ ꯇꯤꯟ ꯆꯪꯕ ꯉꯝꯗꯅꯕ ꯈꯖꯤꯛꯇꯪ ꯑꯣꯏꯔꯕꯁꯨ ꯉꯥꯛꯊꯣꯛꯅꯕ ꯍꯥꯏꯗꯨꯅ ꯏꯁꯤꯡꯗ ꯂꯩꯋꯥ ꯈꯔ ꯁꯣꯜꯂꯒ ꯌꯨꯝ ꯑꯗꯣ ꯂꯣꯏꯅꯃꯛ ꯈꯤꯛꯇꯣꯛꯄꯤꯔꯝꯃꯤ꯫ ꯃꯗꯨꯒꯤ ꯃꯇꯨꯡ ꯑꯃꯥꯏꯕꯗꯣ ꯆꯠꯈꯤꯒꯦ ꯇꯧꯔꯛꯄꯗ ꯈꯦꯂꯦꯟꯅ ꯉꯝꯖꯕ ꯇꯔꯦꯠ ꯁꯦꯟꯖꯥ ꯈꯔ ꯄꯤꯗꯨꯅ ꯑꯃꯥꯏꯕ ꯑꯗꯨꯗ ꯀꯠꯆꯔꯝꯃꯤ꯫ ꯑꯃꯥꯏꯕꯗꯨꯁꯨ ꯍꯔꯥꯎ ꯍꯔꯥꯎ ꯂꯧꯁꯤꯟꯗꯨꯅ, "ꯐꯔꯦ, ꯑꯗꯨꯗꯤ ꯑꯩꯁꯨ ꯆꯠꯅꯅꯕ ꯇꯧꯔꯒꯦ꯫ ꯍꯦꯛ ꯅꯨꯡꯉꯥꯏꯔꯛꯇ꯭ꯔꯕꯗꯤ ꯑꯩꯉꯣꯟꯗ ꯑꯃꯨꯛ ꯂꯥꯛꯎ꯫ ꯅꯨꯡꯉꯥꯏꯕ ꯅꯨꯡꯉꯥꯏꯇꯕ ꯍꯌꯦꯡ ꯑꯃꯨꯛꯀ ꯂꯥꯏ ꯑꯃ ꯈꯣꯏꯔꯝꯒꯗꯕ ꯂꯩ ꯅꯨꯃꯤꯗꯥꯡ ꯋꯥꯏꯔꯝꯗ꯫ ꯃꯗꯨꯒꯤ ꯃꯇꯨꯡꯗꯒꯤꯗꯤ ꯀꯔꯤ ꯑꯃꯠꯇ ꯇꯧꯔꯛꯂꯔꯣꯏꯀꯣ꯫" ꯑꯁꯨꯝꯅ ꯍꯥꯏꯔꯝꯂꯒ ꯑꯃꯥꯏꯕ ꯑꯗꯣ ꯆꯠꯈ꯭ꯔꯦ꯫ ꯑꯃꯥꯏꯕ ꯑꯗꯨꯅ ꯆꯠꯈꯤꯕꯗ ꯈꯦꯂꯦꯟ ꯑꯃꯗꯤ ꯇꯔꯨꯅꯤ ꯌꯨꯝ ꯑꯗꯨꯗ ꯌꯦꯡꯁꯤꯜꯂꯛꯏ꯫ ꯃꯇꯝ ꯑꯗꯨꯗ ꯌꯨꯝꯒꯤ ꯃꯅꯨꯡ ꯑꯗꯣ ꯏꯃꯝ ꯃꯝꯂꯗꯅ ꯍꯦꯛ ꯌꯦꯡꯁꯤꯟꯈꯤꯕꯗ ꯑꯀꯤꯕꯒꯤ ꯁꯛꯇꯝ ꯑꯣꯏꯕꯒꯨꯝ ꯇꯧꯔꯛꯂꯤ꯫ ꯑꯗꯨꯕꯨ ꯈꯦꯂꯦꯟ ꯑꯃꯗꯤ ꯇꯔꯨꯅꯤ ꯊꯣꯏꯅ ꯍꯦꯟꯅ ꯈꯟꯖꯤꯜꯂꯨꯗꯅ ꯏꯃꯨꯡ ꯑꯗꯨꯗ ꯆꯪꯉꯛꯇꯨꯅ ꯃꯩ ꯆꯨꯈꯠꯇꯨꯅ ꯍꯧꯖꯤꯛꯇꯤ ꯃꯈꯣꯏ ꯂꯩꯈ꯭ꯔꯦ꯫ ꯃꯇꯝꯗꯤ ꯑꯁꯨꯝ ꯍꯧꯈꯤꯕꯅ ꯑꯍꯤꯡꯒꯤ ꯃꯇꯝ ꯑꯣꯏꯁꯤꯜꯂꯛꯂꯤ꯫ ꯃꯇꯝ ꯑꯗꯨꯗ ꯈꯦꯂꯦꯟ ꯑꯃꯗꯤ ꯇꯔꯨꯅꯤ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝ ꯑꯗꯨꯗ ꯃꯈꯣꯏꯒꯤ ꯌꯨꯝꯗꯒꯤ ꯈꯔ ꯆꯠꯂꯒ ꯂꯩꯔꯤꯕ ꯄꯥꯠ ꯃꯆꯥ ꯑꯗꯨꯗ ꯀꯅꯥꯒꯨꯝꯕ ꯑꯃ ꯏꯁꯤꯡ ꯑꯗꯨꯗ ꯍꯤ ꯍꯣꯟꯕꯒꯤ ꯃꯑꯣꯡꯗ ꯆꯨꯔꯣꯛ ꯆꯨꯔꯣꯛ, ꯆꯨꯔꯣꯛ ꯆꯨꯔꯣꯛ ꯂꯥꯎꯕꯒꯤ ꯈꯣꯟꯖꯦꯜ ꯇꯥꯔꯤ꯫ ꯈꯣꯟꯖꯦꯜ ꯑꯗꯨ ꯇꯥꯕꯗ ꯈꯦꯂꯦꯟꯅ, "ꯀꯅꯥꯅꯣꯅꯦ ꯏꯁꯤꯡ ꯁꯥꯟꯅꯔꯤꯕꯁꯤꯕꯣ? ꯃꯤꯒꯤ ꯍꯤ ꯍꯨꯔꯥꯜꯂꯤꯕ ꯖꯥꯠꯂꯥ?" ꯑꯁꯨꯝꯅ ꯈꯦꯂꯦꯟꯗꯨ ꯃꯥꯒꯤ ꯍꯤꯗꯣ ꯃꯤꯅ ꯍꯨꯔꯥꯟꯈ꯭ꯔ ꯃꯥꯜꯂꯦ ꯈꯟꯗꯨꯅ ꯃꯍꯥꯛ ꯐꯃꯨꯡꯗꯒꯤ ꯐꯟ ꯆꯣꯡꯊꯗꯨꯅ ꯃꯅꯤꯡꯂꯣꯝꯗ ꯆꯦꯟꯊꯣꯔꯛꯏ꯫ ꯈꯦꯂꯦꯟꯅ ꯑꯗꯨꯝꯅ ꯒꯨꯗ꯭ꯔꯨꯡ ꯒꯨꯗ꯭ꯔꯨꯡ ꯆꯦꯟꯈꯤꯕꯗꯨꯗ ꯇꯔꯨꯅꯤꯁꯨ "ꯀꯩꯅꯣꯅꯦꯍꯦ" ꯍꯥꯏꯗꯨꯅ ꯃꯍꯥꯛꯁꯨ ꯇꯥꯟꯅꯔꯛꯂꯤꯕꯅꯤ꯫ ꯃꯇꯝꯗꯨ ꯊꯥꯕꯜ ꯌꯥꯝꯅ ꯐꯩ꯫ ꯈꯦꯂꯦꯟꯅ ꯆꯦꯟꯊꯣꯔꯛꯇꯨꯅ ꯌꯦꯡꯂꯨꯕꯗ ꯃꯈꯣꯏꯒꯤ ꯌꯨꯝꯒꯤ ꯃꯅꯤꯡꯗ ꯂꯩꯔꯤꯕ ꯐꯥꯝ ꯑꯗꯨꯗ ꯃꯈꯣꯏꯅ ꯏꯁꯤꯡ ꯃꯥꯏꯁꯤꯡ ꯁꯣꯛꯅꯅꯕꯒꯤꯗꯃꯛꯇ ꯊꯣꯡꯒ꯭ꯔꯥ ꯑꯃ ꯁꯥꯔꯒ ꯊꯝꯂꯤꯕ ꯑꯗꯨꯗ ꯀꯅꯥꯒꯨꯝꯕ ꯑꯃ ꯐꯝꯂꯒ ꯏꯁꯤꯡ ꯑꯗꯨꯗ ꯁꯥꯟꯅꯗꯨꯅ ꯂꯩꯕꯒꯤ ꯃꯑꯣꯡꯗ ꯂꯩꯔꯤꯕꯗꯨ ꯈꯦꯂꯦꯟ ꯑꯃꯗꯤ ꯇꯔꯨꯅꯤꯅ ꯎꯔꯤ꯫ ꯃꯗꯨ ꯎꯕꯗ ꯈꯦꯂꯦꯟꯅ, "ꯀꯅꯥꯅꯣ? ꯍꯥ? ꯀꯅꯥꯅꯣ ꯅꯪꯕꯣ?" ꯍꯥꯏꯗꯨꯅ ꯀꯧꯔꯨꯕꯗ ꯈꯪꯍꯧꯗꯅ ꯊꯣꯡꯒ꯭ꯔꯥ ꯑꯗꯨꯗ ꯐꯝꯂꯒ ꯂꯩꯔꯝꯂꯤꯕ ꯃꯨꯁꯤꯟ ꯃꯨꯕ ꯁꯛꯇꯝ ꯑꯗꯣ ꯏꯁꯤꯡꯗ ꯖꯕꯣꯡ ꯂꯥꯎꯅ ꯆꯣꯡꯊꯈꯤ꯫ ꯑꯗꯨꯝꯅ ꯆꯣꯡꯊꯈꯤꯕ ꯑꯗꯨꯗ ꯈꯦꯂꯦꯟ ꯑꯃꯗꯤ ꯇꯔꯨꯅꯤ "ꯀꯔꯤꯅꯣ ꯇꯧꯔꯤꯕꯁꯤꯗꯤ?" ꯍꯥꯏꯗꯨꯅ ꯉꯛꯂꯒ ꯌꯦꯡꯂꯒ ꯂꯩꯔꯤꯉꯩ ꯏꯁꯤꯡ ꯑꯗꯨꯒꯤ ꯃꯅꯨꯡꯂꯣꯝꯗꯒꯤ ꯃꯨꯁꯤꯟ ꯃꯨꯕ ꯁꯛꯇꯝ ꯑꯃ ꯌꯥꯝꯅ ꯋꯥꯡꯅ ꯄꯥꯏꯈꯠꯂꯛꯈꯤ ꯊꯥꯕꯜꯒꯤ ꯃꯉꯥꯜ ꯑꯗꯨꯗ꯫ ꯃꯪꯒꯨꯝꯂꯕ ꯊꯧꯗꯣꯛ ꯑꯗꯨꯗ ꯈꯦꯂꯦꯟ ꯑꯃꯗꯤ ꯇꯔꯨꯅꯤ "ꯁꯤꯗꯤ ꯌꯥꯔꯔꯣꯏ, ꯆꯦꯜꯂꯨꯍꯦ" ꯍꯥꯏꯗꯨꯅ ꯃꯈꯣꯏ ꯑꯅꯤꯗꯣ ꯍꯣꯠꯇꯨꯅ ꯃꯌꯨꯝ ꯌꯧꯅꯕ ꯆꯦꯟꯁꯤꯜꯂꯛꯂꯤ꯫ ꯃꯇꯝ ꯑꯗꯨꯗ ꯃꯈꯣꯏ ꯑꯅꯤꯒꯤ ꯃꯇꯨꯡꯗ ꯌꯥꯝꯅ ꯀꯟꯅ ꯇꯥꯟꯅꯔꯛꯂꯤ꯫ ꯑꯗꯨꯝꯅ ꯇꯥꯟꯅꯔꯛꯂꯕꯁꯨ ꯈꯦꯂꯦꯟ ꯑꯃꯗꯤ ꯇꯔꯨꯅꯤ ꯏꯃꯨꯡꯗ ꯆꯦꯟꯁꯤꯟꯈꯤꯕꯅ ꯍꯥꯟꯕꯅ ꯃꯈꯣꯏꯒꯤ ꯌꯨꯝꯒꯤ ꯑꯀꯣꯏꯕꯗ ꯀꯔꯤꯅꯣ ꯈꯪꯗꯅ ꯉꯪꯂꯒ ꯅꯨꯡꯁꯤꯠꯀꯤ ꯁꯥꯍꯨꯝꯒꯨꯝꯅ ꯌꯥꯝꯅ ꯀꯟꯅ ꯀꯟꯅ ꯋꯨ ꯋꯨ ꯂꯥꯎꯅ ꯍꯨꯝꯗꯨꯅ ꯂꯩꯔꯤ꯫ ꯈꯦꯂꯦꯟ ꯑꯃꯗꯤ ꯇꯔꯨꯅꯤ ꯊꯣꯛꯂꯤꯕ ꯊꯧꯗꯣꯛ ꯑꯁꯦ ꯀꯔꯤꯅꯣ? ꯂꯩꯔꯛ ꯑꯗꯨꯗ ꯍꯥꯏꯐꯦꯠꯇꯪ ꯊꯦꯡꯅꯈꯤꯕ ꯑꯗꯨꯅ ꯑꯁꯨꯛ ꯁꯥꯊꯤꯔꯤꯕꯁꯤꯕꯨ ꯀꯔꯤꯒꯤꯅꯣ? ꯑꯇꯝꯅꯅ ꯃꯥꯒꯤ ꯃꯇꯨꯡꯗ ꯏꯟꯅꯗꯨꯅ ꯊꯧꯗꯣꯛ ꯑꯁꯤ ꯊꯣꯛꯂꯤꯕꯁꯤꯕꯨ ꯀꯔꯤꯒꯤꯅꯣ ꯍꯥꯏꯗꯨꯅ ꯈꯦꯂꯦꯟ ꯃꯇꯣꯝꯇ ꯈꯟꯖꯔꯤ꯫ ꯑꯁꯨꯝꯅ ꯇꯧꯗꯨꯅ ꯌꯨꯝꯒꯤ ꯌꯦꯅꯈꯥ ꯌꯦꯡꯒꯣꯟ ꯀꯣꯏꯆꯠ ꯆꯠꯄ ꯌꯥꯕ ꯆꯠꯂꯝꯂꯕ ꯃꯇꯨꯡ ꯇꯨꯃꯤꯟꯅ ꯂꯩꯈ꯭ꯔꯦ꯫ ꯃꯁꯤꯗꯒꯤꯗꯤ ꯈꯦꯂꯦꯟꯗꯣ ꯃꯍꯥꯛꯁꯨ ꯇꯨꯃꯤꯟꯅ ꯂꯩꯈ꯭ꯔꯕꯗꯨꯗ ꯈꯦꯂꯦꯟꯅ, "ꯍꯥꯏ, ꯇꯨꯃꯤꯟꯅ ꯂꯩꯈ꯭ꯔꯦ, ꯑꯩꯈꯣꯏꯁꯨ ꯄꯣꯊꯥꯅꯕ ꯇꯧꯔꯁꯤ꯫" ꯑꯁꯨꯝꯅ ꯍꯥꯏꯔꯒ ꯃꯈꯣꯏ ꯐꯃꯨꯡꯗ ꯀꯥꯈꯠꯇꯨꯅ ꯇꯨꯃꯤꯟ ꯇꯨꯃꯤꯟ ꯂꯩꯔꯤ꯫ ꯇꯥꯟꯖꯥ ꯑꯗꯨꯗ ꯃꯈꯣꯏꯒꯤ ꯌꯨꯝꯒꯤ ꯊꯣꯡꯖꯥꯎ ꯑꯗꯣ ꯀꯣꯛ ꯀꯣꯛ, ꯀꯣꯛ ꯀꯣꯛ ꯊꯤꯜꯂꯒ "ꯈꯦꯂꯦꯟ, ꯈꯦꯂꯦꯟ" ꯍꯥꯏꯗꯨꯅ ꯀꯧꯔꯛꯂꯤ꯫ ꯃꯗꯨ ꯇꯥꯕꯗ ꯈꯦꯂꯦꯟꯅ, "ꯍꯥꯏ, ꯅꯄꯥ ꯊꯣꯔꯥꯏ ꯃꯆꯥ, ꯑꯍꯤꯡ ꯅꯣꯡꯌꯥꯏ ꯑꯁꯤꯗ ꯑꯗꯨꯃꯥꯏꯅ ꯀꯅꯥꯅ ꯀꯧ ꯍꯥꯏ? ꯆꯠꯂꯨ, ꯅꯪꯒꯤꯁꯨ ꯅꯪꯒꯤ ꯂꯩꯐꯝꯗ ꯂꯩꯈꯣ ꯆꯠꯂꯨ꯫ ꯑꯩꯒꯤ ꯑꯩꯒꯤ ꯂꯩꯐꯝꯗ ꯉꯥꯏꯍꯥꯛꯇꯪ ꯄꯣꯊꯥꯕꯁꯤꯗ ꯀꯔꯤꯒꯤ ꯌꯦꯠꯂꯤꯕꯅꯣ?" ꯑꯗꯨꯝꯅ ꯆꯩꯔꯨꯕꯗꯨꯗ ꯍꯧꯖꯤꯛ ꯈꯦꯂꯦꯟ ꯀꯧꯔꯝꯕꯗꯣ ꯇꯨꯃꯤꯟꯅ ꯂꯩꯈ꯭ꯔꯦ꯫ ꯃꯁꯤꯗꯒꯤꯗꯤ ꯈꯦꯂꯦꯟꯁꯨ ꯇꯨꯃꯤꯟꯅ ꯑꯗꯨꯃꯛ ꯂꯩꯔꯤ꯫ ꯍꯟꯗꯛꯃꯨꯛꯇꯤ ꯀꯔꯤꯁꯨ ꯇꯧꯔꯛꯈꯤꯗ꯭ꯔꯦ ꯈꯦꯂꯦꯟ꯫ ꯃꯍꯥꯛꯁꯨ ꯇꯨꯝꯊꯅꯤꯡꯉꯗꯨꯅ ꯑꯗꯨꯃꯛ ꯇꯨꯝꯊꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯑꯌꯨꯛ ꯑꯉꯟꯕ ꯑꯗꯨꯗ ꯑꯃꯥꯏꯕ ꯑꯗꯣ ꯈꯦꯂꯦꯟꯒꯤ ꯃꯌꯨꯝꯗ ꯂꯥꯛꯂꯤ꯫ ꯑꯗꯨꯒ ꯂꯥꯏ ꯑꯗꯣ ꯈꯣꯏꯔꯨꯝ ꯊꯣꯛꯅꯅꯕ ꯇꯧꯔꯁꯤ ꯍꯥꯏꯔꯛꯂꯤ꯫ ꯃꯇꯝ ꯑꯗꯨꯗ ꯈꯦꯂꯦꯟꯅ ꯆꯪꯒꯗꯕ ꯄꯣꯠꯂꯝ ꯆꯩꯔꯝꯁꯤꯡ ꯑꯗꯣ ꯑꯃꯥꯏꯕꯗꯨꯗ ꯍꯪꯂ ꯍꯪꯂꯗꯨꯅ ꯂꯣꯏꯅꯃꯛ ꯁꯤꯟ ꯂꯥꯡꯂꯤ꯫ ꯃꯗꯨꯒꯤ ꯃꯇꯨꯡ ꯈꯦꯂꯦꯟ ꯑꯃꯗꯤ ꯑꯃꯥꯏꯕ ꯑꯗꯨꯒ ꯂꯣꯏꯅꯅ ꯇꯔꯨꯅꯤ, ꯃꯈꯣꯏ ꯑꯍꯨꯝ ꯇꯧꯗꯨꯅ ꯑꯃꯥꯏꯕ ꯃꯥꯡꯒꯣꯜꯖꯥꯎꯒꯤ ꯌꯨꯝꯗ ꯂꯥꯛꯂꯤ꯫ ꯌꯨꯝꯗ ꯂꯥꯛꯂꯕ ꯃꯇꯨꯡꯗ ꯃꯥꯡꯒꯣꯜꯖꯥꯎꯒꯤ ꯁꯨꯃꯥꯡ ꯑꯗꯨꯗ ꯈꯔ ꯁꯦꯡꯗꯣꯛꯂꯒ ꯃꯐꯝ ꯑꯗꯨꯗ ꯂꯥꯏ ꯇꯤꯟꯒꯤ ꯑꯣꯏꯕ ꯊꯧꯔꯝ ꯈꯔ ꯄꯥꯡꯊꯣꯛꯇꯨꯅ ꯂꯥꯏ ꯈꯨꯔꯨꯝꯂꯤ꯫ ꯃꯇꯧ ꯑꯁꯨꯝꯅ ꯌꯥꯝꯅ ꯀꯟꯅ ꯂꯥꯏ ꯈꯨꯔꯨꯝꯂꯤꯉꯩ ꯑꯃꯥꯏꯕ ꯃꯥꯡꯒꯣꯜꯖꯥꯎꯒꯤ ꯌꯨꯝꯒꯤ ꯊꯣꯡ ꯑꯗꯣ ꯃꯁꯥ ꯃꯇꯣꯝꯇ ꯍꯥꯡꯗꯣꯔꯛꯏ꯫ ꯊꯣꯡ ꯑꯗꯨꯅ ꯍꯥꯡꯗꯣꯔꯛꯄꯗꯨꯗ ꯈꯦꯂꯦꯟ ꯁ꯭ꯋꯥꯏ ꯂꯥꯎꯏ, ꯑꯗꯨꯕꯨ ꯑꯃꯥꯏꯕ ꯑꯗꯨꯅ "ꯀꯔꯤꯁꯨ ꯀꯤꯒꯅꯨ, ꯑꯩ ꯌꯥꯎꯔꯤꯕꯁꯤꯅꯤ" ꯍꯥꯏꯕꯗꯒꯤ ꯃꯍꯥꯛꯁꯨ ꯇꯨꯃꯤꯟꯅ ꯂꯩꯔꯤ꯫ ꯃꯁꯤꯒꯤ ꯃꯇꯨꯡ ꯂꯥꯏ ꯈꯨꯔꯨꯝꯕꯁꯨ ꯂꯣꯏꯔꯗꯨꯅ ꯑꯃꯥꯏꯕ ꯑꯗꯨꯅ, "ꯃꯐꯝ ꯑꯁꯤꯗ ꯀꯨꯏꯅ ꯂꯩꯕ ꯌꯥꯕ ꯅꯠꯇꯦ, ꯂꯥꯛꯑꯣ, ꯂꯥꯛꯑꯣ, ꯆꯠꯂꯁꯤ" ꯍꯥꯏꯗꯨꯅ ꯈꯦꯂꯦꯟꯒ ꯃꯈꯣꯏ ꯑꯅꯤ ꯄꯔꯞ ꯄꯔꯞ ꯑꯃꯨꯛ ꯂꯥꯛꯈꯤ꯫ ꯈꯦꯂꯦꯟ ꯑꯃꯗꯤ ꯑꯃꯥꯏꯕ ꯃꯈꯣꯏ ꯑꯅꯤꯅ ꯍꯦꯛ ꯆꯠꯈꯤꯕꯒ ꯈꯪꯍꯧꯗꯅ ꯃꯥꯡꯒꯣꯜꯖꯥꯎꯒꯤ ꯁꯨꯃꯥꯡꯗ ꯂꯥꯏ ꯙꯨꯛ ꯊꯥꯎꯃꯩ ꯊꯥꯗꯨꯅ ꯄꯣꯠꯂꯝ ꯆꯩꯔꯝꯁꯤꯡ ꯀꯠꯂꯝꯂꯤꯕꯗꯣ ꯀꯅꯥꯒꯨꯝꯕ ꯑꯃꯅ ꯀꯧꯈꯥꯏꯗꯨꯅ ꯆꯈꯥꯏꯕꯒꯨꯝ ꯆꯈꯥꯏꯈꯤ꯫ ꯃꯁꯤꯒꯤ ꯃꯇꯨꯡ ꯍꯧꯖꯤꯛꯇꯤ ꯈꯦꯂꯦꯟ ꯑꯃꯗꯤ ꯑꯃꯥꯏꯕꯗꯣ ꯈꯦꯂꯦꯟꯒꯤ ꯃꯌꯨꯝ ꯌꯧꯔꯛꯂꯤ꯫ ꯑꯗꯨꯒ ꯌꯨꯝ ꯑꯗꯨꯒꯤ ꯑꯀꯣꯏꯕꯗꯣ ꯏꯁꯤꯡꯒ ꯇꯧꯗꯨꯅ ꯁꯦꯡꯗꯣꯛꯂꯝꯃꯤ꯫ "ꯇꯤꯟꯃꯨ ꯂꯥꯏꯃꯨ ꯌꯦꯠꯄꯅꯤꯅ ꯊꯣꯏꯅꯗꯤ ꯂꯨꯅ ꯂꯧꯔꯨꯔꯒꯅꯨ꯫ ꯍꯧꯖꯤꯛꯇꯤ ꯄꯨꯝꯅꯃꯛ ꯐꯈ꯭ꯔꯕꯅꯤ꯫ ꯅꯪꯒꯤ ꯅꯁꯥꯗ ꯇꯤꯟ ꯌꯦꯠꯂꯝꯕ, ꯂꯥꯏ ꯌꯦꯠꯂꯝꯕ ꯈꯨꯗꯤꯡꯃꯛꯁꯨ ꯂꯣꯏꯅꯃꯛ ꯑꯩꯅ ꯃꯍꯥꯛꯀꯤ ꯀꯩꯗꯣꯡꯐꯝ ꯑꯣꯏꯔꯤꯕ, ꯂꯩꯐꯝ ꯑꯣꯏꯔꯤꯕ ꯃꯥꯡꯒꯣꯜꯖꯥꯎꯒꯤ ꯌꯨꯝ ꯑꯗꯨꯗ ꯇꯥꯁꯤꯟꯗꯨꯅ ꯊꯝꯂꯝꯂꯕꯅꯤ꯫ ꯑꯗꯨꯅ ꯀꯔꯤ ꯑꯃꯠꯇ ꯇꯧꯔꯛꯂꯔꯣꯏ" ꯍꯥꯏꯗꯨꯅ ꯈꯦꯂꯦꯟꯗ ꯍꯥꯏꯔꯤ꯫ ꯃꯗꯨꯒꯤ ꯃꯇꯨꯡ ꯑꯃꯥꯏꯕ ꯑꯗꯨꯁꯨ ꯆꯠꯈ꯭ꯔꯦ꯫ ꯑꯗꯨꯒ ꯈꯦꯂꯦꯟꯗ, "ꯑꯃꯝ ꯑꯊꯦꯡꯗ ꯃꯥꯡꯒꯣꯜꯖꯥꯎꯒꯤ ꯂꯩꯔꯛ ꯑꯁꯤꯗꯤ ꯅꯍꯥꯛ ꯌꯥꯔꯤꯕ ꯃꯈꯩ ꯆꯠꯇꯕꯅ ꯍꯦꯟꯅ ꯐꯩ" ꯍꯥꯏꯔꯝꯂꯤ꯫ ꯊꯧꯗꯣꯛ ꯑꯁꯤꯒꯤ ꯃꯇꯨꯡꯗꯒꯤꯗꯤ, ꯍꯥꯏꯕꯗꯤ ꯑꯃꯥꯏꯕ ꯑꯗꯨꯅ ꯂꯥꯏ ꯇꯤꯟ ꯈꯣꯏꯔꯝꯕꯤꯕꯗꯒꯤꯗꯤ ꯀꯔꯤ ꯑꯃꯠꯇ ꯇꯧꯔꯛꯈꯤꯗ꯭ꯔꯦ꯫ ꯇꯧꯕꯇꯕꯨ ꯃꯍꯥꯛ ꯑꯃꯨꯛ ꯍꯟꯅ ꯃꯥꯡꯒꯣꯜꯖꯥꯎꯒꯤ ꯂꯩꯔꯛ ꯑꯗꯨꯗ ꯃꯍꯥꯛ ꯃꯇꯣꯝꯇ ꯈꯛ ꯆꯠꯈꯤꯗꯦ꯫ ꯑꯃꯝ ꯑꯊꯦꯡꯗ ꯆꯠꯀꯗꯕ ꯂꯩꯔꯕꯁꯨ ꯃꯍꯥꯛ ꯃꯤ ꯉꯥꯏꯔꯒ ꯅꯠꯇ꯭ꯔꯒꯅ ꯃꯍꯥꯛꯅ ꯈꯪꯖꯕ ꯃꯤ, ꯃꯅꯥꯛ ꯅꯛꯄꯗ ꯂꯩꯕ ꯃꯤꯁꯤꯡ ꯍꯧꯔꯒ ꯃꯐꯝ ꯑꯗꯨꯕꯨ ꯂꯥꯟꯕꯅꯆꯤꯡꯕ ꯀꯌꯥ ꯑꯃ ꯇꯧꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫